ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯆꯌꯣꯜ ꯑꯁꯤꯒꯤ ꯑꯦꯖꯦꯟꯗꯥ ꯃꯅꯤꯄꯨꯔꯗ ꯇꯔꯥꯝꯅ ꯑꯣꯛꯆꯔꯤ꯫ ꯉꯁꯤ ꯑꯦꯖꯦꯟꯗꯥ ꯃꯅꯤꯄꯨꯔꯒꯤ ꯇꯣꯄꯤꯛꯁꯤ Suspense over Citizenship Amendment Bill ꯍꯥꯏꯕꯁꯤꯗꯅꯤ꯫ ꯃꯗꯨꯗꯤ CABC ꯕꯤꯜꯁꯤ ꯇꯥꯡ 12ꯗ ꯄꯥꯁ ꯇꯧꯔꯛꯀꯅꯤ, ꯃꯁꯤ ꯏꯟꯈꯠꯂꯛꯀꯗꯧꯔꯤ ꯔꯥꯖ꯭ꯌ ꯁꯚꯥꯗ ꯍꯥꯏꯕ ꯑꯃ꯫ ꯑꯗꯨ ꯀꯔꯤꯒꯨꯝꯕ ꯀꯥꯟꯗ ꯃꯁ꯭ꯋꯥꯏꯁꯤ BJPꯒꯤ ꯂꯤꯗꯔꯁꯤꯡ, BJPꯒꯤ ꯅꯦꯁꯅꯦꯜ ꯄ꯭ꯔꯁꯤꯗꯦꯟꯠ ꯑꯃꯤꯠ ꯁꯥꯍꯅ ꯍꯥꯏꯕꯁꯤ CABC ꯔꯥꯖ꯭ꯌ ꯁꯚꯥꯗ ꯇꯦꯕꯜ ꯇꯧꯔꯛꯄꯁꯦ ꯄꯣꯂꯤꯇꯤꯀꯦꯜ ꯀꯟꯁꯦꯟꯁꯁ ꯑꯃ ꯌꯦꯡꯈꯤꯅꯤ, ꯐꯤꯕꯝ ꯌꯦꯡꯈꯤꯅꯤ ꯍꯥꯏꯕꯒꯤ ꯋꯥꯐꯝ ꯑꯃ꯫ ꯑꯗꯨꯒ ꯄ꯭ꯔꯥꯏꯝ ꯃꯤꯅꯤꯁꯇꯔ ꯍꯤꯝꯁꯦꯜꯐ ꯌꯥꯝꯅ ꯀꯃꯤꯇꯦꯗ ꯑꯣꯏꯕꯗꯨꯅꯤ, ꯃꯗꯨꯗꯤ ꯔꯥꯖ꯭ꯌ ꯁꯚꯥꯗ ꯃꯁꯤ ꯁꯨꯡꯁꯣꯏ ꯁꯣꯏꯗꯅ ꯕꯤꯜꯁꯤ ꯄꯥꯁ ꯇꯧꯒꯅꯤ, ꯔꯥꯖ꯭ꯌ ꯁꯚꯥꯗ ꯇꯦꯕꯜ ꯇꯧꯒꯅꯤ ꯍꯥꯏꯕꯒꯤ ꯋꯥꯐꯝꯁꯤꯃ꯫ ꯑꯗꯨꯒ ꯂꯦꯇꯦꯁ ꯐ꯭ꯔꯦꯁ ꯑꯣꯏꯅ ꯄꯤꯔꯤꯁꯤ ꯔꯥꯝ ꯃꯥꯙꯕꯅ, ꯖꯦꯅꯔꯦꯜ ꯁꯦꯀ꯭ꯔꯦꯇꯔꯤ, ꯁ꯭ꯇꯦꯠ, ꯑꯩꯈꯣꯏ ꯅꯦꯁꯅꯦꯜ ꯖꯦꯅꯔꯦꯜ ꯁꯦꯀ꯭ꯔꯦꯇꯔꯤ ꯔꯥꯝ ꯃꯥꯙꯕ BJPꯅ ꯍꯥꯏꯔꯤꯁꯤ ꯇꯥꯡ 12ꯗ, ꯃꯁꯤ ꯇꯧꯕꯒꯤꯗꯤ ꯕꯤꯖꯤꯅꯦꯁ ꯂꯤꯁꯇ, ꯔꯥꯖ꯭ꯌ ꯁꯚꯥꯒꯤ ꯂꯤꯁꯇ, ꯕꯤꯖꯤꯅꯦꯁ ꯂꯤꯁꯇꯗꯤ ꯌꯥꯎꯗꯕ, ꯑꯗꯨꯕꯨ ꯃꯁꯤ ꯁꯄ꯭ꯂꯤꯃꯦꯟꯇꯔꯤ ꯂꯤꯁ ꯑꯣꯏꯅ ꯇꯥꯡ 12ꯗ ꯁꯨꯡꯁꯣꯏ ꯁꯣꯏꯗꯅ ꯇꯦꯕꯜ ꯇꯧꯒꯅꯤ ꯍꯥꯏꯕꯒꯤ ꯏꯟꯗꯤꯀꯦꯁꯟ ꯑꯃ ꯄꯤ ꯂꯩꯔꯤ꯫ ꯍꯥꯏꯔꯤꯕ ꯑꯍꯨꯝꯁꯤꯒꯤ ꯑꯩꯈꯣꯏꯒꯤ ꯁ꯭ꯇꯦꯠꯃꯦꯟ ꯃꯥꯟꯅꯗꯕꯒꯤ ꯐꯤꯕꯝ ꯑꯃ, ꯑꯗꯨ ꯀꯔꯤꯒꯨꯝꯕ ꯀꯥꯟꯗ ꯑꯩꯈꯣꯏ ꯃꯌꯥꯝꯁꯤꯡꯅ ꯈꯔ ꯎꯔꯤꯁꯤꯅ ꯃꯁ꯭ꯋꯥꯏꯁꯤ ꯂꯤꯁꯇ ꯌꯥꯎꯗꯕꯅ ꯌꯥꯎꯗꯕꯅꯤ, ꯁꯄ꯭ꯂꯤꯃꯦꯟꯇꯔꯤ ꯂꯤꯁ ꯍꯥꯏꯕ ꯑꯃꯁꯨ ꯄꯜꯂꯕꯅꯤꯅ ꯇꯥꯡ 12 ꯐꯥꯎꯗꯤ ꯌꯥꯝ ꯆꯦꯛꯁꯤꯟꯅ ꯌꯦꯡꯕ ꯃꯊꯧ ꯇꯥꯔꯤ ꯍꯥꯏꯕꯅꯤ꯫ ꯑꯗꯨꯒ ꯏꯚꯟ ꯃꯅꯤꯄꯨꯔꯗꯒꯤ ꯆꯠꯈꯤꯕ ꯀꯣꯡꯒ꯭ꯔꯦꯁꯀꯤ ꯀꯔꯤꯒꯤ ꯑꯣꯄꯣꯖꯤꯁꯟꯁꯤꯡ ꯇꯉꯥꯏ ꯐꯗꯅ ꯔꯥꯖ꯭ꯌ ꯁꯚꯥꯒꯤ ꯃꯤꯐꯝꯁꯦ ꯍꯦꯛ ꯂꯣꯏꯗ꯭ꯔꯤ ꯐꯥꯎꯗꯤ, ꯄꯥꯔꯂꯤꯌꯥꯃꯦꯟꯇꯔꯤ ꯋꯤꯟꯇꯔ ꯁꯦꯁꯟꯁꯦ ꯍꯦꯛ ꯂꯣꯏꯗ꯭ꯔꯤ ꯐꯥꯎꯗꯤ ꯃꯁ꯭ꯋꯥꯏꯁꯦ ꯗꯤꯜꯂꯤꯗ ꯀꯦꯝꯞ ꯇꯧꯔꯒ ꯂꯩꯕꯒꯤ ꯋꯥꯐꯝꯁꯤꯡ ꯀꯔꯤꯁꯤꯡ ꯐꯣꯡꯗꯣꯛꯂꯤ꯫ ꯑꯗꯨꯒ ꯁꯨꯝꯀꯥꯟꯗ ꯂꯥꯛꯏꯁꯦ ꯍꯧꯖꯤꯛ ꯌꯥꯝ ꯁꯦꯡꯅ ꯍꯥꯏꯔꯀꯥꯟꯗ ꯑꯣꯄꯣꯖꯤꯁꯟꯒꯤ ꯁꯥꯏꯠꯇꯒꯤ ꯁꯦꯟꯇꯔꯗ ꯂꯩꯔꯤꯁꯤ ꯀꯣꯡꯒ꯭ꯔꯦꯁ, ꯇ꯭ꯔꯤꯅꯥꯃꯨꯜ ꯀꯣꯡꯒ꯭ꯔꯦꯁ, ꯑꯗꯨꯒ ꯑꯗꯔ ꯂꯥꯏꯛ ꯃꯥꯏꯟꯗꯦꯗ, ꯏꯚꯟ JDUꯁꯤ NDAꯒꯤ ꯄꯥꯔꯠꯅꯔꯅꯤ, ꯑꯗꯨꯕꯨ JDU ꯐꯥꯎꯗ ꯕꯤꯜꯁꯤꯒꯤ ꯃꯥꯌꯣꯛꯇ ꯂꯦꯞꯀꯅꯤ ꯍꯥꯏꯕꯒꯤ ꯋꯥꯐꯝ ꯑꯃ, ꯑꯦꯁꯨꯔꯦꯟꯁ ꯑꯃ ꯄꯤꯔ ꯂꯩꯔꯤꯅꯤ꯫ ꯑꯗꯨꯅ ꯂꯥꯛꯏꯕ ꯋꯥꯐꯝꯗꯤ ꯔꯥꯖ꯭ꯌ ꯁꯚꯥꯗ ꯅꯝꯕꯔꯒꯤ ꯃꯇꯥꯡ, BJPꯒꯤ ꯀꯌꯥꯝ ꯂꯩꯕ, ꯀꯣꯡꯒ꯭ꯔꯦꯁꯀꯤ ꯀꯌꯥꯝ ꯂꯩꯕ, ꯅꯝꯕꯔꯁꯤꯒꯤ ꯃꯇꯨꯡ ꯏꯟꯅ ꯃꯁꯤꯒꯤ ꯔꯥꯖ꯭ꯌ ꯁꯚꯥꯗ ꯄꯥꯁ ꯇꯧꯕ ꯇꯧꯗꯕꯁꯤ ꯃꯔꯥꯏꯕꯛ ꯂꯦꯞꯇꯧꯔꯤꯕ꯭ꯔꯥ? ꯀꯔꯤꯒꯨꯝꯕ ꯀꯥꯟꯗ ꯂꯣꯛ ꯁꯚꯥꯗ ꯇꯧꯈꯤꯕ ꯑꯗꯨꯃꯥꯏꯅ ꯑꯣꯄꯣꯖꯤꯁꯟꯁꯤꯡꯁꯦ ꯂꯣꯏꯅꯃꯛ ꯋꯥꯛ ꯑꯥꯎꯠ ꯇꯧꯈ꯭ꯔꯕ ꯔꯥꯖ꯭ꯌ ꯁꯚꯥꯗ, ꯑꯗꯨꯝ ꯀꯥꯟꯗꯅ ꯀꯔꯤ ꯊꯣꯛꯇꯣꯔꯤꯕ? ꯑꯗꯨꯒ ꯅꯝꯗꯅ ꯄꯥꯁ ꯇꯧꯅꯤꯡꯕꯒꯤ BJPꯒꯤ ꯁꯥꯏꯠꯇꯒꯤ ꯀꯔꯤꯒꯨꯝꯕ ꯑꯃ ꯐꯥꯎꯔꯤꯁꯤꯅ ꯀꯗꯥꯏꯐꯥꯎ ꯑꯣꯏꯊꯣꯛꯇꯣꯔꯤꯕꯅꯣ ꯍꯥꯏꯕꯒꯤ ꯑꯦꯔꯤꯌꯥꯗꯨꯅꯤ꯫ ꯑꯗꯨ ꯍꯣꯔꯦꯟ ꯂꯣꯏꯔꯛꯄꯗ ꯑꯩꯈꯣꯏꯅ NPPꯒꯤ ꯀꯔꯤꯒꯤ ꯁ꯭ꯇꯦꯟꯁꯤꯡ ꯀꯔꯤꯁꯤꯡ ꯂꯥꯛꯄ ꯀꯥꯟꯗ, ꯅꯦꯁꯅꯦꯜ ꯄꯤꯄꯜꯁ ꯄꯥꯔꯇꯤ ꯀꯣꯟꯔꯥꯗ ꯁꯪꯃꯥ ꯃꯁꯥ ꯉꯔꯥꯡꯁꯤ ꯃꯣꯏ ꯖꯦꯅꯔꯦꯜ ꯕꯣꯗꯤ ꯄꯥꯡꯊꯣꯛꯑꯀꯥꯟꯗ ꯃꯥꯁꯤ ꯃꯊꯪ ꯂꯥꯛꯀꯗꯕꯁꯤꯒꯤꯁꯨ ꯅꯦꯁꯅꯦꯜ ꯃꯥꯁꯦ ꯄ꯭ꯔꯁꯤꯗꯦꯟꯠ ꯑꯣꯏꯅ ꯑꯗꯨꯝ ꯈꯟꯈꯤꯕꯅꯤ꯫ ꯑꯗꯨꯒ ꯁ꯭ꯇꯦꯟꯗꯤ ꯔꯤꯑꯦꯐꯥꯔꯝ ꯇꯧꯕꯅꯤ, ꯃꯗꯨꯗꯤ ꯀꯔꯤꯒꯨꯝꯕ ꯔꯥꯖ꯭ꯌ ꯁꯚꯥꯗ ꯁꯤꯇꯤꯖꯟꯁꯤꯞ ꯑꯦꯃꯦꯟꯗꯃꯦꯟꯠ ꯕꯤꯜꯁꯦ ꯄꯥꯁ ꯇꯧꯔꯛꯑꯒꯗꯤ NPPꯅ NDAꯒ ꯆꯠꯃꯤꯟꯅꯕꯁꯤ ꯆꯠꯃꯤꯟꯅꯔꯣꯏ ꯍꯥꯏꯕꯒꯤ ꯋꯥꯐꯝꯁꯤ ꯂꯥꯛꯀꯥꯟꯗ, ꯏꯚꯟ ꯃꯅꯤꯄꯨꯔꯗ ꯃꯗꯨꯒꯤ ꯏꯝꯄꯦꯛꯁꯤꯡ ꯀꯔꯤꯁꯤꯡ ꯀꯗꯥꯏꯐꯥꯎ ꯂꯩꯗꯧꯔꯤ ꯍꯥꯏꯕꯒꯤ ꯃꯇꯥꯡꯗ ꯀꯨꯞꯅ ꯈꯟꯅꯖꯅꯕꯒꯤ ꯇꯥꯟꯖꯥꯅꯤ꯫ ꯂꯦꯡꯖꯟꯕꯤꯔꯤꯕ ꯒꯦꯁꯁꯤꯡꯗꯤ ꯑꯩꯒꯤ ꯌꯦꯠ ꯊꯪꯅ ꯐꯝꯕꯤꯔꯤꯕꯁꯤ KH ꯗꯦꯕ꯭ꯔꯇ, ꯁ꯭ꯄꯣꯛꯁꯄꯥꯔꯁꯟ, ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅꯤ꯫ ꯏꯍꯥꯟ ꯍꯥꯟꯕꯗ ꯑꯩ ꯇꯥꯃꯣ ꯗꯦꯕ꯭ꯔꯇꯕꯨ ꯇꯔꯥꯝꯅ ꯑꯣꯛꯆꯔꯤ꯫ ꯑꯗꯨꯒ ꯇꯥꯃꯣ ꯗꯦꯕ꯭ꯔꯇꯒꯤ ꯑꯣꯏꯗ ꯂꯦꯡꯖꯟꯕꯤꯔꯤꯕꯁꯤ ꯄ꯭ꯔꯗꯤꯞ ꯐꯥꯡꯖꯝꯕꯧ, ꯏꯗꯤꯇꯔ, ꯏꯝꯐꯥꯜ ꯐ꯭ꯔꯤ ꯄ꯭ꯔꯦꯁꯅꯤ꯫ ꯇꯥꯃꯣ ꯄ꯭ꯔꯗꯤꯞꯁꯨ ꯇꯔꯥꯝꯅ ꯑꯣꯛꯆꯔꯤ꯫ ꯑꯗꯨꯒ ꯇꯥꯃꯣ ꯄ꯭ꯔꯗꯤꯞꯀꯤ ꯑꯣꯏꯗ ꯑꯩꯒꯤꯅ ꯍꯦꯛ ꯌꯦꯠꯇ ꯊꯪꯅ ꯐꯝꯃꯤꯟꯅꯖꯔꯤꯕꯁꯤ ꯈꯦꯇ꯭ꯔꯤꯃꯌꯨꯝ ꯁꯥꯟꯇ, ꯁ꯭ꯇꯦꯠ ꯁꯦꯀ꯭ꯔꯦꯇꯔꯤ, CPI(M)ꯅꯤ꯫ ꯑꯩ ꯇꯥꯃꯣ ꯁꯥꯟꯇꯕꯨꯁꯨ ꯇꯔꯥꯝꯅ ꯑꯣꯛꯆꯔꯤ꯫ ꯏꯍꯥꯟ ꯍꯥꯟꯕꯁꯦ ꯑꯩ ꯇꯥꯃꯣ ꯗꯦꯕ꯭ꯔꯇꯗ ꯂꯥꯛꯆꯕ ꯇꯥꯏ꯫ ꯇꯥꯃꯣ, ꯃꯔꯨꯑꯣꯏꯅ ꯍꯧꯖꯤꯛꯁꯤ ꯄꯣꯂꯤꯇꯤꯀꯦꯜ ꯀꯔꯤꯒꯤ ꯇꯥꯃꯣ ꯉꯁꯤꯁꯦ MPPCCꯒꯤ ꯋꯥ ꯉꯥꯡꯂꯣꯏꯁꯤꯅꯤ, ꯑꯗꯨꯒ ꯄꯣꯂꯤꯇꯤꯀꯦꯜ ꯑꯦꯅꯥꯂꯤꯁ ꯑꯣꯏꯅ ꯈꯔ ꯀꯃꯦꯟ ꯈꯔ ꯄꯤꯕꯤꯕ ꯇꯥꯏ꯫ ꯃꯗꯨꯗꯤ ꯇꯥꯡ 12ꯗ ꯁꯄ꯭ꯂꯤꯃꯦꯟꯇꯔꯤ ꯕꯤꯜ ꯑꯣꯏꯅ ꯕꯤꯖꯤꯅꯦꯁ ꯂꯤꯁꯇ ꯌꯥꯎꯗꯦ ꯍꯥꯏꯕ ꯑꯃꯗꯤ ꯁꯦꯡꯉꯦ, ꯁꯄ꯭ꯂꯤꯃꯦꯟꯇꯔꯤ ꯑꯣꯏꯅ ꯏꯟꯈꯠꯄꯒꯤ ꯃꯇꯥꯡ, ꯑꯗꯨꯒ ꯄꯣꯂꯤꯇꯤꯀꯦꯜ ꯀꯟꯁꯦꯟꯁꯁ, ꯑꯇꯣꯞ ꯑꯇꯣꯞꯄ ꯄꯣꯂꯤꯇꯤꯀꯦꯜ ꯄꯥꯔꯇꯤ ꯂꯩꯔꯤꯕꯁꯤꯡꯁꯤ ꯀꯟꯁꯦꯟꯁꯁ ꯂꯧꯅꯤ ꯍꯥꯏꯕꯒꯤ, ꯑꯗꯨꯒꯤ ꯃꯈꯥ ꯄꯣꯟꯅꯤ ꯍꯥꯏꯕꯒꯤ ꯑꯃꯤꯠ ꯁꯥꯍꯒꯤ ꯋꯥꯐꯝ, ꯄ꯭ꯔꯥꯏꯝ ꯃꯤꯅꯤꯁꯇꯔꯒꯤ ꯃꯁꯤ ꯄꯥꯁ ꯇꯧꯗꯕ ꯌꯥꯗꯦ ꯍꯥꯏꯅ ꯌꯥꯝꯅ ꯀꯃꯤꯇꯦꯠ ꯑꯣꯏꯕ ꯍꯥꯏꯕ ꯇꯥꯏ, ꯌꯥꯝ ꯗꯤꯇꯔꯃꯤꯟ ꯑꯣꯏꯕ, ꯃꯁꯤ ꯄꯥꯁ ꯇꯧꯗꯕ ꯌꯥꯗꯦ, ꯔꯥꯖ꯭ꯌ ꯁꯚꯥꯗ ꯊꯝꯅꯤ ꯍꯥꯏꯕꯒꯤ ꯑꯦꯔꯤꯌꯥ ꯁ꯭ꯋꯥꯏꯁꯦ ꯇꯥꯃꯣ, ꯁꯄ꯭ꯂꯤꯃꯦꯟꯇꯔꯤ ꯂꯤꯁ, ꯕꯤꯖꯤꯅꯦꯁ ꯂꯤꯁꯇꯗꯤ ꯌꯥꯎꯗꯕ, ꯁꯨꯡꯁꯣꯏ ꯁꯣꯏꯗꯅ ꯄꯥꯁ ꯇꯧꯗ ꯌꯥꯗꯦ ꯍꯥꯏꯕꯒꯤ ꯀꯔꯤꯒꯤ ꯂꯩꯔꯤꯕ ꯋꯥꯐꯝꯁꯤꯡꯁꯦ ꯇꯥꯃꯣ ꯀꯃꯥꯏꯅ ꯎꯕꯤ? ꯏꯟꯈꯠꯂꯛꯇꯧ ꯃꯥꯟꯕ꯭ꯔꯥ? ꯄꯥꯁ ꯇꯧꯕ ꯉꯝꯕ ꯅꯠꯇ꯭ꯔꯒ ꯉꯝꯗꯕꯗꯨꯅ ꯇꯣꯉꯥꯟ ꯂꯥꯛꯑꯒ ꯇꯥꯃꯣ ꯏꯟꯈꯠꯂꯛꯀꯗꯧ ꯃꯥꯟꯕ꯭ꯔꯥ ꯇꯥꯃꯣ? ꯍꯧꯖꯤꯛꯀꯤ ꯑꯦꯟꯀꯔꯅ ꯍꯧꯖꯤꯛ ꯍꯪꯕꯤꯈꯤꯕꯗꯨꯗ ꯑꯗꯨꯝ ꯌꯥꯎꯈ꯭ꯔꯦꯀꯣ꯫ ꯀꯔꯤꯒꯤꯅꯣ ꯃꯁꯤ ꯃꯣꯏꯅ ꯌꯥꯝ ꯀꯟꯅ ꯇꯧꯅꯤꯡꯕ ꯑꯃ ꯃꯣꯗꯤꯅ ꯂꯩꯔꯤꯕꯁꯦ? ꯑꯣꯜ ꯏꯟꯗꯤꯌꯥꯒꯤ ꯄ꯭ꯂꯦꯠꯐꯣꯝꯗ ꯌꯦꯡꯀꯥꯟꯗ ꯃꯣꯗꯤꯒꯤ ꯏꯂꯦꯛꯁꯟ ꯑꯦꯖꯦꯟꯗꯥꯁꯦ ꯗꯤꯐꯦꯟꯗꯔ ꯑꯣꯐ ꯍꯤꯟꯗꯨ ꯅꯦꯁꯟꯗꯨꯅꯤ ꯍꯟꯗꯛ ꯂꯥꯛꯀꯗꯣꯏꯁꯦ꯫ ꯑꯗꯣ ꯅꯣꯔꯠ ꯏꯁꯇꯔꯟ ꯔꯤꯖꯟꯗ ꯌꯦꯡꯉꯛꯄ ꯀꯥꯟꯗ ꯍꯧꯖꯤꯛꯇꯤ ꯃꯥꯅ ꯔꯥꯝ ꯃꯟꯗꯤꯔ ꯁꯥꯅꯤ ꯍꯥꯏꯔꯝꯕꯗꯨ ꯑꯌꯣꯙ꯭ꯌꯥꯗ ꯑꯗꯨꯃꯛ ꯉꯝꯗ꯭ꯔꯦꯀꯣ꯫ ꯍꯥꯏꯕꯗꯤ ꯌꯥꯏ, ꯁꯥꯕꯗꯤ ꯉꯝꯗ꯭ꯔꯦ ꯍꯥꯏꯔꯤꯕ꯫ ꯑꯗ ꯍꯤꯟꯗꯨ ꯅꯦꯁꯟꯒꯤ ꯗꯤꯐꯦꯟꯗꯔ ꯑꯣꯏꯅ ꯃꯣꯏꯁꯦ ꯄ꯭ꯔꯣꯖꯦꯛ ꯇꯧꯕꯅꯦꯕ꯫ ꯅꯣꯔꯠ ꯏꯁꯇ ꯂꯩꯔꯤꯕ ꯀꯩꯅꯣꯁꯤ ꯑꯩꯈꯣꯏꯒꯤ ꯄꯣꯂꯤꯇꯤꯀꯦꯜ ꯗꯤꯂꯦꯃꯥ ꯍꯥꯏꯇꯥꯔꯦ, ꯗꯤꯂꯦꯃꯥ ꯑꯃ ꯄꯨꯔꯛꯑꯦ ꯍꯧꯖꯤꯛꯁꯤꯗ ꯃꯣꯏꯅ꯫ ꯍꯥꯏꯗꯤ ꯃꯐꯝ ꯃꯔꯥꯡ ꯈꯪꯗꯕ ꯄꯣꯠ ꯑꯃ ꯄꯨ ꯂꯥꯛꯑꯦꯕ, ꯀꯠ ꯊ꯭ꯔꯣꯠꯅꯤ ꯃꯣꯏꯅ ꯇꯧꯔꯛꯏꯁꯦ꯫ ꯍꯧꯖꯤꯛꯀꯤ ꯂꯩꯔꯤꯕ ꯉꯔꯥꯡ ꯄ꯭ꯔꯥꯏꯝ ꯃꯤꯅꯤꯁꯇꯔ ꯃꯣꯗꯤꯅ ꯍꯥꯏꯔꯤꯕ ꯁꯦꯐ ꯑꯁꯥꯝꯁꯦ ꯀꯟꯗꯕ ꯌꯥꯗꯦ ꯍꯥꯏꯔꯤꯕꯁꯦ ꯀꯅꯥꯗꯒꯤ ꯀꯟꯗꯣꯏꯅꯣ? ꯑꯁꯥꯝ ꯀꯟꯗꯕ ꯌꯥꯗꯦ ꯍꯥꯏꯔꯤꯁꯤ ꯍꯤꯟꯗꯨ ꯅꯦꯁꯟꯒꯤ ꯀꯣꯔ ꯑꯣꯏꯔꯤꯕ ꯅꯣꯔꯠ ꯏꯁꯇ ꯑꯁꯥꯝꯒꯤ ꯍꯤꯟꯗꯨ ꯄꯣꯄꯨꯂꯦꯁꯟꯁꯤꯡꯁꯤꯒꯤ ꯃꯅꯨꯡꯗ ꯌꯥꯎꯔꯤꯕ ꯏꯜꯂꯤꯒꯦꯜ ꯃꯥꯏꯒ꯭ꯔꯦꯟ ꯑꯣꯏꯔꯁꯨ ꯑꯦꯠ ꯑꯦꯅꯤ ꯀꯣꯁ ꯀꯟꯗꯕ ꯌꯥꯗꯦ꯫ ꯑꯗꯨꯒ ꯃꯨꯁꯂꯤꯝ ꯑꯦꯟꯀ꯭ꯔꯣꯆꯔ ꯑꯇꯣꯞꯄꯗ ꯍꯧꯖꯤꯛ ꯀꯥꯁꯃꯤꯔꯗꯗꯤ ꯆꯠꯂꯨꯕ ꯌꯥꯗ꯭ꯔꯦ꯫ ꯁꯤꯒꯤ ꯄꯣꯠ ꯑꯁꯦ ꯑꯃꯨꯛ ꯔꯤꯗꯟꯗꯦꯟ ꯑꯣꯏꯔꯦ, ꯍꯥꯏꯗꯤ ꯍꯟꯖꯤꯟ ꯍꯟꯖꯤꯟꯅ ꯇꯧꯕ ꯄꯣꯠ ꯑꯃ ꯑꯣꯏꯔꯦꯕ꯫ ꯅꯣꯔꯠ ꯏꯁꯇꯗꯤ ꯕꯪꯒ꯭ꯂꯥꯗꯦꯁꯇꯒꯤ ꯃꯨꯁꯂꯤꯝ ꯃꯥꯏꯒ꯭ꯔꯦꯟꯁꯤꯡꯁꯤꯅ ꯑꯁꯥꯝꯁꯤ ꯌꯣꯠꯈꯤꯗꯧꯔꯦ꯫ ꯃꯁꯤ ꯀꯩꯅꯣꯁꯦ, ꯀꯦꯕꯁꯤ ꯇꯧꯔꯒ ꯁꯤꯇꯤꯖꯟ ꯑꯦꯃꯦꯟꯃꯦꯟ ꯕꯤꯜꯁꯤ 2016ꯁꯦ ꯑꯦꯛ ꯑꯣꯟꯊꯣꯛꯑꯒ ꯂꯩꯔꯤꯕ ꯍꯤꯟꯗꯨ ꯃꯈꯩ, ꯍꯨꯁꯣꯑꯦꯚꯔ, ꯇꯨꯡꯗ ꯂꯥꯛꯀꯗꯕꯁꯨ ꯍꯧꯖꯤꯛ ꯔꯨꯜꯗ 2014ꯒꯤ ꯍꯥꯏꯅ ꯕꯦꯖ ꯏꯌꯥꯔ ꯑꯃ ꯄꯤꯔꯤ, ꯆꯪꯉꯛꯄ ꯌꯥꯕ ꯌꯥꯗꯕꯒꯤ ꯃꯅꯨꯡꯗ꯫ ꯑꯗꯨ ꯅꯠꯇꯕꯗ ꯑꯦꯛ ꯃꯁꯥꯁꯤꯗꯤ ꯍꯦꯜꯗꯤ ꯑꯦꯛꯅꯦꯕ꯫ ꯋꯥꯟꯁ ꯄꯥꯁ ꯇꯧꯈ꯭ꯔꯗꯤ ꯃꯥꯗꯤ ꯔꯨꯜꯗꯨꯗꯤ ꯁꯦꯝꯈꯤꯕꯗ ꯄ꯭ꯔꯖꯥ ꯀꯩꯁꯨ ꯈꯪꯉꯔꯣꯏꯕ꯫ ꯁꯠ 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 ꯔꯨꯜꯗꯨ ꯁꯦꯝꯃ ꯁꯦꯝꯃꯒ ꯀꯦꯕꯤꯅꯦꯠꯅ ꯑꯗꯨꯝ ꯇꯧꯕ ꯌꯥꯕ ꯄꯣꯠꯅꯤꯅ ꯐ꯭ꯂꯠ ꯒꯦꯠ ꯑꯃ ꯍꯥꯡꯉꯝꯗꯣꯏꯅꯤ ꯍꯤꯟꯗꯨ ꯃꯌꯥꯝꯁꯤꯒꯤ꯫ ꯑꯗꯨꯅ ꯗꯤꯐꯦꯟꯗꯔ ꯑꯣꯐ ꯍꯤꯟꯗꯨ ꯅꯦꯁꯟꯒꯤ ꯄꯣꯠ ꯑꯃ ꯂꯥꯛꯑꯦꯕ꯫ ꯀꯔꯤꯒꯤꯅꯣ ꯍꯥꯏꯔꯒ ꯉꯁꯥꯏꯒꯤ ꯔꯥꯝ ꯃꯟꯗꯤꯔ ꯁꯥꯕꯒꯤ ꯑꯆꯧꯕ ꯑꯦꯖꯦꯟꯗꯥ, ꯍꯤꯟꯗꯨ ꯍꯥꯔꯠꯂꯦꯟꯗ ꯂꯩꯔꯤꯕ ꯍꯤꯟꯗꯨ ꯚꯣꯇꯔ ꯃꯌꯥꯝꯁꯤꯡꯒꯤ ꯃꯣꯏꯗ ꯄꯦꯟꯗꯕ ꯑꯃ ꯔꯥꯝ ꯃꯟꯗꯤꯔ ꯁꯥꯗꯕꯒꯤ ꯂꯩꯕꯁꯦ ꯑꯄꯤꯁ ꯇꯧꯕ ꯌꯥꯅꯕꯒꯤꯗꯃꯛꯇ, ꯃꯣꯏꯕꯨ ꯁꯦꯇꯤꯁꯐꯥꯏ ꯑꯣꯏꯕ ꯌꯥꯅꯕꯒꯤꯗꯃꯛꯇ ꯑꯦꯖꯦꯟꯗꯥ ꯑꯃ ꯑꯣꯏꯅ ꯄꯨꯈꯠꯂꯛꯑꯦꯕ꯫ ꯍꯧꯖꯤꯛꯇꯤ ꯍꯥꯟꯅꯒꯤꯗꯨ ꯅꯠꯇ꯭ꯔꯦꯕ꯫ ꯄꯔꯁꯄꯦꯛꯇꯤꯞꯁꯦ ꯑꯩ ꯀꯟꯇꯤꯅ꯭ꯌꯨ ꯈꯤꯇꯪ ꯇꯧꯖꯒꯦ꯫ ꯄ꯭ꯂꯤꯖ꯫ ꯑꯅꯗꯔ ꯑꯃꯅ ꯁꯤꯇꯤꯖꯟ ꯑꯦꯃꯦꯟꯃꯦꯟ ꯕꯤꯜ 2016ꯁꯤꯅ ꯀꯩꯅꯣꯒꯤ ꯏꯟꯗꯤꯌꯥꯒꯤ ꯄꯣꯂꯤꯇꯤꯗ ꯑꯆꯧꯕ ꯆꯦꯟꯖ ꯑꯃ ꯂꯥꯛꯑꯅꯦꯕ꯫ ꯃꯔꯝꯁꯤ ꯀꯩꯅꯣꯗ, ꯑꯁꯥꯝ ꯑꯦꯀꯣꯔꯠꯁꯨ ꯀꯣꯡꯒ꯭ꯔꯦꯁꯀꯤ ꯃꯇꯝꯗ ꯇꯧꯕꯅꯦ꯫ NRCꯁꯨ 2005ꯇ ꯀꯩꯅꯣꯒꯤ ꯁꯥꯇ꯭ꯔꯒꯤ ꯁꯪꯁꯊꯥꯟꯒ ꯁ꯭ꯇꯦꯠ ꯒꯚꯔꯟꯃꯦꯟꯠꯒ ꯁꯦꯟꯇ꯭ꯔꯦꯜ ꯒꯚꯔꯟꯃꯦꯟꯠꯒ ꯑꯦꯒ꯭ꯔꯤꯃꯦꯟ ꯑꯃ ꯇꯧꯔꯒ NRC ꯑꯃꯨꯛ ꯄꯨꯊꯣꯔꯛꯄꯅꯦ꯫ ꯍꯥꯟꯅꯒꯤꯗꯣ ꯆꯠꯅꯕ ꯌꯥꯕ ꯌꯥꯗꯕ ꯑꯃ ꯋꯥꯀꯦꯕꯤꯂꯤꯇꯤꯒꯤ ꯀꯔꯤꯒꯤ ꯏꯁꯨꯗ ꯑꯅꯤꯃꯛ ꯀꯣꯡꯒ꯭ꯔꯦꯁ ꯃꯇꯝ ꯇꯧꯕꯅꯦꯕ꯫ ꯑꯗꯨꯅ ꯁꯤꯇꯤꯖꯟ ꯑꯦꯃꯦꯟꯃꯦꯟ ꯕꯤꯜꯁꯤꯅ ꯑꯅꯤꯃꯛ ꯍꯦꯛ ꯄꯥꯁ ꯇꯧꯕ ꯑꯅꯤꯃꯛ ꯐꯨꯝꯈ꯭ꯔꯗꯧꯅꯦꯕ꯫ ꯔꯤꯂꯤꯚꯦꯟ ꯑꯣꯏꯗꯦꯕ꯫ ꯀꯣꯡꯒ꯭ꯔꯦꯁ ꯁꯤꯕ ꯀꯥꯟꯗꯁꯨ ꯔꯤꯖꯅꯦꯂꯤꯖꯝꯁꯨ ꯍꯥꯠꯂꯦꯕ꯫ ꯃꯔꯝꯗꯤ ꯍꯧꯖꯤꯛꯀꯤ ꯂꯩꯔꯤꯕ ꯑꯁꯥꯝ ꯑꯦꯀꯣꯔꯠꯅꯦ, ꯑꯗꯒꯤ NRC ꯄꯨꯈꯠꯂꯛꯏꯁꯤꯁꯨ ꯄꯕ꯭ꯂꯤꯛꯀꯤ ꯁ꯭ꯇꯨꯗꯦꯟ ꯃꯨꯚꯃꯦꯟꯗꯒꯤ ꯂꯥꯛꯄ ꯉꯥꯛꯇꯅꯦꯕ, ꯔꯤꯖꯅꯦꯂꯤꯖꯝꯒꯤ ꯄꯔꯁꯄꯦꯛꯇꯤꯞꯇ ꯌꯦꯡꯉꯦ ꯍꯥꯏꯔꯒ꯫ ꯑꯗꯨꯒꯤ ꯄꯣꯠꯇꯨꯁꯨ ꯑꯗꯨꯝ ꯍꯥꯠꯂꯦꯕ꯫ ꯑꯗꯨꯅ ꯒ꯭ꯔꯦꯇꯔ ꯀꯩꯅꯣꯁꯤ ꯍꯤꯟꯗꯨ ꯅꯦꯁꯟꯒꯤ ꯊꯤꯑꯣꯔꯤꯁꯤꯗ ꯌꯦꯡꯉꯣ, ꯅꯣꯔꯠ ꯏꯁꯇ ꯑꯩꯈꯣꯏꯅ ꯃꯨꯁꯂꯤꯝ ꯏꯃꯤꯒ꯭ꯔꯦꯟꯁꯤꯡꯅ ꯃꯈꯣꯏꯒꯤ ꯂꯣꯏꯅ ꯑꯣꯏꯈ꯭ꯔꯦ, ꯃꯣꯏ ꯃꯦꯖꯣꯔꯤꯇꯤ ꯑꯣꯏꯗꯧꯕ ꯂꯝ ꯑꯗꯣ ꯑꯩꯈꯣꯏ ꯔꯤꯖꯟꯁꯤꯗ ꯑꯩꯈꯣꯏꯅ ꯀꯜꯂꯦ꯫ Tripura is an example. ꯇ꯭ꯔꯤꯄꯨꯔꯥꯗ ꯃꯣꯏꯅ ꯀꯔꯤ ꯐꯪꯒꯦꯗ, ꯕꯦꯡꯒꯣꯂꯤ ꯁ꯭ꯄꯤꯀꯤꯡ ꯏꯂꯤꯒꯦꯜ ꯃꯥꯏꯒ꯭ꯔꯦꯟꯁꯤꯡꯁꯤꯒꯤ ꯂꯣꯌꯦꯜ ꯑꯣꯏꯕ ꯄꯣꯠꯁꯤ ꯐꯪꯉꯦꯕ꯫ ꯃꯣꯏꯅ ꯈꯤꯇꯪ ꯏꯜꯂꯒ ꯌꯦꯡꯕ ꯀꯥꯟꯗ ꯏꯂꯦꯛꯁꯟꯗ ꯐꯖꯅ ꯖꯤꯔꯣ ꯂꯩꯔꯝꯕ ꯄꯣꯠꯁꯦ ꯖꯥꯞ ꯂꯣꯡ ꯇꯥꯏꯌꯦꯕ꯫ Then dependable ꯑꯣꯏꯔꯦꯕ꯫ ꯃꯣꯏꯁꯦ ꯗꯤꯄꯦꯟ ꯇꯧꯕ ꯌꯥꯕ ꯄꯣꯄꯨꯂꯦꯁꯟ ꯚꯣꯇꯔ ꯑꯣꯏꯔꯦꯕ꯫ ꯑꯗꯨꯅꯦ ꯑꯃꯨꯛ ꯀꯩꯅꯣꯗ ꯑꯁꯥꯝꯗ ꯍꯜꯂꯛꯏꯁꯦ꯫ ꯑꯁꯥꯝꯗ 14 ꯂꯣꯛ ꯁꯚꯥ ꯁꯤꯠꯀꯤ ꯃꯅꯨꯡꯗ 13ꯗꯤ ꯃꯈꯣꯏꯅ ꯕꯦꯡꯒꯣꯂꯤ ꯚꯣꯇꯔꯁꯤꯡ ꯂꯩꯌꯦꯕ, ꯏꯂꯤꯒꯦꯜ ꯃꯥꯏꯒ꯭ꯔꯦꯟꯒꯤ ꯑꯣꯏꯒꯦꯔꯥ ꯑꯃꯒꯤ ꯑꯣꯏꯒꯦꯔꯥ꯫ ꯍꯧꯖꯤꯛ 2001ꯒꯤ ꯁꯦꯟꯁꯁꯇ 30% ꯑꯣꯐ the ꯄꯣꯄꯨꯂꯦꯁꯟꯁꯦ ꯕꯦꯡꯒꯣꯂꯤ ꯁ꯭ꯄꯤꯀꯤꯡ ꯄꯣꯄꯨꯂꯦꯁꯟꯅꯦꯕ꯫ ꯑꯗꯨꯒ ꯑꯁꯥꯃꯤꯁ ꯉꯥꯡꯕꯅ 48%ꯅꯦꯕ, ꯕꯣꯗꯣꯅ 7 ꯇꯨ 8%ꯅꯦꯕ, ꯔꯦꯁꯇꯨꯅ 14%ꯗꯨꯅ ꯀꯥꯔꯕꯤ ꯑꯥꯡꯂꯣꯡ, ꯀꯩꯅꯣ ꯃꯆꯥ ꯃꯆꯥ ꯂꯩꯕ ꯃꯌꯥꯝ, ꯇ꯭ꯔꯥꯏꯕꯦꯜ ꯂꯦꯡꯒ꯭ꯋꯦꯖ ꯗꯥꯏꯂꯦꯛ ꯃꯌꯥꯝꯗꯨ ꯑꯣꯏꯔꯦꯕ꯫ ꯑꯗꯨ ꯑꯣꯏꯇꯥꯔꯒꯗꯤ 2001ꯗ ꯑꯣꯏꯔꯝꯕꯗꯣ ꯍꯧꯖꯤꯛꯇꯤ ꯑꯥ ꯌꯧꯈ꯭ꯔꯦꯕ꯫ ꯍꯧꯖꯤꯛꯀꯤ ꯍꯥꯏꯔꯤꯕ 2001ꯗ ꯑꯁꯥꯃꯤꯒꯤ ꯂꯦꯡꯒ꯭ꯋꯦꯖ, ꯑꯁꯥꯃꯤ ꯁ꯭ꯄꯤꯀꯤꯡ ꯄꯣꯄꯨꯂꯦꯁꯟꯁꯦ 48% ꯂꯩꯔꯤꯁꯦ, ꯑꯗꯨꯒꯤ ꯃꯃꯥꯡꯗꯗꯤ 58 ꯂꯩꯔꯝꯃꯦꯕ꯫ ꯆꯍꯤ 14-5ꯗ ꯁꯠ ꯂꯥꯎꯅ ꯃꯌꯦꯡ ꯇꯥꯕꯅꯤ꯫ ꯑꯗꯨꯅꯤ ꯗꯦꯃꯣꯒ꯭ꯔꯥꯐꯤꯛ ꯆꯦꯟꯖ ꯑꯃ ꯑꯁꯥꯝꯗ ꯂꯥꯛꯇꯅ ꯇꯧꯔꯤꯁꯦ꯫ ꯑꯗꯩꯗ ꯂꯧꯔꯤꯕ BJPꯒꯤ ꯔꯣꯜꯅ ꯌꯦꯡꯉꯣ, ꯑꯩꯈꯣꯏ ꯍꯤꯟꯗꯨ ꯅꯦꯁꯟ ꯑꯃ, ꯍꯤꯟꯗꯨ ꯃꯦꯖꯣꯔꯤꯇꯤ ꯇꯥꯔꯛꯅꯕ ꯍꯣꯠꯅꯕꯗ ꯁꯤꯇꯤꯖꯟ ꯑꯦꯃꯦꯟꯃꯦꯟ ꯕꯤꯜꯒꯤ ꯁꯤ ꯑꯦꯛ ꯑꯣꯜꯂꯒ ꯑꯩꯈꯣꯏꯅ ꯁꯤ ꯇꯧꯔꯦ ꯍꯥꯏꯕ ꯑꯦꯛꯖꯥꯝꯄꯜ ꯑꯃ ꯄꯤꯕ ꯌꯥꯅꯕ ꯍꯤꯟꯗꯨ ꯍꯥꯔꯠꯂꯦꯟꯒꯤ ꯄꯣꯠꯁꯦ ꯑꯃꯨꯛ ꯃꯣꯏꯗ ꯑꯃꯨꯛ ꯆꯪꯉꯛꯅꯕꯒꯤꯗꯃꯛꯇ ꯑꯆꯧꯕ ꯂꯥꯔꯖꯔ ꯑꯦꯖꯦꯟꯗꯥ ꯑꯃ, ꯇꯦꯝꯄꯜꯗꯒꯤ ꯍꯦꯟꯕ ꯑꯦꯖꯦꯟꯗꯥ ꯑꯃ ꯇꯧꯅ ꯁꯕꯁꯇꯤꯇ꯭ꯌꯨꯠ ꯇꯧꯅꯕ ꯑꯃꯨꯛ ꯀꯟꯅ ꯍꯣꯠꯅꯕꯅꯦꯕ꯫ ꯑꯣꯀꯦ꯫ This is the mindset. Okay, ꯇꯥꯃꯣ꯫ ꯑꯗꯨꯗ ꯉꯁꯥꯏꯒꯤ ꯇꯥꯃꯣ 12ꯀꯤ, ꯇꯥꯃꯣ ꯍꯧꯖꯤꯛꯀꯤ ꯂꯣꯏꯕꯤꯔꯦ, ꯇꯥꯃꯣ 12ꯇ ꯏꯟꯈꯠꯂꯛꯄ ꯌꯥꯕ ꯑꯦꯖ ꯑꯦ ꯁꯄ꯭ꯂꯤꯃꯦꯟꯇꯔꯤ ꯕꯤꯜ ꯑꯣꯏꯅ CAFꯁꯤ ꯏꯟꯈꯠꯂꯛꯄ ꯌꯥꯕꯒꯤ ꯇꯥꯃꯣ ꯄꯣꯁꯤꯕꯤꯂꯤꯇꯤ ꯀꯗꯥꯏꯐꯥꯎ ꯂꯩ ꯇꯥꯃꯣ? Very high. ꯇꯥꯃꯣ ꯀꯃꯥꯏꯅ ꯎꯕꯒꯦ ꯁꯤꯅꯤ? ꯃꯁꯦ ꯅꯝꯕꯔ ꯒꯦꯝꯗꯗꯤ ꯑꯩꯈꯣꯏꯅ ꯍꯧꯖꯤꯛ ꯌꯥꯝ ꯍꯥꯏꯕ ꯌꯥꯗ꯭ꯔꯦꯀꯣ꯫ ꯍꯧꯖꯤꯛꯀꯤ ꯁ꯭ꯇꯦꯖꯇꯗꯤ ꯑꯩꯈꯣꯏꯅ ꯂꯣꯏꯅ ꯊ꯭ꯔꯦꯗꯕꯦꯌꯔ ꯗꯤꯁꯀꯁꯟ ꯇꯧꯕ ꯌꯥꯗ꯭ꯔꯦ ꯅꯝꯕꯔ ꯒꯦꯝꯗꯗꯤ꯫ ꯃꯥꯔꯖꯤꯟꯗꯅꯦꯕ ꯍꯧꯖꯤꯛ ꯂꯩꯅꯔꯤꯁꯦ, 3, 4, 5ꯀꯤ ꯃꯥꯔꯖꯤꯟꯗꯅꯦꯕ꯫ ꯔꯥꯖ꯭ꯌ ꯁꯚꯥꯗ꯫ ꯔꯥꯖ꯭ꯌ ꯁꯚꯥ ꯂꯩꯅꯔꯤꯁꯦ꯫ ꯍꯥꯏꯗꯤ 244 ꯃꯅꯨꯡꯗ ꯑꯦꯕꯁꯦꯟꯇꯤ ꯌꯥꯎꯔꯛꯀꯅꯤ, ꯇꯝꯕ ꯉꯝꯃꯣꯏ꯫ ꯑꯦꯕꯁꯦꯟꯇꯤ ꯑꯣꯏꯗꯧꯁꯨ ꯑꯗꯨꯝ ꯌꯥꯎꯔꯦ ꯍꯥꯏꯔꯤꯕ ꯍꯧꯖꯤꯛꯇꯤ ꯑꯗꯨꯝ ꯈꯪꯕ ꯉꯝꯃꯦꯕ꯫ ꯏꯚꯟ ꯅꯣꯔꯠ ꯏꯁꯇ ꯐꯥꯎꯗ ꯑꯦꯕꯁꯦꯟꯇꯤ ꯑꯣꯏꯗꯧꯕ ꯌꯥꯎꯔꯤꯑꯕ꯫ ꯑꯗꯨꯅ ꯏꯚꯟ ꯑꯩꯈꯣꯏꯒꯤ ꯃꯅꯤꯄꯨꯔꯒꯤ BJPꯒꯤ MP Shri ꯚꯕꯥꯅꯟꯗꯁꯦ ꯚꯣꯠ ꯄꯤꯕ ꯌꯥꯎꯒꯗ꯭ꯔꯥ ꯌꯥꯎꯔꯣꯏꯗ꯭ꯔꯥ? ꯕꯤꯜꯁꯤ ꯀꯩꯅꯣꯁꯤ ꯁꯄ꯭ꯂꯤꯃꯦꯟꯇꯔꯤ ꯀꯩꯅꯣ ꯑꯣꯏꯅ ꯕꯤꯜ ꯑꯣꯏꯅ, ꯕꯖꯦꯠꯇ ꯁꯄ꯭ꯂꯤꯃꯦꯟꯇꯔꯤ ꯀꯩꯅꯣ ꯑꯦꯖꯦꯟꯗꯥ ꯑꯣꯏꯅ ꯄꯨꯊꯣꯛꯑꯒ ꯕꯤꯜ ꯚꯣꯇꯤꯡ ꯇꯧꯅꯕ ꯀꯥꯟꯗ ꯚꯕꯥꯅꯟꯗꯒꯤ ꯄꯣꯖꯤꯁꯟ ꯀꯩꯅꯣ? He will be an absentee, safe sideꯇ ꯂꯩꯒꯦ ꯍꯥꯏꯔꯗꯤ꯫ ꯑꯗꯨ ꯋꯤꯞ ꯖꯥꯔꯤꯔꯗꯤ ꯚꯣꯠ ꯄꯤꯔꯦ, ꯃꯥꯁꯨ ꯎꯄꯥꯏ ꯂꯩꯇꯦꯅ꯫ ꯑꯗꯨꯒꯨꯝꯕ ꯃꯌꯥꯝꯅ ꯄꯥꯔꯇꯤ ꯃꯆꯥ ꯃꯆꯥ ꯈꯔꯗꯤ ꯑꯗꯨꯝ ꯑꯦꯕꯁꯦꯟꯇꯤ ꯑꯣꯏꯒꯅꯦꯕ꯫ ꯑꯗ ꯗꯥꯏꯅꯥꯃꯤꯛꯁꯇꯨꯗꯤ ꯍꯧꯖꯤꯛ ꯑꯩꯈꯣꯏꯅ ꯅꯩꯅꯕ ꯌꯥꯔꯣꯏ꯫ ꯏꯚꯟ ꯄꯨꯡ 1ꯗ ꯌꯥꯅꯔꯝꯕ ꯄꯣꯠꯁꯨ ꯌꯥꯅꯗꯕ ꯌꯥꯏ, ꯄꯨꯡ 1ꯒꯤ ꯃꯅꯨꯡꯗ ꯌꯥꯅꯕꯁꯨ, ꯑꯩꯈꯣꯏꯒꯤ ꯌꯥꯅꯔ ꯂꯩꯕ ꯄꯣꯠꯁꯨ ꯑꯃꯨꯛ ꯀꯥꯏꯅꯕ ꯌꯥꯏ꯫ ꯍꯥꯏ ꯄꯣꯁꯤꯕꯤꯂꯤꯇꯤ ꯃꯗꯨꯗꯤ 12ꯇ ꯔꯥꯖ꯭ꯌ ꯁꯚꯥꯗ CAFꯁꯦ ꯇꯦꯕꯜ ꯇꯧꯔꯛꯄꯒꯤ ꯑꯣꯏꯊꯣꯛꯅꯤꯡꯉꯥꯏꯗꯨ ꯌꯥꯝ ꯆꯥꯎꯅ, ꯌꯥꯝ ꯋꯥꯡꯅ ꯂꯩ꯫ ꯑꯗꯨꯒ ꯅꯝꯕꯔꯒꯤ ꯒꯦꯝꯅꯤ, ꯅꯝꯕꯔ ꯒꯦꯝꯅꯤ, ꯅꯝꯕꯔ ꯒꯦꯝꯁꯤ ꯑꯩ ꯑꯇꯩꯗ ꯉꯥꯡꯗ꯭ꯔꯁꯨ ꯑꯩ ꯈꯤꯇꯪ, ꯉꯁꯥꯏꯒꯤꯗꯨꯗ BJPꯒꯤꯗꯤ ꯑꯩꯅ ꯍꯥꯏꯖꯔꯤꯕꯁꯦ, it's a larger agenda, ꯑꯩꯈꯣꯏꯅ ꯎꯔꯤꯕꯁꯤꯗꯒꯤ ꯍꯦꯟꯅ ꯆꯥꯎꯕ ꯑꯦꯖꯦꯟꯗꯥ ꯑꯃꯅꯦꯕ꯫ ꯑꯗꯨꯅ ꯌꯥꯝ ꯆꯥꯎꯕ ꯑꯦꯖꯦꯟꯗꯥꯅꯤꯅ ꯃꯣꯏ ꯏꯟꯗꯤꯌꯥꯒꯤ ꯂꯦꯚꯦꯜꯁꯤꯗ ꯍꯤꯟꯗꯨ ꯍꯥꯔꯠꯂꯦꯟꯒ ꯑꯩꯈꯣꯏ ꯌꯦꯡꯉꯣ, ꯍꯤꯟꯗꯨ ꯔꯥꯁꯇ꯭ꯔ, ꯑꯩꯈꯣꯏꯒꯤ ꯍꯤꯟꯗꯨ ꯅꯦꯁꯟ ꯑꯃ ꯁꯥꯒꯠꯄꯗ ꯑꯩꯈꯣꯏꯅ ꯇꯧꯔꯤꯕ ꯔꯤꯁꯛꯁꯦ, ꯔꯥꯝ ꯃꯟꯗꯤꯔꯗꯨꯗꯤ ꯉꯥꯏꯈꯣ, ꯃꯦꯟꯅꯕ ꯌꯥꯅꯦꯕ, ꯑꯩꯈꯣꯏ ꯇꯧꯒꯅꯦꯅ꯫ ꯁꯤ ꯌꯧꯅ ꯆꯪꯁꯤꯜꯂꯕ ꯀꯥꯟꯗ ꯍꯥꯏꯕ ꯀꯥꯟꯗ ꯄꯣꯂꯤꯇꯤꯀꯦꯂꯤ ꯚꯥꯏꯕꯜ ꯑꯣꯏꯕ ꯑꯦꯖꯦꯟꯗꯥ ꯑꯃ ꯑꯣꯏꯕꯅꯤꯅ ꯃꯁꯤ ꯉꯝꯅꯕ ꯍꯣꯠꯅꯒꯅꯤ꯫ ꯅꯝꯕꯔ ꯒꯦꯝꯗꯨ ꯌꯥꯗꯗꯅ ꯉꯝꯃꯔꯣꯏ ꯈꯪꯉꯒꯗꯤ ꯋꯤꯗ꯭ꯔꯣ ꯇꯧꯈꯤꯕ ꯌꯥꯏ꯫ ꯄꯨꯈꯠꯂꯛꯇꯕ ꯑꯃ꯫ ꯇꯨꯃꯤꯟꯅ ꯇꯣꯛꯈꯤꯕ ꯌꯥꯏ꯫ ꯑꯗꯨꯒ ꯇꯨꯃꯤꯟꯅ ꯇꯣꯛꯑꯁꯨ ꯃꯣꯏ ꯒꯦꯝ ꯇꯧꯋꯦꯕ꯫ ꯑꯣꯀꯦ, ꯑꯣꯀꯦ, ꯇꯥꯃꯣ, thank you, thank you. ꯇꯥꯃꯣ ꯁꯥꯟꯇꯣ, ꯍꯧꯖꯤꯛ ꯂꯥꯛꯏꯁꯤ ꯌꯥꯝ ꯏꯟꯇꯔꯦꯁꯇꯤꯡ ꯑꯣꯏꯕ ꯑꯦꯔꯤꯌꯥꯗꯨꯅꯤ꯫ ꯃꯗꯨꯗꯤ ꯍꯧꯖꯤꯛ ꯁ꯭ꯋꯥꯏꯗ ꯄꯤꯄꯜꯁꯤꯡꯅ ꯈꯟꯅꯔꯤꯁꯤ 12 ꯐꯥꯎ ꯌꯦꯡꯕꯒꯤ ꯌꯥꯝꯅ ꯃꯁ꯭ꯋꯥꯏꯗ ꯁ꯭ꯇ꯭ꯔꯤꯛ ꯚꯤꯖꯤꯂꯦꯟ ꯑꯣꯏꯔꯛꯄꯗꯨꯅꯤ꯫ ꯄ꯭ꯔꯖꯥꯁꯤꯡꯁꯦ ꯑꯩꯈꯣꯏ ꯇꯅꯤꯛ ꯇꯅꯤꯛꯄ ꯑꯦꯔꯤꯌꯥꯗꯨꯅꯤ꯫ ꯃꯁ꯭ꯋꯥꯏꯁꯦ ꯇꯦꯕꯜ ꯇꯧꯔꯛꯑꯒꯗꯤ ꯍꯥꯏꯕ ꯑꯦꯔꯤꯌꯥꯗꯨꯅꯤ꯫ ꯀꯔꯤꯒꯨꯝꯕ ꯀꯥꯟꯗ ꯈꯔ ꯃꯃꯥꯡꯗ ꯍꯥꯏꯔꯝꯃꯤꯁꯦ ꯕꯤꯖꯤꯅꯦꯁ ꯂꯤꯁꯇ ꯌꯥꯎꯗꯦ ꯍꯥꯏꯕꯒꯤ ꯋꯥꯔꯤꯗꯨꯅꯤ꯫ ꯍꯧꯖꯤꯛꯅ ꯑꯃꯨꯛ ꯁꯄ꯭ꯂꯤꯃꯦꯟꯇꯔꯤ ꯕꯤꯜ ꯑꯣꯏꯅ, ꯁꯄ꯭ꯂꯤꯃꯦꯟꯇꯔꯤ ꯑꯣꯏꯅ ꯊꯥꯒꯠꯂꯛꯀꯅꯤ ꯍꯥꯏ, ꯇꯦꯕꯜ ꯇꯧꯔꯛꯀꯅꯤ ꯍꯥꯏꯕꯒꯤ ꯑꯦꯔꯤꯌꯥꯅꯤ ꯇꯥꯃꯣ ꯂꯥꯛꯏꯁꯦ꯫ ꯁꯨꯝ ꯀꯥꯟꯗ ꯍꯧꯖꯤꯛ ꯂꯥꯛꯏꯁꯦ ꯃꯔꯨꯑꯣꯏꯅ ꯀꯣꯡꯒ꯭ꯔꯦꯁꯀꯤ ꯁ꯭ꯇꯦꯟꯁꯤꯡ, CPIꯒꯤ ꯁ꯭ꯇꯦꯟꯁꯤꯡ, ꯁꯦꯟꯇꯔꯗ ꯂꯩꯔꯤꯁꯤꯡꯁꯦ ꯑꯣꯄꯣꯖ ꯇꯧꯅꯤ ꯍꯥꯏꯕꯒꯤ ꯑꯦꯔꯤꯌꯥꯁꯤ ꯌꯥꯝ ꯆꯥꯎꯅ ꯂꯩꯔꯦ꯫ ꯑꯗꯨꯒ ꯏꯚꯟ JDU ꯍꯥꯏꯔꯤꯕ ꯆꯠꯃꯤꯟꯅꯔꯤꯕ NDAꯒꯤ ꯄꯥꯔꯠꯅꯔ ꯐꯥꯎꯗ ꯑꯣꯄꯣꯖ ꯇꯧꯅꯤ ꯍꯥꯏꯕꯒꯤ ꯑꯦꯔꯤꯌꯥꯗꯨꯅꯤ ꯇꯥꯃꯣ꯫ ꯇꯥꯃꯣꯗ ꯀꯃꯥꯏ 12ꯇ ꯃꯁꯤ ꯄꯨꯊꯣꯔꯛꯀꯅꯤ, ꯄꯨꯊꯣꯔꯛꯄ ꯌꯥꯕꯒꯤ ꯄꯣꯁꯤꯕꯤꯂꯤꯇꯤ ꯀꯌꯥꯝ ꯋꯥꯡꯅ ꯂꯩ? ꯑꯗꯨꯒ ꯄꯨꯊꯣꯔꯛꯑꯒꯗꯤ ꯅꯝꯕꯔ ꯀꯥꯎꯟ ꯇꯧꯔꯛꯄ ꯃꯇꯝꯗꯗꯤ, ꯍ꯭ꯋꯦꯟ ꯅꯝꯕꯔ ꯀꯥꯎꯟ, ꯃꯁ꯭ꯋꯥꯏꯗ ꯄꯨꯈꯠꯄ ꯉꯝꯈꯤꯅꯤ, ꯇꯦꯕꯜ ꯇꯧꯕꯗꯨ ꯅꯠꯇꯕ ꯄꯥꯁ ꯇꯧꯕ ꯉꯝꯈꯤꯅꯤ ꯍꯥꯏꯕꯒꯤ ꯑꯥꯏꯗꯤꯌꯥ, ꯄꯥꯁ ꯇꯧꯕ ꯉꯝꯃꯣꯏ ꯍꯥꯏꯕꯒꯤ ꯑꯥꯏꯗꯤꯌꯥ ꯂꯩꯔꯒꯗꯤ ꯁꯤꯌꯔ ꯇꯧꯕꯤꯌꯨ ꯁꯤꯅꯤ꯫ ꯇꯧꯔꯒꯅ ꯀꯔꯤꯒꯤꯅꯣ, ꯉꯝꯃꯒꯅ ꯀꯔꯤꯒꯤ ꯑꯣꯏꯗꯣꯏꯅꯣ, ꯉꯝꯗ꯭ꯔꯒꯅ ꯀꯔꯤꯒꯤ ꯑꯣꯏꯗꯣꯏꯅꯣ, ꯇꯥꯃꯣ? So far, Prime Minister is concerned, ꯍꯧꯖꯤꯛ ꯂꯩꯔꯤꯁꯤ ꯕꯤꯜꯁꯦ ꯐꯩ ꯍꯥꯏꯕꯗꯨꯅꯦꯕ꯫ ꯉꯔꯥꯡ ꯐꯥꯎꯗ ꯃꯥꯅ ꯏꯚꯟ ꯑꯁꯥꯝꯗ, ꯏꯚꯟ ꯄ꯭ꯔꯖꯥ ꯈꯔꯅ ꯃꯣꯏꯒꯤ ꯀꯩꯅꯣꯗ, ꯅꯣꯔꯠ ꯏꯁꯇ ꯁꯣꯛꯂꯣꯏ, ꯑꯁꯥꯝꯗ ꯁꯣꯛꯂꯣꯏ, ꯑꯁꯥꯝ ꯑꯦꯀꯣꯔꯗꯀꯤ ꯀ꯭ꯂꯣꯖ 6ꯁꯨ ꯍꯥꯞꯆꯤꯜꯂꯛꯄ ꯌꯥꯕꯒꯤ ꯀꯩꯅꯣꯐꯥꯎ ꯈꯟꯅꯅꯤ ꯍꯥꯏꯕꯒꯤ ꯄ꯭ꯔꯣꯇꯦꯁ ꯇꯧꯔꯒꯁꯨ ꯃꯥꯒꯤꯗꯤ ꯁꯣꯛꯑꯣꯏ ꯍꯥꯏꯕꯁꯤꯅꯦꯕ꯫ ꯃꯁꯤ ꯄꯨꯊꯣꯛꯅꯤ ꯄꯨꯊꯣꯛꯏ ꯍꯥꯏꯗꯦꯕ꯫ ꯑꯗꯨꯅ ꯉꯁꯤꯒꯤ ꯁꯁꯄꯦꯟꯁ ꯑꯣꯚꯔ this CABꯁꯤ ꯌꯥꯝ ꯆꯨꯝꯃꯕ ꯋꯥꯐꯝꯅꯤ꯫ ꯑꯣꯀꯦ꯫ ꯄꯨꯊꯣꯛꯄ ꯌꯥꯏ, ꯄꯨꯊꯣꯛꯇꯦ ꯌꯥꯏꯕ꯫ ꯑꯩꯈꯣꯏꯅ ꯌꯦꯡꯖꯩꯗꯤ BJP game ꯄ꯭ꯂꯥꯟꯗꯤ ꯂꯣꯏꯈ꯭ꯔꯦꯕ꯫ ꯃꯔꯝꯗꯤ ꯀꯩꯅꯣ ꯍꯥꯏꯕ ꯃꯇꯝꯗ ꯑꯩꯈꯣꯏ ꯂꯣꯏ ꯒ꯭ꯌꯥꯟ ꯇꯥꯔꯦ꯫ ꯃꯔꯝꯗꯤ ꯃꯈꯣꯏꯅ ꯄꯥꯝꯃꯤꯗꯤ ꯁꯦ ꯍꯟꯗꯛꯀꯤ ꯁ꯭ꯇꯦꯠ ꯃꯉꯥꯒꯤ ꯏꯂꯦꯛꯁꯟ ꯇꯧꯏ꯫ They were defeated in all the states. ꯁꯠꯇꯤꯁꯒꯔ ꯃꯣꯏꯅ ꯄꯥꯏꯅꯤ ꯈꯜꯂꯝꯕꯅꯤ, ꯃꯙ꯭ꯌ ꯄ꯭ꯔꯗꯦꯁ ꯄꯥꯏꯅꯤ ꯈꯜꯂꯝꯕꯅꯤ, ꯔꯥꯖꯁꯊꯥꯟ ꯃꯣꯏꯅ ꯄꯥꯏꯅꯤ ꯈꯜꯂꯝꯕꯅꯤ, ꯃꯤꯖꯣꯔꯥꯝ ꯃꯣꯏꯅ ꯀꯩꯅꯣ ꯇꯧꯔꯝꯕꯅꯤ, ꯇꯦꯂꯪꯒꯅꯥꯗ ꯃꯣꯏ ꯁꯤꯠ ꯍꯦꯟꯒꯠꯀꯅꯤ ꯈꯜꯂꯝꯕꯅꯤ, ꯃꯣꯏ ꯂꯣꯏ ꯂꯣꯏꯔꯦꯕ꯫ ꯃꯈꯣꯏ ꯑꯣꯞꯁꯟꯗꯤ 2019ꯒꯤ ꯏꯂꯦꯛꯁꯟꯁꯤꯅꯦꯕ꯫ ꯃꯈꯣꯏꯗꯤ ꯁꯤ ꯄꯣꯂꯤꯇꯤꯀꯦꯜ ꯃꯦꯅꯤꯐꯦꯁꯇꯣꯅꯦꯕ꯫ ꯂꯣꯛ ꯁꯚꯥꯗ ꯄꯥꯁ ꯇꯧꯕ ꯃꯣꯏꯅ ꯃꯁꯤꯡ ꯍꯦꯟꯕꯩ ꯄꯥꯁ ꯇꯧꯈ꯭ꯔꯦ꯫ ꯔꯥꯖ꯭ꯌ ꯁꯚꯥꯗ ꯃꯣꯏ ꯄꯥꯁ ꯇꯧꯗ꯭ꯔꯁꯨ ꯃꯣꯏ ꯄꯨꯊꯣꯛꯄꯒꯤ ꯌꯥꯝ ꯆꯥꯟꯁ ꯋꯥꯡ ꯂꯩꯌꯦꯕ꯫ ꯀꯩꯒꯤꯅꯣꯗ ꯃꯈꯣꯏꯅ ꯃꯣꯏ ꯍꯤꯟꯗꯨꯇꯒꯤ ꯑꯦꯖꯦꯟꯗꯥꯁꯦ ꯃꯈꯣꯏꯅ ꯚꯥꯔꯠ ꯑꯁꯤꯗꯤ ꯍꯤꯟꯗꯨꯅ ꯑꯩꯈꯣꯏꯒꯤ ꯃꯦꯖꯣꯔꯤꯇꯤ ꯑꯣꯏꯕ ꯀꯩꯅꯣꯅꯦꯕ, ꯂꯩꯕꯥꯛꯅꯦꯕ꯫ ꯑꯗꯨꯅ ꯁꯦ ꯅꯣꯔꯊ ꯏꯁꯇꯔꯟ ꯔꯤꯖꯟꯗꯁꯨ ꯍꯤꯟꯗꯨꯅ ꯄꯣꯄꯨꯂꯦꯁꯟ ꯍꯦꯜꯂꯦꯕ, ꯃꯅꯤꯄꯨꯔꯗꯁꯨ ꯍꯦꯜꯂꯦꯕ꯫ ꯑꯗꯨꯅ ꯃꯣꯏꯅ ꯈꯜꯂꯤꯗꯤ ꯍꯤꯟꯗꯨꯒꯤ ꯁꯦꯟꯇꯤꯃꯦꯟꯁꯦ ꯃꯁꯤ ꯄꯨꯒꯦ ꯍꯥꯏꯕꯅꯦꯕ ꯍꯤꯟꯗꯨꯗꯒꯤ꯫ ꯑꯗꯨꯅ ꯃꯣꯏ ꯄꯥꯁ ꯇꯧꯔꯁꯨ, ꯔꯥꯖ꯭ꯌ ꯁꯚꯥꯗ ꯇꯧꯗ꯭ꯔꯁꯨ ꯃꯈꯣꯏꯒꯤ ꯒꯦꯝ ꯄ꯭ꯂꯥꯟꯗꯤ ꯃꯗꯨꯗ ꯂꯣꯏꯈ꯭ꯔꯦꯕ꯫ ꯑꯗꯨꯅ ꯍꯧꯖꯤꯛ ꯂꯩꯔꯤꯗꯤ, ꯑꯩꯈꯣꯏꯗ ꯂꯩꯔꯤꯗꯤ BJPꯅ ꯀꯤꯗꯅ ꯃꯁꯤ ꯄꯨꯊꯣꯛꯇꯕ ꯌꯥꯏꯑꯕ꯫ ꯃꯗꯨꯁꯨ ꯃꯈꯣꯏꯗꯤ ꯇꯣꯡꯖꯩꯌꯦꯕ꯫ ꯄꯨꯊꯣꯛꯑꯁꯨ ꯃꯣꯏ ꯃꯥꯏꯊꯤꯅꯦꯕ ꯁꯤꯗꯗꯤ꯫ ꯃꯔꯝꯗꯤ ꯀꯩꯅꯣꯗ ꯂꯤꯟ ꯀꯩꯅꯣꯅꯦꯕ, ꯃꯈꯣꯏꯅ ꯌꯥꯝꯅ ꯊꯤꯟ ꯃꯦꯖꯣꯔꯤꯇꯤꯅ ꯑꯣꯏꯇꯥꯔꯁꯨ ꯑꯗꯨ ꯑꯣꯏꯁꯨ ꯑꯣꯏꯗꯦꯕ꯫ ꯃꯈꯣꯏꯒꯤ NDAꯒꯤ ꯃꯁꯤꯡꯁꯦ ꯑꯩꯈꯣꯏꯒꯤ 90 ꯌꯧꯗꯦꯕ꯫ ꯂꯦꯁ ꯑꯣꯐ the ꯑꯩꯈꯣꯏꯒꯤ MP ꯃꯌꯥꯝꯁꯦ ꯃꯈꯣꯏ ꯑꯣꯄꯣꯖꯤꯁꯟ ꯅꯠꯇ꯭ꯔꯒ ꯃꯣꯏ ꯌꯥꯅꯕ ꯌꯥꯅꯗꯕ ꯉꯥꯛꯇꯅ꯫ ꯃꯈꯣꯏ ꯃꯅꯨꯡꯗꯁꯨ ꯁꯤꯕ ꯁꯦꯅꯥ ꯍꯥꯏꯔꯣ, ꯑꯗꯒꯤ ꯖꯅꯇꯥ ꯗꯜ U ꯍꯥꯏꯔꯣ, ꯌꯥꯗꯕ ꯌꯥꯝ ꯂꯩꯔꯤꯑꯕ꯫ ꯑꯗꯨꯅ ꯑꯩꯈꯣꯏꯅ ꯌꯦꯡꯕ ꯃꯇꯝꯗ ꯃꯁꯤꯗꯤ ꯍꯧꯖꯤꯛꯇꯤ ꯃꯈꯣꯏꯁꯦ ꯄꯨꯊꯣꯛꯑꯁꯨ ꯄꯨꯊꯣꯛꯇ꯭ꯔꯁꯨ ꯃꯈꯣꯏꯒꯤꯗꯤ ꯂꯣꯏꯈ꯭ꯔꯦꯕ꯫ ꯑꯩꯈꯣꯏꯗꯤ ꯍꯥꯏꯕꯅꯤ, ꯃꯥꯏꯊꯤꯅꯤ ꯈꯟꯗꯅ ꯄꯨꯊꯣꯛꯇꯕꯅꯤ꯫ ꯄꯨꯊꯣꯛꯑꯒꯅ ꯑꯩꯈꯣꯏꯅ ꯄꯨꯊꯣꯛꯏꯁꯤꯅꯤ, ꯑꯩꯈꯣꯏ ꯃꯥꯏꯊꯤꯔꯦ꯫ ꯑꯩꯈꯣꯏ 2019ꯗ ꯄꯥꯡꯊꯣꯛꯀꯗꯧꯔꯤꯕ ꯂꯣꯛ ꯁꯚꯥꯒꯤ ꯏꯂꯦꯛꯁꯟꯗ, ꯑꯗꯨꯒ ꯁ꯭ꯇꯦꯠꯁꯤꯡꯒꯤ ꯏꯂꯦꯛꯁꯟꯗ ꯑꯩꯈꯣꯏ ꯃꯥꯏ ꯄꯥꯛꯍꯜꯂꯣ꯫ ꯑꯗꯨ ꯃꯁꯤ ꯑꯩꯈꯣꯏ ꯍꯤꯟꯗꯨꯇꯒꯤ ꯀꯩꯅꯣꯁꯦ ꯁꯨꯡꯁꯣꯏ ꯁꯣꯏꯗꯅ ꯃꯥꯏ ꯄꯥꯛꯍꯟꯒꯅꯤ ꯍꯥꯏꯗꯧꯔꯤꯅꯦꯕ꯫ ꯑꯗꯨ ꯃꯈꯣꯏꯒꯤ ꯃꯦꯁꯦꯖꯁꯤ ꯑꯩꯈꯣꯏꯒꯤ ꯀꯩꯅꯣꯅ, ꯗꯦꯕ꯭ꯔꯇꯅ ꯍꯥꯏꯈꯤꯕꯗꯨꯅꯦꯕ꯫ ꯃꯈꯣꯏ ꯑꯩꯈꯣꯏꯒꯤ ꯔꯥꯝ ꯖꯟꯃꯚꯨꯃꯤꯒꯤ ꯀꯩꯅꯣꯁꯤꯗ ꯃꯣꯏ ꯂꯣꯏꯈ꯭ꯔꯦꯕ, ꯃꯣꯏ ꯃꯥꯏ ꯄꯥꯛꯄ ꯉꯝꯗ꯭ꯔꯦꯕ꯫ ꯑꯗꯨ ꯍꯟꯗꯛꯇꯤ ꯃꯣꯏꯅ ꯃꯥꯏꯊꯤꯔꯤꯁꯦ ꯍꯤꯟꯗꯨꯒꯤ ꯀꯩꯅꯣꯁꯦ, ꯃꯣꯏ ꯁꯦꯟꯇꯤꯃꯦꯟꯁꯦ ꯄꯨꯕ ꯉꯝꯗ꯭ꯔꯦ, ꯏꯃꯣꯁꯟꯁꯦ ꯄꯨꯕ ꯉꯝꯗ꯭ꯔꯦ, ꯃꯁꯤꯅ ꯃꯗꯨ ꯄꯨꯒꯦ ꯍꯥꯏꯕꯅꯦꯕ꯫ ꯑꯗꯨꯅ ꯑꯩꯅ ꯍꯧꯖꯤꯛ ꯌꯦꯡꯉꯤꯗꯤ ꯍꯧꯖꯤꯛ ꯚꯥꯔꯠꯀꯤ ꯄ꯭ꯔꯖꯥ ꯈꯨꯗꯤꯡꯃꯛ ꯂꯣꯏ ꯒ꯭ꯌꯥꯟ ꯇꯥꯔꯦꯕ, ꯃꯅꯤꯄꯨꯔꯒꯤ ꯄ꯭ꯔꯖꯥ ꯈꯨꯗꯤꯡꯃꯛ ꯂꯣꯏ ꯒ꯭ꯌꯥꯟ ꯇꯥꯔꯦ꯫ ꯍꯧꯖꯤꯛ ꯒ꯭ꯌꯥꯟ ꯇꯥꯗ꯭ꯔꯤꯗꯤ ꯑꯩꯈꯣꯏꯒꯤ ꯃꯔꯨꯞ ꯕꯤꯔꯦꯟ, BJP and their B team, B ꯑꯍꯨꯝꯁꯤꯅꯦꯕ ꯒ꯭ꯌꯥꯟ ꯇꯥꯗ꯭ꯔꯤꯁꯦ꯫ ꯕꯤꯔꯦꯟ, BJP and their B team ꯍꯥꯏꯔꯤꯕ ꯀꯥꯡꯕꯨ ꯑꯍꯨꯝꯁꯤ ꯒ꯭ꯌꯥꯟ ꯇꯥꯗꯦꯕ꯫ ꯃꯔꯝꯗꯤ ꯑꯩꯈꯣꯏꯗꯤ ꯒ꯭ꯌꯥꯟ ꯇꯥꯔꯦꯕ꯫ ꯑꯗꯨꯅꯅꯤ ꯀꯝꯃꯨꯅꯤꯁ ꯄꯥꯔꯇꯤ ꯑꯣꯐ ꯏꯟꯗꯤꯌꯥ ꯃꯥꯔꯛꯁꯤꯁꯅ ꯚꯥꯔꯠ ꯄꯨꯝꯕꯗ ꯍꯟꯗꯛꯀꯤ ꯑꯩꯈꯣꯏꯒꯤ ꯐꯦꯕ꯭ꯔꯨꯋꯥꯔꯤ 4ꯁꯦ ꯁ꯭ꯇꯦꯠ ꯈꯨꯗꯤꯡꯃꯛꯇ, ꯏꯟꯀ꯭ꯂꯨꯗꯤꯡ ꯃꯅꯤꯄꯨꯔ, ꯑꯩꯈꯣꯏ ꯙꯔꯅꯥ ꯄꯥꯡꯊꯣꯛꯏ, ꯑꯩꯈꯣꯏ ꯃꯨꯚꯃꯦꯟ ꯇꯧꯋꯦꯕ꯫ ꯁꯤ Communist Party of India Marxist ꯈꯛꯇꯗꯅꯦꯕ ꯇꯧꯔꯤꯁꯦ꯫ ꯀꯪꯒ꯭ꯔꯦꯁꯅ ꯇꯧꯗꯦ, ꯑꯇꯣꯞꯄ ꯄꯥꯔꯇꯤꯅ ꯇꯧꯗꯦ꯫ ꯑꯩꯈꯣꯏꯅ ꯁꯥꯏꯃꯜꯇꯦꯅꯤꯌꯁꯂꯤ ꯅꯣꯡꯃꯗ ꯐꯦꯕ꯭ꯔꯨꯋꯥꯔꯤ 4ꯁꯦ ꯗꯦꯜꯂꯤꯗꯒꯤ ꯍꯧꯗꯅ, ꯑꯩꯈꯣꯏꯒꯤ ꯗꯤꯕ꯭ꯔꯨꯒꯔꯗ ꯍꯧꯗꯅ, ꯑꯗꯩ ꯀꯩꯅꯣ, ꯆꯦꯟꯅꯥꯏ ꯂꯣꯏꯅꯃꯛ ꯑꯩꯈꯣꯏ ꯇꯧꯋꯦꯕ꯫ ꯑꯗꯨꯅ ꯁꯤꯒꯤ ꯃꯥꯌꯣꯛꯇꯗꯤ ꯑꯩꯈꯣꯏꯁꯦ ꯂꯣꯏꯅ ꯂꯦꯞꯄꯤ꯫ ꯀꯪꯒ꯭ꯔꯦꯁꯀꯁꯨ ꯄꯥꯎ ꯐꯥꯎꯅꯩ, ꯅꯣꯠ ꯑꯣꯟꯂꯤ ꯀꯪꯒ꯭ꯔꯦꯁ, ꯑꯇꯣꯞꯄ ꯑꯩꯈꯣꯏꯒꯤ ꯑꯣꯄꯣꯖꯤꯁꯟ ꯄꯥꯔꯇꯤꯁꯤꯡ, ꯏꯟꯀ꯭ꯂꯨꯗꯤꯡ ꯃꯈꯣꯏꯒꯤ NDAꯗ ꯌꯥꯎꯔꯤꯕ ꯄꯥꯔꯇꯤꯁꯨ ꯄꯥꯎ ꯐꯥꯎꯅꯩ꯫ ꯑꯗꯨꯅ ꯗꯦꯐꯤꯅꯦꯠꯂꯤ ꯑꯩꯅ ꯁꯨꯝ ꯌꯦꯡꯀꯥꯟꯗ ꯃꯈꯣꯏꯅ ꯔꯥꯖ꯭ꯌ ꯁꯚꯥꯗ ꯄꯨꯊꯣꯛ ꯇꯥꯔꯗꯤ ꯄꯣꯕ ꯍꯥꯏꯁꯤ ꯃꯣꯏ ꯈꯪꯉꯦꯕ꯫ ꯑꯗꯨ ꯃꯣꯏ ꯄꯨꯊꯣꯛꯄ ꯌꯥꯏ, ꯄꯨꯊꯣꯛꯇꯕ ꯌꯥꯏ, ꯑꯗꯨ ꯑꯟꯗꯔ ꯁꯁꯄꯦꯟꯁꯅꯤ꯫ ꯄꯨꯊꯣꯛꯑꯦ, ꯃꯈꯣꯏꯅ ꯇꯣꯡꯉꯦ, ꯃꯣꯏ ꯈꯟꯗꯣꯏꯁꯦ꯫ ꯄꯨꯊꯣꯛꯇ꯭ꯔꯦ, ꯃꯣꯏꯅ ꯇꯣꯡꯉꯦꯕ ꯍꯥꯏꯗꯧꯔꯤ꯫ ꯄꯨꯊꯣꯛꯇ꯭ꯔꯒꯅ ꯑꯩꯈꯣꯏ ꯄ꯭ꯔꯖꯥꯒꯤ ꯁꯦꯟꯇꯤꯃꯦꯟ ꯈꯪꯗꯕꯗꯤ ꯑꯩꯈꯣꯏ ꯈꯪꯕꯗꯤ ꯑꯩꯈꯣꯏ ꯄꯨꯊꯣꯛꯇꯕꯅꯤ ꯍꯥꯏꯗꯧꯔꯤꯕ꯫ ꯑꯗꯨꯅ ꯁꯦ ꯃꯣꯏꯁꯦ ꯐꯦꯟꯁꯇ ꯂꯦꯞꯄ ꯈ꯭ꯋꯥꯏꯗꯒꯤ ꯖꯨꯒꯣꯠ ꯆꯥꯗꯕ ꯄꯣꯂꯤꯇꯤꯀꯦꯜ ꯄꯥꯔꯇꯤꯅꯦꯕ BJP ꯍꯥꯏꯔꯤꯕ ꯄꯥꯔꯇꯤꯁꯦ꯫ ꯑꯗꯨꯅ ꯃꯁꯤꯒꯤ ꯐꯦꯟꯁꯇ ꯂꯦꯞꯄꯁꯦ ꯄꯣꯂꯤꯇꯤꯛꯁ ꯃꯁꯤ ꯇꯧꯒꯅꯨ ꯍꯥꯏꯕꯅꯦꯕ꯫ 2019ꯒꯤ ꯂꯣꯛ ꯁꯚꯥ ꯏꯂꯦꯛꯁꯟꯒꯤ ꯃꯦꯅꯤꯐꯦꯁꯇꯣꯗꯨꯅꯤ꯫ ꯔꯥꯏꯠꯇ ꯑꯣꯏꯒꯦꯔꯥ, ꯂꯦꯐꯇ ꯑꯣꯏꯒꯦꯔꯥ, ꯐꯖꯅ ꯂꯦꯞꯄꯣꯕ꯫ ꯑꯗꯨꯒ ꯃꯈꯣꯡ ꯑꯅꯤ ꯌꯥꯟꯊꯗꯅ ꯑꯩꯈꯣꯏꯒꯤ ꯋꯥꯜꯗ ꯑꯩꯈꯣꯏ ꯐꯝꯕꯤꯒꯅꯣꯕ꯫ ꯑꯗꯨꯅ ꯁꯤꯒꯤ BJPꯁꯦ 2019ꯗꯗꯤ ꯑꯩꯈꯣꯏ ꯃꯥꯏꯊꯤꯕ ꯄꯤꯌꯨ ꯍꯥꯏꯁꯦ, ꯃꯁꯤ ꯃꯥꯏꯊꯤꯕ ꯄꯤꯗ꯭ꯔꯕꯣꯏꯗꯤ ꯃꯅꯤꯄꯨꯔꯒꯤ ꯄ꯭ꯔꯖꯥꯅꯁꯨ, ꯚꯥꯔꯠꯀꯤ ꯄ꯭ꯔꯖꯥꯅꯁꯨ ꯑꯩꯈꯣꯏꯁꯦ ꯍꯤꯟꯗꯨ ꯔꯥꯁꯇ꯭ꯔ ꯑꯃ ꯑꯣꯟꯈ꯭ꯔꯅꯤ꯫ ꯃꯅꯤꯄꯨꯔꯗ ꯂꯩꯔꯤꯕ ꯃꯩꯇꯩꯒꯤ ꯙꯔꯃ ꯆꯠꯄꯁꯤꯡ, ꯑꯗꯨ ꯑꯇꯩ ꯙꯔꯃ ꯆꯠꯄꯁꯤꯡ, ꯑꯗꯒꯤ ꯃꯨꯁꯂꯤꯝꯁꯤꯡ ꯂꯣꯏꯅꯃꯛ ꯑꯃ ꯂꯩꯔꯔꯣꯏ꯫ ꯑꯗꯨꯅ ꯁꯤꯗꯤ ꯑꯩꯈꯣꯏꯒꯤ, ꯃꯈꯣꯏꯒꯤ ꯁꯤꯒꯨꯝꯕ ꯀꯗꯔꯒꯤ ꯀꯩꯅꯣꯁꯦ ꯊꯥꯖꯔꯣꯏꯁꯤ꯫ ꯑꯗꯨꯅ 2019ꯗ ꯑꯩꯈꯣꯏ ꯌꯦꯡꯅꯔꯁꯤ꯫ ꯑꯗꯨꯅ ꯃꯅꯤꯄꯨꯔ ꯄ꯭ꯔꯖꯥ ꯈꯨꯗꯤꯡꯃꯛꯅ, ꯚꯥꯔꯠꯀꯤ ꯄ꯭ꯔꯖꯥ ꯈꯨꯗꯤꯡꯃꯛꯅ ꯏꯟꯅꯔ ꯑꯥꯎꯇꯔ ꯂꯣꯏꯅꯃꯛꯁꯤꯗꯀꯣ BJP ꯃꯥꯏꯊꯤ ꯄꯤꯕꯤꯕꯁꯦ ꯑꯩꯈꯣꯏ ꯂꯦꯐ ꯑꯦꯟ ꯀꯪꯒ꯭ꯔꯦꯁꯀꯤ, ꯑꯗꯨꯒ ꯑꯃꯗꯤ ꯑꯩꯈꯣꯏꯒꯤ ꯁ꯭ꯂꯣꯒꯥꯟꯗꯤ ꯚꯥꯔꯠꯇ ꯑꯩꯈꯣꯏꯒꯤ ꯁꯦꯀꯨꯂꯔ ꯒꯣꯔꯃꯦꯟ ꯑꯃ ꯂꯥꯛꯄ, ꯀꯅꯥꯅ ꯂꯨꯆꯤꯡꯕꯅꯣ ꯈꯪꯗꯦ, ꯑꯗꯨꯒ ꯑꯃꯅ ꯂꯦꯐꯀꯤ ꯀꯩꯅꯣ ꯍꯦꯟꯒꯠꯍꯟꯕ, ꯑꯗꯨꯒ BJP and NDA ꯃꯥꯏꯊꯤꯕ ꯁꯤꯅꯦꯕ꯫ ꯑꯗꯨꯅ ꯃꯁꯤꯒꯤꯁꯦ, ꯃꯁꯤꯒꯤ ꯄꯣꯂꯤꯇꯤꯛꯁ ꯅꯠꯇꯅ ꯍꯧꯖꯤꯛ ꯚꯥꯔꯠꯇ ꯂꯩꯇꯦꯕ꯫ ꯑꯣꯀꯦ ꯇꯥꯃꯣ, thank you, thank you ꯇꯥꯃꯣ꯫ ꯑꯩ ꯇꯥꯃꯣ ꯄ꯭ꯔꯗꯤꯞ ꯂꯥꯛꯁꯤ꯫ ꯇꯥꯃꯣ, ꯃꯔꯨ ꯑꯣꯏꯅ ꯁꯦꯅꯤꯌꯥꯔꯤꯇꯤꯅꯤ ꯇꯥꯃꯣ꯫ ꯃꯔꯨ ꯑꯣꯏꯅ ꯍꯧꯖꯤꯛꯀꯤ ꯇꯥꯡ 12ꯇ ꯁꯄ꯭ꯂꯤꯃꯦꯟꯇꯔꯤ ꯕꯤꯜ ꯑꯣꯏꯅ ꯍꯥꯟꯅꯒꯤ ꯂꯤꯁꯇ, ꯕꯤꯖꯤꯅꯦꯁ ꯂꯤꯁꯇ ꯌꯥꯎꯗꯤ ꯌꯥꯎꯗꯕ, 12ꯇꯗꯤ ꯄꯨꯈꯠꯂꯛꯄ ꯌꯥꯕꯒꯤ ꯆꯥꯟꯁꯦꯁꯁꯤ ꯌꯥꯝ ꯋꯥꯡꯕ꯫ ꯑꯗꯨꯒ ꯀꯔꯤꯒꯨꯝꯕ ꯀꯥꯟꯗ ꯃꯌꯥꯝ ꯄꯥꯅꯔꯤꯁꯦ ꯔꯥꯖ꯭ꯌ ꯁꯚꯥꯒꯤ ꯅꯝꯕꯔꯒꯤ ꯀꯥꯎꯟ ꯇꯧꯔꯀꯥꯟꯗ ꯁ꯭ꯋꯥꯏꯗ ꯑꯣꯄꯣꯖꯤꯁꯟ ꯑꯃꯁꯨꯡ ꯑꯩꯈꯣꯏꯒꯤ ꯔꯨꯂꯤꯡ 3/4ꯀꯤ ꯁꯤꯠꯀꯤ ꯗꯤꯐꯔꯦꯟꯁ ꯈꯛꯇꯅꯤ꯫ ꯑꯗꯨꯒ ꯀꯔꯤꯒꯨꯝꯕ ꯀꯥꯟꯗ ꯉꯁꯥꯏ ꯇꯥꯃꯣ ꯗꯦꯕꯇꯅ ꯊꯝꯕꯤꯕ ꯃꯁ꯭ꯋꯥꯏꯁꯤꯗꯤ ꯍꯧꯖꯤꯛ ꯍꯥꯟꯅ ꯍꯥꯏꯕꯗꯤ ꯉꯝꯗꯤ ꯉꯝꯈꯤꯔꯣꯏ, ꯌꯥꯝꯅ ꯑꯗꯨꯋꯥꯏ ꯑꯦꯔꯤꯌꯥ ꯁꯨꯝ ꯁꯁꯄꯦꯟꯁꯅꯤ꯫ ꯏꯚꯟ ꯔꯥꯖ꯭ꯌ ꯁꯚꯥꯒꯤ ꯃꯤꯐꯝ ꯍꯧꯔꯛꯄ, ꯏꯚꯟ ꯁꯄ꯭ꯂꯤꯃꯦꯟꯇꯔꯤ ꯕꯤꯜ ꯑꯣꯏꯅ ꯄꯨꯈꯠꯂꯛꯄ 12ꯇ ꯊꯣꯛꯀꯗꯧꯔꯤꯁꯦ, ꯄꯨꯈꯠꯂꯦꯅ ꯈꯜꯂꯕ, ꯅꯝꯕꯔꯒꯤ ꯀꯥꯎꯟ ꯂꯥꯛꯀꯥꯟꯗ ꯄꯨꯡ 1-2 ꯑꯗꯨꯋꯥꯏꯗꯨ ꯐꯥꯎꯗ ꯈꯥꯏꯕ ꯂꯨꯗꯣꯔꯤ, ꯆꯦꯟꯖꯁꯦ ꯌꯥꯝ ꯇꯧꯅꯤꯡꯉꯥꯏ ꯂꯩ ꯍꯥꯏꯕꯒꯤ ꯑꯦꯔꯤꯌꯥ ꯇꯥꯃꯣ꯫ ꯁ꯭ꯋꯥꯏ ꯑꯦꯔꯤꯌꯥꯁꯤ ꯇꯥꯃꯣ ꯀꯃꯥꯏꯅ ꯎꯕꯤꯒꯦ ꯁꯤꯅꯤ? ꯑꯁꯤꯒꯤ ꯕꯤꯜꯁꯤ ꯄꯨꯈꯠꯂꯒꯁꯨ ꯍꯧꯖꯤꯛꯄꯨꯗꯤ ꯍꯥꯏ, ꯉꯁꯥꯏ ꯍꯥꯏꯔꯤꯗꯨꯅꯤ, ꯆꯦꯟꯖ ꯑꯣꯐ ꯃꯥꯏꯟ, ꯆꯦꯟꯖ ꯇꯧꯕ ꯈꯣꯠꯄ ꯄꯣꯂꯤꯇꯤꯁꯤꯌꯟ ꯃꯌꯥꯝꯁꯤ ꯄꯣꯁꯤꯕꯤꯂꯤꯇꯤ ꯑꯗꯨꯝ ꯑꯗꯨꯒꯤ ꯄꯣꯠꯇꯤ ꯏꯟꯗꯤꯌꯟ ꯏꯂꯦꯛꯁꯟꯁꯦ ꯍꯥꯟꯅꯗꯩ ꯁꯨꯝ ꯇꯧ ꯂꯩꯔꯦꯅ꯫ ꯑꯗꯨꯒ ꯑꯗꯨ ꯅꯠꯇꯕꯤꯗꯁꯨ, ꯉꯝꯗ꯭ꯔꯦ ꯍꯥꯏꯔꯒꯁꯨ, ꯉꯝꯗꯕꯅꯗꯤ ꯈꯔ ꯅꯝꯃꯦ꯫ ꯑꯩꯅ ꯁꯨꯝ ꯎꯕꯗꯗꯤ ꯁꯨꯝ ꯉꯝꯒꯅꯤ ꯊꯥꯖꯗꯦ, ꯍꯦꯛ ꯄꯨꯈꯠꯂꯀꯥꯟꯁꯤꯗꯕ꯫ ꯉꯝꯗ꯭ꯔꯒꯁꯨ ꯉꯁꯥꯏ ꯍꯥꯏꯔꯤꯕ ꯔꯥꯝ ꯃꯥꯙꯕ ꯍꯣꯏꯅ ꯍꯥꯏꯔꯤꯕ ꯑꯩꯈꯣꯏ ꯀꯣꯟꯁꯦꯟꯁꯁ ꯑꯃ ꯂꯧꯍꯧꯅꯤꯒ ꯍꯥꯏꯔꯤꯁꯦ, ꯁꯤꯗ ꯑꯦꯖꯦꯟꯗꯥ ꯑꯃ ꯌꯥꯎꯔꯤꯕ꯫ ꯑꯦꯖꯦꯟꯗꯥ ꯍꯥꯏꯗꯤ, ꯍꯤꯗꯟ ꯑꯦꯖꯦꯟꯗꯥ ꯍꯥꯏꯁꯤ ꯀꯩꯅꯣꯅꯦ, ꯑꯩꯈꯣꯏ ꯑꯩꯈꯣꯏꯗꯤ ꯇꯧꯖꯕꯅꯤ, ꯃꯌꯥꯝꯅ ꯊꯤꯡꯖꯕꯒꯤꯅꯤ, ꯍꯤꯟꯗꯨꯒꯤꯗꯃꯛꯇ ꯑꯩꯈꯣꯏꯗꯤ ꯂꯦꯞꯆꯒꯦ ꯇꯧꯕꯅꯤ, ꯃꯌꯥꯝ ꯆꯪ ꯊꯤꯡꯕꯤꯒꯅꯤ, ꯀꯣꯡꯒ꯭ꯔꯦꯁꯅ ꯇꯧꯔꯤ, ꯀꯣꯡꯒ꯭ꯔꯦꯁꯅ ꯇꯧꯔꯤꯁꯤ ꯌꯦꯡꯉꯣ, ꯃꯣꯏꯅ ꯍꯤꯟꯗꯨ ꯑꯦꯒꯦꯟꯁ ꯂꯦꯞꯄꯦ ꯍꯥꯏꯗꯣꯔꯤꯅꯦꯕ ꯇꯧꯔꯤꯁꯤꯕꯣ꯫ ꯑꯗꯨ ꯍꯥꯏ ꯌꯥꯍꯧꯅꯕ ꯉꯝꯗ꯭ꯔꯒꯁꯨ ꯑꯗꯨꯝ ꯑꯗꯨ ꯃꯣꯏꯒꯤ ꯏꯂꯦꯛꯁꯟ ꯀꯦꯝꯄꯦꯟꯒꯤ ꯄꯣꯏꯟꯠ ꯑꯃ ꯌꯥꯝ ꯆꯥꯎꯕ ꯑꯃ ꯂꯩꯔꯦꯅ, ꯑꯩꯈꯣꯏꯗꯤ ꯍꯤꯟꯗꯨꯁꯤ ꯃꯨꯠꯈꯤꯗꯣꯔꯦ, ꯀꯟꯒꯦ ꯇꯧꯖꯕꯅꯤ, ꯑꯗꯨ ꯉꯝꯗ꯭ꯔꯦ, ꯉꯝꯍꯟꯗ꯭ꯔꯦ꯫ ꯉꯝꯍꯟꯗ꯭ꯔꯤ ꯄꯥꯔꯇꯤꯁꯤ ꯀꯅꯥ ꯀꯅꯥꯅꯣ? ꯀꯣꯡꯒ꯭ꯔꯦꯁ ꯌꯦꯡꯉꯨ, ꯀꯝꯃꯨꯅꯤꯁ ꯄꯥꯔꯇꯤ ꯃꯌꯥꯝꯁꯤ ꯌꯦꯡꯉꯨ, ꯃꯣꯏ ꯇꯧꯔꯤꯁꯦ, ꯃꯣꯏ ꯂꯩꯕꯥꯛ ꯃꯥꯡꯉꯦ, ꯁꯨꯗꯣ ꯁꯦꯀꯨꯂꯔꯤꯁ ꯉꯥꯛꯇꯅꯤ ꯀꯥꯏꯅ ꯇꯧꯗꯅ, ꯑꯗꯨꯃꯥꯏꯅ ꯇꯧꯕ ꯌꯥꯅꯕꯒꯤ ꯀꯦꯝꯄꯦꯟ ꯄꯣꯏꯟꯠ ꯑꯃ ꯂꯧꯍꯧꯅꯕꯒꯤ ꯊꯥꯡꯒꯠꯂꯛꯄ ꯃꯑꯣꯡ ꯃꯥꯜꯂꯦ꯫ ꯇꯁꯦꯡꯅ ꯃꯣꯏꯁꯨ ꯌꯥꯝ ꯀꯟꯅ ꯑꯣꯞꯇꯤꯃꯤꯁꯇꯤꯛ ꯑꯣꯏꯔꯝꯗꯧ ꯃꯥꯟꯗꯦ꯫ ꯁꯤ ꯔꯥꯖ꯭ꯌ ꯁꯚꯥꯗ ꯏꯟꯇ꯭ꯔꯣꯗ꯭ꯌꯨꯁ ꯇꯧꯔꯒ ꯈꯨꯗꯛꯇ ꯍꯦꯛꯇ ꯄꯥꯁ ꯇꯧꯔꯛꯀꯅꯤ ꯀꯥꯏꯁꯦ ꯃꯣꯏꯁꯦ ꯌꯥꯝ ꯀꯟꯅ ꯊꯥꯖꯔꯝꯗꯧ ꯃꯥꯟꯗꯦ꯫ ꯍꯧꯖꯤꯛꯀꯤ ꯅꯦꯁꯅꯦꯜ ꯃꯨꯗꯁꯤ ꯌꯦꯡꯉꯒꯗꯤꯕ, ꯂꯣꯏ ꯑꯣꯄꯣꯖ ꯇꯧꯔꯤꯕ ꯃꯌꯥꯝꯁꯤ ꯌꯦꯡꯉꯒꯗꯤ꯫ ꯑꯗꯨꯒ ꯃꯣꯏꯅꯁꯨ ꯃꯦꯖꯣꯔꯤꯇꯤ ꯄꯥꯏꯕ ꯅꯠꯇꯕꯅꯤꯅꯕ꯫ ꯑꯗꯨꯅ ꯁꯤꯁꯤ ꯉꯁꯥꯏ ꯍꯥꯏꯔꯤꯕ ꯀꯦꯝꯄꯦꯟ ꯄꯣꯏꯟꯠꯇꯣ, ꯑꯗꯩꯗ ꯃꯣꯏ ꯈꯤꯇꯪ ꯑꯣꯞꯇꯤꯃꯤꯁꯇꯤꯛ ꯑꯣꯏꯒꯦ ꯍꯥꯏꯔꯒꯅ ꯉꯁꯥꯏꯒꯤ ꯍꯤꯟꯗꯨꯒꯤ ꯃꯥꯏꯀꯩ ꯂꯦꯞꯇꯣꯏꯅꯤ ꯍꯥꯏ ꯀꯥꯟꯁꯤꯗ ꯄꯥꯔꯇꯤ ꯑꯇꯩꯁꯨ ꯀꯤꯒꯗ꯭ꯔꯥ ꯍꯥꯏꯕ ꯄꯣꯠꯁꯦ꯫ ꯀꯩꯅꯣ, ꯏꯟꯗꯤꯌꯥꯗꯗꯤ ꯍꯤꯟꯗꯨꯅ ꯃꯦꯖꯣꯔꯤꯇꯤꯅꯤꯅ꯫ ꯑꯗꯩꯗ ꯍꯧꯖꯤꯛ ꯇꯧꯔꯤꯁꯤꯅ ꯍꯤꯟꯗꯨ ꯍꯥꯏꯔꯒ ꯍꯤꯟꯗꯨꯏꯖꯝ ꯍꯥꯏꯁꯤꯒ ꯍꯤꯟꯗꯨꯠꯚꯥ ꯍꯥꯏꯁꯤ ꯃꯥꯟꯅꯍꯟꯈ꯭ꯔꯦꯕ꯫ ꯍꯤꯟꯗꯨ ꯆꯠꯆꯕ ꯀꯥꯡꯕꯨ, ꯍꯤꯟꯗꯨꯒ ꯄꯣꯂꯤꯇꯤꯛꯁ ꯌꯥꯟꯁꯟꯅꯕ ꯅꯠꯇꯣꯏ ꯍꯥꯏꯕ ꯀꯥꯡꯕꯨꯁꯨ ꯑꯃ ꯂꯩꯌꯦꯕ꯫ ꯍꯤꯟꯗꯨꯗꯤ ꯑꯣꯏꯖꯔꯒꯁꯨ ꯑꯩꯈꯣꯏ ꯀꯩꯅꯣꯁꯤ ꯍꯤꯟꯗꯨꯠꯚꯥ ꯊꯥꯖꯗ꯭ꯔꯁꯨ ꯌꯥꯏꯕ꯫ ꯍꯤꯟꯗꯨꯠꯚꯥ ꯍꯥꯏꯁꯤꯅ ꯄꯣꯂꯤꯇꯤꯛꯁꯅꯤ, ꯑꯗꯨꯒ ꯍꯤꯟꯗꯨꯏꯖꯝꯁꯤꯅ ꯔꯤꯂꯤꯖꯟꯅꯤꯅ꯫ ꯑꯅꯤꯁꯤ ꯄꯨꯟꯁꯤꯜꯂꯀꯥꯟꯗ ꯍꯤꯟꯗꯨꯠꯚꯥ ꯊꯣꯛꯂꯛꯏꯅꯤ꯫ ꯍꯤꯟꯗꯨ ꯃꯔꯛꯇꯁꯨ ꯌꯥꯖꯗꯕ ꯌꯥꯝ ꯌꯥꯝ ꯂꯩꯌꯦꯕ꯫ ꯁꯤꯁꯤ ꯀꯥꯜꯀꯨꯂꯦꯠ ꯇꯧꯀꯥꯟꯁꯤꯗ ꯃꯣꯏꯅ ꯀꯅꯥꯅ ꯃꯤꯁꯀꯥꯜꯀꯨꯂꯦꯠ ꯇꯧꯔꯤꯅꯣ ꯈꯪꯗ꯭ꯔꯦ꯫ ꯁꯤ ꯀꯩꯅꯣꯁꯤ ꯍꯤꯟꯗꯨꯗ ꯁꯦꯀꯨꯂꯔ ꯑꯣꯏꯕ ꯀꯥꯡꯕꯨꯁꯤꯡꯁꯤ ꯅꯣꯟ ꯁꯦꯀꯨꯂꯔ ꯀꯩꯅꯣ ꯄꯣꯂꯤꯇꯤꯛꯁ ꯑꯃ ꯄꯨꯁꯜꯂꯀꯥꯟꯗ ꯚꯣꯠ ꯊꯥꯗꯔꯛꯀꯗ꯭ꯔꯥ ꯍꯥꯏꯕꯁꯦ꯫ ꯃꯃꯥꯡꯗ ꯏꯂꯦꯛꯁꯟꯗꯤ ꯌꯥꯝ ꯍꯨꯞꯇꯅ BJP ꯂꯧꯈ꯭ꯔꯦ꯫ ꯃꯔꯝꯗꯨ ꯀꯔꯤꯒꯤꯅꯣ ꯍꯥꯏꯗꯨꯃ ꯆꯞ ꯆꯥꯅ ꯙꯔꯃ ꯊꯥꯗꯔꯤꯔꯥ, ꯅꯠꯇ꯭ꯔꯒ ꯄꯣꯂꯤꯇꯤꯛꯁ ꯍꯥꯟꯅꯒꯤꯗꯨꯒꯤ ꯑꯦꯟꯇꯤ ꯏꯟꯀꯝꯕꯦꯟꯁꯤꯗ ꯊꯥꯗꯔꯤꯔꯥ ꯀꯥꯏꯁꯨ ꯀꯨꯞꯅ ꯑꯃ ꯌꯦꯡꯕ ꯑꯃ ꯆꯪꯉꯤ꯫ ꯑꯗꯣ ꯇꯁꯦꯡꯅ ꯍꯧꯖꯤꯛꯁꯤꯗ ꯆꯤꯡꯅꯅꯤꯡꯉꯥꯏ ꯑꯣꯏꯕ, ꯑꯗꯨꯒ BJPꯅ ꯈꯤꯇꯪ ꯑꯣꯞꯇꯤꯃꯤꯁꯇꯤꯛ ꯑꯣꯏꯔꯝꯕ ꯌꯥꯕꯁꯤꯅ ꯑꯇꯩꯁꯨ ꯀꯩꯁꯨ ꯊꯥꯗ ꯉꯝꯃꯣꯏ꯫ ꯃꯣꯏ ꯊꯥꯖꯗ꯭ꯔꯒꯁꯨ, ꯑꯩ ꯉꯁꯥꯏꯒꯤ CABꯁꯤ ꯌꯥꯅꯤꯡꯗꯦ ꯍꯥꯏꯔꯒꯁꯨ, ꯑꯁꯤ ꯑꯣꯄꯣꯖ ꯇꯧꯕꯗ ꯚꯣꯠ ꯄꯣꯒꯗ꯭ꯔꯥ ꯍꯥꯏꯕꯒꯤ ꯀꯤꯔꯛꯀꯗ꯭ꯔꯥ ꯀ ꯍꯥꯏꯕꯒꯤ꯫ ꯑꯗꯣ ꯀꯤꯔꯣꯏ ꯍꯥꯏꯕꯒꯤ ꯀꯣꯟꯐꯤꯗꯦꯟꯁ ꯂꯩꯔꯒꯗꯤ ꯑꯝꯇ ꯊꯥꯗꯔꯣꯏꯕ꯫ ꯀꯩꯒꯤꯅꯣꯗ, ꯍꯧꯖꯤꯛ ꯍꯥꯏꯔꯤꯁꯦ ꯍꯤꯟꯗꯨꯗꯁꯨ, ꯍꯤꯟꯗꯨ ꯑꯣꯏꯖꯔꯒꯁꯨ, ꯍꯤꯟꯗꯨꯏꯖꯝ ꯍꯥꯏꯁꯤꯒ ꯍꯤꯟꯗꯨꯠꯚꯥ ꯍꯥꯏꯁꯤ ꯈꯦꯠꯅꯩ꯫ ꯍꯤꯟꯗꯨꯠꯚꯥ ꯍꯥꯏꯁꯤꯅ ꯀꯩꯅꯣꯅꯤ, ꯄꯣꯂꯤꯇꯤꯛꯁꯅꯤ, ꯍꯤꯟꯗꯨꯏꯖꯝ ꯍꯥꯏꯁꯤꯅ ꯙꯔꯃꯅꯤ ꯍꯥꯏꯕ ꯄꯣꯠꯁꯦ ꯑꯅꯤꯁꯤꯒꯤ ꯗꯤꯁꯇꯤꯡꯁꯟ ꯐꯖꯅ ꯂꯩꯈ꯭ꯔꯒꯗꯤ ꯌꯥꯅꯤꯡꯗꯕ ꯙꯃꯥ ꯙꯃꯥ ꯂꯩꯌꯦꯕ ꯁꯨꯝ ꯍꯧꯖꯤꯛꯀꯤ ꯍꯤꯟꯗꯨꯠꯚꯥ ꯀꯩꯅꯣꯁꯤꯗꯕ꯫ ꯑꯗꯣ ꯁꯤ ꯂꯩꯖꯔꯝꯃꯒꯗꯤ, ꯁꯤꯗ ꯀꯣꯟꯐꯤꯗꯦꯟ ꯂꯩꯅꯔꯒꯗꯤ ꯚꯣꯠꯇꯤ ꯀꯥꯒꯗꯧꯔꯤ ꯃꯥꯟꯗꯦ ꯇꯁꯦꯡꯅ ꯔꯥꯖ꯭ꯌ ꯁꯚꯥꯗ ꯏꯟꯇ꯭ꯔꯣꯗ꯭ꯌꯨꯁ ꯇꯧꯔꯀꯥꯟꯁꯤꯗꯕ꯫ ꯑꯗꯨ ꯌꯦꯡꯉꯒ ꯌꯥꯝ ꯊꯤꯅ ꯄꯣꯒꯅꯤꯅ, ꯊꯤꯅ ꯄꯣꯃꯜꯂꯒꯁꯨ ꯑꯃꯨꯛ ꯍꯌꯦꯡ ꯀꯩꯅꯣ ꯇꯧꯋꯤꯗꯅ, ꯑꯃꯨꯛ ꯏꯂꯦꯛꯁꯟꯗ ꯃꯥꯏ ꯊꯥꯗꯣꯛꯐꯝ ꯂꯩꯇꯦꯕ꯫ ꯑꯗꯨꯅ ꯁꯤ ꯄꯣꯃꯜꯂꯁꯨ ꯅꯨꯡꯉꯥꯏꯇꯦꯅ ꯇꯣꯛꯈꯤꯗ꯭ꯔꯥ? ꯑꯗꯣ ꯅꯠꯇ꯭ꯔꯒ ꯏꯟꯇ꯭ꯔꯣꯗ꯭ꯌꯨꯁ ꯇꯧꯔꯝꯃꯒ ꯃꯌꯥꯝ, ꯑꯩꯈꯣꯏ ꯅꯍꯥꯟ ꯍꯥꯏꯖꯕꯗꯨꯅꯤ ꯌꯦꯡꯉꯣ, ꯑꯩꯈꯣꯏꯗꯤ ꯍꯤꯟꯗꯨ ꯀꯟꯖꯒꯦ ꯇꯧꯕꯅꯤ, ꯑꯗꯨꯕꯨ ꯀꯜꯍꯟꯗ꯭ꯔꯦ꯫ ꯀꯜꯍꯟꯗ꯭ꯔꯤ ꯄꯥꯔꯇꯤꯁꯤ ꯀꯅꯥꯅꯣ ꯍꯥꯏ, ꯈꯨꯗꯣꯝ ꯌꯥꯅꯕꯒꯤ, ꯊꯤꯟꯕ ꯌꯥꯅꯕꯒꯤ ꯄꯣꯠ, ꯃꯌꯥ ꯑꯅꯤ ꯄꯥꯟꯕꯒꯤ ꯄꯣꯠ ꯑꯃ ꯆꯪꯉꯦ꯫ ꯑꯗꯨꯒ ꯇꯁꯦꯡꯅ ꯌꯦꯡꯉꯨꯔꯒꯗꯤ CAB ꯁꯤ ꯀꯔꯤꯅꯣ ꯌꯦꯡꯉꯨꯔꯒꯗꯤ ꯑꯁꯥꯝꯗ, ꯁ꯭ꯄꯦꯁꯦꯜꯂꯤ ꯑꯁꯥꯝꯅꯦ ꯑꯩꯈꯣꯏꯅ ꯄ꯭ꯔꯣꯕ꯭ꯂꯦꯝ ꯊꯣꯛꯏꯁꯤꯐꯥꯎ꯫ ꯑꯩꯈꯣꯏ ꯃꯅꯤꯄꯨꯔꯗꯁꯨ ꯊꯣꯛꯂꯛꯀꯅꯤꯅ ꯀꯤꯕ ꯋꯥꯗꯅ ꯑꯁꯥꯝꯒꯤꯗꯤ ꯃꯣꯏ ꯍꯤꯁꯇ꯭ꯔꯤ ꯁꯥꯡꯅ ꯂꯩꯈ꯭ꯔꯦꯕ꯫ ꯀꯃꯥꯏꯅ ꯇꯧꯗꯅ ꯑꯩꯈꯣꯏꯅ ꯀꯩꯅꯣꯁꯤꯗ ꯄꯥꯔꯇꯤꯁꯟ ꯃꯇꯝꯗ ꯍꯧꯕ ꯍꯥꯏꯇꯥꯔꯦ꯫ ꯄꯥꯔꯇꯤꯁꯟ ꯃꯃꯥꯡꯗꯩꯁꯨꯅꯦ ꯑꯩꯈꯣꯏ ꯕ꯭ꯔꯤꯇꯤꯁꯅ ꯂꯧꯁꯤꯜꯂꯀꯥꯟꯁꯦ, ꯑꯁꯥꯝꯁꯤ ꯕ꯭ꯔꯤꯇꯤꯁꯅ ꯍꯥꯟꯅ ꯂꯧꯁꯤꯜꯂꯦꯅ ꯃꯣꯏꯅ 1826ꯁꯤꯗ ꯇ꯭ꯔꯤꯇꯤ ꯑꯣꯐ ꯌꯥꯟꯗꯕꯨ ꯁꯣꯏ ꯇꯧꯀꯥꯟꯁꯤꯗ ꯂꯧꯁꯤꯜꯂꯦ꯫ ꯂꯧꯁꯤꯜꯂꯀꯥꯟꯁꯤꯗ ꯀꯃꯥꯏꯅ ꯇꯧꯒꯦꯗ, ꯕ꯭ꯔꯤꯇꯤꯁꯁꯤꯅ ꯕ꯭ꯔꯤꯇꯤꯁꯀꯤ ꯁꯤꯁꯇꯦꯝꯁꯤ ꯄꯨꯁꯤꯜꯂꯀꯥꯟꯁꯤꯗ ꯁꯤꯁꯇꯦꯝꯁꯤꯕꯨ ꯔꯟ ꯇꯧꯕ, ꯆꯂꯥꯏꯅꯕ ꯑꯁꯥꯃꯤꯁ ꯃꯤꯗꯜ ꯀ꯭ꯂꯥꯁ ꯌꯥꯝꯅ ꯋꯤꯛ ꯑꯣꯏꯔꯝꯃꯦ ꯍꯥꯏ ꯀꯥꯟꯁꯤꯗ ꯈꯔ ꯆꯥꯎꯈꯠꯂꯝꯗꯕ ꯍꯥꯏꯇꯥꯔꯦ, ꯍꯥꯟꯅ ꯃꯄꯥꯟ ꯁꯝꯅꯔꯛꯇꯕꯒꯤ꯫ ꯑꯗꯣ ꯕꯦꯡꯒꯣꯜꯁꯤꯅ ꯍꯥꯟꯅꯗꯒꯤ ꯕ꯭ꯔꯤꯇꯤꯁꯀ ꯁꯝꯅ ꯀꯨꯏ ꯂꯥꯛꯑꯕꯅꯤꯅ ꯃꯣꯏꯒꯤ ꯏꯪꯂꯤꯁꯀꯤ ꯑꯦꯖꯨꯀꯦꯁꯟꯗ ꯆꯪꯉꯛꯄ, ꯑꯗꯣ ꯃꯣꯏꯒꯤ ꯁꯤꯁꯇꯦꯝ ꯆꯪꯉꯛꯄ ꯀꯨꯏꯔꯕꯅꯤꯅ ꯃꯣꯏꯅ ꯇꯁꯦꯡꯅ ꯏꯟꯚꯥꯏꯠ ꯇꯧꯔꯒ ꯑꯁꯥꯝꯗ ꯍꯧꯔꯛꯄ ꯑꯦꯗꯃꯤꯅꯤꯁꯇ꯭ꯔꯦꯁꯟꯁꯤꯗ ꯀꯩꯅꯣꯁꯤ ꯃꯣꯏꯒꯤ ꯃꯤꯗꯜ ꯂꯦꯚꯦꯜ ꯕ꯭ꯌꯨꯔꯣꯀ꯭ꯔꯦꯁꯤꯁꯤ ꯁꯤꯂꯦꯠꯇꯒꯤ ꯕꯦꯡꯒꯣꯂꯤ ꯃꯌꯥꯝ ꯀꯧꯁꯤꯜꯂꯛꯄꯅꯦ꯫ ꯁꯤꯂꯦꯠꯁꯤꯁꯨ ꯃꯇꯝ ꯑꯃꯗ ꯌꯥꯝ ꯆꯥꯎꯕ ꯀꯩꯅꯣ ꯑꯃ, ꯕ꯭ꯔꯤꯇꯤꯁꯀꯤ ꯍꯕ ꯑꯣꯏꯅ ꯂꯩꯔꯝꯃꯤꯅ꯫ ꯑꯗ ꯑꯁꯤꯗꯒꯤ ꯃꯌꯥꯝꯁꯤ ꯏꯟꯚꯥꯏꯠ ꯇꯧꯔ ꯇꯧꯔ ꯀꯧꯁꯤꯜꯂꯛꯄ꯫ ꯆꯪꯉꯛꯏ ꯃꯌꯥꯝꯁꯤ ꯍꯤꯟꯗꯨ ꯉꯥꯛꯇꯅꯦꯕ ꯇꯧꯔꯤꯁꯦ꯫ ꯂꯥꯏꯔꯤꯛ ꯂꯥꯏꯁꯨ ꯍꯩꯕꯁꯤ ꯍꯤꯟꯗꯨ ꯉꯥꯛꯇꯅꯦ꯫ ꯑꯗꯨꯒ ꯃꯥꯏꯒ꯭ꯔꯦꯁꯟꯁꯦ ꯑꯅꯤ ꯊꯣꯛꯅ ꯂꯥꯛꯑꯦꯕ꯫ ꯑꯍꯥꯟꯕ ꯉꯁꯥꯏꯒꯤ ꯑꯦꯖꯨꯀꯦꯇꯦꯠ ꯃꯌꯥꯝ ꯆꯪꯉꯛꯏꯁꯤꯡꯁꯤꯅ ꯍꯤꯟꯗꯨ ꯉꯥꯛꯇꯅꯤ꯫ ꯑꯗꯣ ꯃꯣꯏꯁꯤꯡꯅ ꯄꯥꯋꯔ ꯄꯥꯏꯕ ꯀꯥꯡꯕꯨꯅꯦꯕ꯫ ꯀꯩꯒꯤꯅꯣꯗ ꯁꯤꯗꯩꯁꯤꯗ ꯕ꯭ꯌꯨꯔꯣꯀ꯭ꯔꯦꯁꯤ ꯆꯪꯈ꯭ꯔꯕꯅꯤꯅ ꯃꯣꯏ ꯂꯣꯏ ꯀꯟꯇ꯭ꯔꯣꯜ ꯇꯧꯔꯛꯀꯗꯣꯏꯅꯤ꯫ ꯑꯗꯩ ꯀꯥꯡꯕꯨ ꯑꯇꯣꯞꯄ ꯃꯨꯁꯂꯤꯝ ꯃꯌꯥꯝ ꯂꯥꯛꯏꯁꯤꯅ, ꯃꯦꯟꯃꯁꯤꯡ ꯁꯤꯂꯦꯠꯇꯒꯤ ꯂꯥꯛꯏꯕ ꯃꯨꯁꯂꯤꯝ ꯃꯌꯥꯝꯁꯤꯅ ꯄꯦꯖꯦꯟꯇ꯭ꯔꯤ ꯉꯥꯛꯇꯅꯦꯕ꯫ ꯑꯗꯨꯝ ꯂꯧ ꯎꯖꯕ, ꯂꯝ ꯂꯩꯇꯕꯒꯤ, ꯂꯥꯏꯔꯕꯒꯤ ꯂꯥꯛꯄ ꯀꯥꯡꯕꯨ ꯑꯃ ꯂꯩꯔꯦ꯫ ꯑꯅꯤ, ꯋꯦꯕ ꯑꯅꯤ ꯂꯥꯛꯏꯁꯦ, ꯀꯩꯅꯣꯁꯦ, ꯑꯩꯈꯣꯏꯒꯤ ꯃꯥꯏꯒ꯭ꯔꯦꯁꯟ ꯂꯥꯛꯀꯥꯟꯁꯤꯗ꯫ ꯑꯗ ꯀꯃꯥꯏꯅ ꯇꯧꯒꯦꯗ, ꯑꯩꯈꯣꯏꯒꯤ ꯆꯪꯉꯛꯏꯕ ꯂꯥꯏꯔꯤꯛ ꯂꯥꯏꯁꯨ ꯍꯩꯕ ꯕꯦꯡꯒꯣꯂꯤ ꯍꯤꯟꯗꯨ ꯃꯌꯥꯝꯁꯦ, ꯃꯣꯏꯁꯤꯅ ꯂꯩꯕꯥꯛꯁꯦ ꯃꯣꯏꯅ ꯄꯥꯏꯔꯛꯄ ꯀꯩꯅꯣ ꯇꯧꯔꯛꯄ꯫ ꯑꯗꯨꯅ 1838ꯁꯤꯗ ꯑꯁꯥꯃꯤꯁ ꯀꯩꯅꯣꯁꯤ ꯑꯣꯐꯤꯁꯤꯌꯦꯜ ꯂꯦꯡꯒ꯭ꯋꯦꯖꯁꯤ ꯕꯦꯡꯒꯣꯂꯤ ꯑꯣꯏꯔꯗꯧꯅꯦꯅ ꯂꯥꯎꯊꯣꯛꯑꯕꯅꯤ ꯇꯁꯦꯡꯅ ꯀꯩꯅꯣꯁꯤꯗ, 1838ꯁꯤꯗꯒꯤ꯫ ꯃꯣꯏ ꯍꯥꯏꯁꯤꯅ ꯑꯁꯥꯃꯤꯁꯁꯤꯗꯤ ꯕꯦꯡꯒꯣꯂꯤꯒꯤ ꯗꯥꯏꯂꯦꯛ ꯑꯃꯅꯤ, ꯗꯥꯏꯂꯦꯛ ꯃꯆꯥ ꯑꯃꯈꯛꯇꯅꯤ, ꯑꯗꯣ ꯕꯦꯡꯒꯣꯂꯤꯅ ꯑꯣꯏꯍꯟꯁꯤꯅ ꯑꯣꯏꯍꯜꯂꯨꯔꯦ꯫ ꯑꯗ ꯑꯁꯥꯃꯤꯁ ꯃꯤꯗꯜ ꯀ꯭ꯂꯥꯁꯁꯤꯡꯁꯤꯅ ꯑꯗꯩꯗꯤ ꯌꯥꯝ ꯀꯟꯅ ꯀꯟꯕ ꯑꯣꯏꯍꯧꯗꯕꯅꯤꯅ, ꯌꯦꯠꯄ ꯉꯝꯍꯧꯗꯕ꯫ ꯑꯗꯨꯝ ꯆꯠꯈ꯭ꯔꯅꯤ꯫ ꯑꯗꯩ ꯇꯞ ꯇꯞꯅ ꯑꯁꯥꯃꯤꯁ ꯂꯥꯏꯔꯤꯛ ꯍꯩꯕ ꯍꯩꯔꯛꯄꯗꯒꯤ, ꯌꯥꯎꯁꯜꯂꯛꯄꯗꯒꯤ ꯁꯨꯝ ꯃꯥꯒꯤ ꯇꯦꯝꯄꯣ ꯁꯥꯒꯠꯂꯀꯥꯟꯁꯤꯗ ꯑꯦꯖꯤꯇꯦꯁꯟ ꯍꯧꯔꯛꯄꯅꯦꯕ꯫ Language agitation, anti Bengali agitation ꯂꯩꯔꯤꯁꯦ ꯁꯤꯗ꯫ ꯍꯤꯟꯗꯨ ꯑꯣꯏꯒꯦ ꯑꯣꯏꯌꯨ, ꯃꯨꯁꯂꯤꯝ ꯑꯣꯏꯒꯦ ꯑꯣꯏꯌꯨ, ꯑꯦꯟꯇꯤ ꯕꯦꯡꯒꯣꯂꯤ ꯑꯁꯥꯃꯤꯁ ꯆꯦꯟꯕꯁꯤ ꯃꯣꯏꯅ ꯕꯦꯡꯒꯣꯂꯤꯅ ꯃꯁꯤꯡ ꯌꯥꯝꯗ꯭ꯔꯒꯁꯨ ꯗꯣꯃꯤꯅꯦꯠ ꯇꯧꯔ ꯂꯥꯛꯄꯗꯣ꯫ ꯑꯗꯩꯗꯤ ꯃꯣꯏꯅ 1874, 73ꯁꯤꯗ ꯑꯩꯈꯣꯏꯒꯤ ꯏꯟꯅꯔ ꯂꯥꯏꯟ ꯌꯦꯛꯄ ꯆꯍꯤꯁꯤꯗ ꯍꯧꯖꯤꯛꯀꯤ ꯑꯁꯥꯃꯤꯁ ꯂꯦꯡꯒ꯭ꯋꯦꯖꯁꯤ ꯗꯤꯁꯇ꯭ꯔꯤꯛ ꯃꯔꯤꯗ, ꯑꯗꯥꯏ ꯀꯥꯟꯗ ꯗꯤꯁꯇ꯭ꯔꯤꯛ ꯀꯌꯥ ꯑꯣꯏꯔꯝꯗꯦꯕ ꯑꯁꯥꯝꯁꯦ, ꯗꯤꯁꯇ꯭ꯔꯤꯛ ꯃꯔꯤꯗ ꯑꯁꯥꯃꯤꯁ ꯑꯃꯨꯛ ꯍꯟꯖꯜꯂꯦꯕ꯫ ꯗꯤꯁꯇ꯭ꯔꯤꯛ ꯑꯍꯨꯝꯗꯅ ꯀꯩꯅꯣꯁꯤ ꯂꯩꯍꯧꯔꯒ, ꯕꯦꯡꯒꯣꯂꯤꯅ ꯑꯗꯨꯝ ꯂꯩꯍꯧꯔꯒ, ꯕꯦꯡꯒꯣꯂꯤꯅ ꯑꯣꯐꯤꯁꯤꯌꯦꯜ ꯂꯦꯡꯒ꯭ꯋꯦꯖ ꯂꯩꯍꯧꯔꯒ, ꯗꯤꯁꯇ꯭ꯔꯤꯛ ꯃꯔꯤꯗ ꯑꯁꯥꯃꯤꯁ ꯍꯟꯖꯜꯂꯦ꯫ ꯑꯗꯒꯤ ꯑꯁꯥꯝ 1874ꯁꯤꯗ ꯑꯁꯥꯝꯁꯤ ꯕꯦꯡꯒꯣꯜꯗꯒꯤ ꯈꯥꯏꯗꯣꯔꯛꯑꯦꯕ꯫ ꯈꯥꯏꯗꯣꯔꯀꯥꯟꯁꯤꯗ ꯀꯃꯥꯏꯅ ꯇꯧꯒꯦꯗ, ꯁꯤꯂꯦꯠꯁꯤ ꯇꯞꯁꯜꯂꯛꯑꯦꯕ꯫ ꯑꯁꯥꯝꯗ ꯁꯤꯂꯦꯠꯁꯤ ꯌꯥꯝ ꯌꯥꯎꯁꯜꯂꯝꯃꯤ꯫ ꯑꯗ ꯁꯤꯂꯦꯠ ꯇꯞꯁꯜꯂꯀꯥꯟꯁꯤꯗ ꯁꯤꯂꯦꯠꯁꯦ ꯃꯁꯥꯃꯛꯅ ꯃꯣꯏ ꯌꯥꯅꯤꯡꯗꯦꯕ꯫ "ꯑꯦ, ꯑꯩꯈꯣꯏꯗꯤ ꯕꯦꯡꯒꯣꯜꯗ ꯂꯩꯖꯒꯦ, ꯆꯥꯎꯈꯠꯇꯕ ꯂꯩꯅꯤꯡꯗꯦ, ꯀꯜꯀꯇꯥꯒ ꯅꯛꯅꯖꯒꯦꯅ" ꯍꯥꯟꯅ ꯃꯣꯏ ꯑꯗꯨꯝ ꯉꯥꯏꯍꯥꯛꯇ ꯉꯥꯡ ꯂꯩꯔꯝꯃꯤ ꯁꯤꯒꯤꯁꯦ ꯑꯗꯨꯝ ꯎꯁꯤꯠꯄꯤꯗꯕꯒꯤꯕ꯫ ꯑꯗꯨꯁꯨ ꯈꯔ ꯁꯥꯎꯅꯤꯡꯕ ꯑꯁꯥꯃꯤꯁꯁꯤꯡꯁꯤꯅ꯫ ꯑꯗ ꯑꯁꯥꯃꯤꯁꯁꯤꯡꯅꯁꯨ ꯁꯤꯂꯦꯠꯁꯤ ꯆꯪꯁꯤꯜꯂꯒꯗꯤ ꯑꯁꯥꯝꯗ ꯕꯦꯡꯒꯣꯂꯤꯅ ꯃꯦꯖꯣꯔꯤꯇꯤ ꯑꯣꯏꯌꯦꯕ꯫ ꯑꯗ ꯁꯤꯂꯦꯠꯁꯤ ꯄꯥꯝꯗꯕ꯫ ꯑꯗꯨꯅ ꯀꯃꯥꯏꯅ ꯇꯧꯒꯦꯗ, ꯁ꯭ꯋꯥꯏ ꯒꯤꯔꯤ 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 ꯏꯟꯅ ꯂꯥꯛꯀꯥꯟꯁꯤꯗ ꯑꯩꯈꯣꯏꯒꯤ ꯀꯩꯅꯣꯁꯤꯗ ꯏꯟꯗꯤꯄꯦꯟꯗꯦꯟꯁ ꯐꯪꯉꯝꯗꯥꯏ ꯁ꯭ꯋꯥꯏꯗ ꯏꯟꯗꯤꯌꯟ ꯅꯦꯁꯅꯦꯂꯤꯖꯝ ꯀ꯭ꯂꯥꯁꯁꯤ ꯈꯔ ꯈꯦꯠꯅꯔꯦꯕ꯫ ꯍꯥꯟꯅ ꯂꯤꯡꯒ꯭ꯋꯤꯁꯇꯤꯛ, ꯑꯦꯊꯅꯤꯛ ꯀ꯭ꯂꯥꯁ ꯂꯩꯔꯝꯕꯗꯒꯤ ꯔꯤꯂꯤꯖꯁ ꯀ꯭ꯂꯥꯁ ꯑꯣꯏꯅ ꯂꯥꯛꯑꯦꯕ, ꯍꯤꯟꯗꯨꯒ ꯃꯨꯁꯂꯤꯝ ꯈꯠꯅ ꯀꯥꯟꯁꯤꯗ꯫ ꯑꯗꯨꯅ ꯁꯤꯒꯤ ꯁꯦꯝ ꯀꯩꯅꯣꯒ ꯃꯨꯁꯂꯤꯝ ꯂꯤꯒꯀ ꯀꯣꯡꯒ꯭ꯔꯦꯁꯀ ꯑꯅꯤ ꯇꯥꯟꯅꯔ ꯀꯥꯟꯁꯤꯗ, ꯑꯁꯥꯝ ꯌꯧꯔꯀꯥꯟꯁꯤꯗ, ꯑꯁꯥꯝꯗꯅ ꯄꯣꯂꯤꯇꯤꯛꯁ ꯑꯃ ꯇꯧ ꯂꯩꯔꯦ, ꯂꯤꯡꯒ꯭ꯋꯤꯁꯇꯤꯛ ꯅꯦꯁꯅꯦꯂꯤꯖꯝꯗꯨ ꯂꯥꯟꯊꯣꯛꯄ ꯌꯥꯗꯅ ꯂꯩꯔꯕ꯫ ꯍꯥꯏꯗꯤ ꯁꯤꯅ ꯃꯨꯁꯂꯤꯝꯒ ꯍꯤꯟꯗꯨꯒ ꯍꯧꯖꯤꯛꯁꯨ ꯇꯧꯔꯤꯁꯤꯅꯤ ꯇꯁꯦꯡꯅ꯫ ꯑꯩꯈꯣꯏꯗꯤ ꯃꯨꯁꯂꯤꯝ ꯈꯥꯏꯗꯣꯛꯑꯝꯃꯒ ꯍꯤꯟꯗꯨ ꯄꯨꯁꯟꯖꯒꯦ ꯇꯧ ꯀꯥꯟꯁꯤꯗ, "ꯌꯥꯔꯦ, ꯌꯥꯔꯦ, ꯑꯩꯈꯣꯏꯗꯤ ꯕꯦꯡꯒꯣꯂꯤ ꯑꯣꯏꯔꯒꯗꯤ ꯍꯤꯟꯗꯨ ꯑꯣꯏꯒꯦ, ꯃꯨꯁꯂꯤꯝ ꯑꯃ ꯆꯪꯕꯤꯔꯛꯀꯅꯣ" ꯍꯥꯏꯅ ꯍꯥꯏꯔꯤꯁꯦ꯫ ꯁꯤ ꯆꯞ ꯆꯥꯅ ꯀꯩꯅꯣꯒꯤ ꯁꯤꯂꯦꯠꯀꯤ ꯄꯥꯔꯇꯤꯁꯟ ꯇꯧꯀꯥꯟꯗ ꯊꯣꯛꯏꯅꯦꯕ꯫ ꯁꯤꯂꯦꯠꯁꯦ ꯔꯦꯐꯔꯦꯟꯗꯝ ꯑꯃ ꯂꯧꯋꯦꯕ ꯃꯣꯏ ꯑꯍꯥꯟꯕꯒꯤ ꯀꯩꯅꯣ ꯔꯦꯗꯀ꯭ꯂꯤꯐ ꯀꯃꯤꯁꯟ ꯂꯥꯛꯀꯥꯟꯁꯤꯗ꯫ ꯀꯅꯥꯅ ꯍꯦꯟꯅꯤ ꯌꯦꯡꯁꯤ, ꯃꯨꯁꯂꯤꯝ ꯍꯦꯜꯂꯝꯃꯒꯅ ꯄꯥꯀꯤꯁꯇꯥꯟ ꯆꯠꯆꯔꯦ, ꯍꯤꯟꯗꯨꯅ ꯍꯦꯜꯂꯝꯃꯒꯅ ꯏꯟꯗꯤꯌꯥ ꯂꯥꯛꯆꯔꯦꯅ꯫ ꯑꯗꯨ ꯍꯥꯏ ꯀꯥꯟꯗ ꯀꯃꯥꯏꯅ ꯇꯧ, ꯁꯤꯂꯦꯠꯀꯤ ꯍꯤꯟꯗꯨ ꯃꯌꯥꯝꯁꯤꯅ ꯑꯃꯨꯛ ꯑꯁꯥꯝ ꯇꯤꯟꯖꯒꯦ, ꯑꯁꯥꯝꯗ ꯑꯁꯥꯝ ꯌꯥꯎꯖꯒꯦꯅ ꯒꯤꯔꯤ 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 ꯇꯛꯆꯕ ꯃꯇꯝꯗ, ꯑꯁꯥꯝ ꯌꯥꯎꯔꯝꯃꯒꯗꯤ ꯃꯣꯏ ꯏꯟꯗꯤꯌꯥꯗ ꯌꯥꯎꯕꯒꯤ ꯆꯥꯟꯁ ꯌꯥꯝ ꯂꯩꯖꯕ꯫ ꯑꯗꯩꯗ ꯀꯩꯅꯣꯁꯤꯅ ꯑꯁꯥꯃꯤꯁ ꯀꯥꯡꯕꯨ, ꯒꯣꯄꯤꯅꯥꯊ ꯕꯣꯔꯗꯣꯂꯣꯏ ꯃꯌꯥꯝꯁꯤꯅ, "ꯅꯣ, ꯌꯥꯔꯣꯏ, ꯆꯪꯕꯤꯔꯛꯀꯅꯣ" ꯍꯥꯏꯅ꯫ ꯑꯗꯨꯅ ꯔꯦꯐꯔꯦꯟꯗꯝ ꯇꯧ ꯀꯥꯟꯁꯤꯗ ꯃꯣꯏꯅ ꯕꯦꯡꯒꯣꯂꯤ ꯃꯌꯥꯝ ꯋꯥꯔꯣꯏꯁꯤ, ꯁꯤ ꯇꯤ ꯒꯥꯔꯗꯦꯟ ꯋꯥꯔꯀꯔ ꯃꯌꯥꯝꯁꯦ, ꯇꯤ ꯒꯥꯔꯗꯦꯟ ꯋꯥꯔꯀꯔ ꯃꯌꯥꯝꯁꯦ ꯑꯁꯥꯝꯒꯤ ꯏꯟꯗꯤꯖꯤꯅꯁ ꯄꯣꯄꯨꯂꯦꯁꯟ ꯅꯠꯇꯦ, ꯃꯣꯏ ꯊꯥꯗꯍꯜꯂꯣꯏꯅ꯫ ꯃꯣꯏꯁꯦ ꯍꯤꯟꯗꯨ ꯑꯣꯏꯖꯔꯤꯅ꯫ ꯃꯣꯏ ꯌꯥꯎꯔꯒꯗꯤ ꯃꯣꯏꯅ ꯃꯦꯖꯣꯔꯤꯇꯤ ꯖꯒꯥꯒꯤ ꯁꯤꯂꯦꯠꯁꯤ ꯑꯁꯥꯝ ꯂꯥꯛꯄ ꯌꯥꯔꯝꯃꯦꯕ꯫ ꯑꯗ ꯁꯤꯂꯦꯠꯁꯤ ꯑꯁꯥꯝꯗ ꯂꯥꯛꯇꯅꯕ ꯍꯥꯏꯅ ꯒꯣꯄꯤꯅꯥꯊ ꯕꯣꯔꯗꯣꯂꯣꯏꯅ ꯁꯤꯜꯂꯒ, "ꯑꯦ, ꯑꯩꯈꯣꯏꯗꯤ ꯅꯠꯇꯦ, ꯃꯨꯁꯂꯤꯝ ꯑꯣꯏꯒꯣꯏ, ꯑꯩꯈꯣꯏꯗ ꯃꯨꯁꯂꯤꯝ ꯍꯤꯟꯗꯨ ꯀ꯭ꯂꯥꯁꯇꯣ ꯑꯩꯈꯣꯏ ꯁꯤꯗ ꯂꯩꯇꯦ, ꯆꯞ ꯃꯥꯟꯅꯩ" ꯍꯥꯏꯅ ꯇꯧꯔꯒ ꯑꯗꯨꯃꯥꯏꯅ ꯇꯧꯔꯒ ꯇꯧꯁꯤꯗ ꯃꯣꯏꯗꯨ ꯑꯗꯨꯒꯤ ꯄꯣꯂꯤꯇꯤꯛꯁ ꯑꯃ ꯂꯩꯔꯦ ꯃꯣꯏ ꯁꯤꯗꯗꯤꯕ꯫ ꯑꯗꯨꯒꯤ ꯂꯥꯛꯀꯥꯟꯁꯤꯗ ꯑꯩꯈꯣꯏꯅ ꯍꯧꯖꯤꯛ ꯍꯥꯏꯔꯤꯁꯤ CABꯒꯤ ꯃꯁꯤꯒꯤ ꯃꯇꯥꯡꯁꯤꯗꯁꯨ ꯑꯩꯈꯣꯏꯒꯤ ꯃꯌꯥꯝꯁꯨ ꯂꯩꯔꯦꯀꯣ, ꯁꯤ ꯀꯩꯅꯣꯁꯦ, ꯄꯣꯄꯨꯂꯦꯁꯟ, ꯕꯦꯡꯒꯣꯂꯤ ꯄꯣꯄꯨꯂꯦꯁꯟ ꯌꯥꯝ ꯂꯩꯔꯦꯀꯣ꯫ ꯑꯗꯣ ꯍꯧꯖꯤꯛ ꯍꯥꯏꯔꯤꯁꯤꯅ ꯍꯤꯟꯗꯨꯈꯩ ꯑꯩꯈꯣꯏ NRC ꯇꯧꯈ꯭ꯔꯦ, NRCꯗ ꯃꯣꯏ 50 ꯃꯁꯛꯇꯤ ꯈꯪꯗꯣꯛꯑꯦ꯫ ꯃꯁꯛ ꯈꯪꯗꯣꯛꯑꯦ꯫ ꯑꯗꯨꯒ ꯍꯤꯟꯗꯨꯈꯩ ꯊꯝꯍꯧꯒꯦ, ꯃꯨꯁꯂꯤꯝꯒ ꯆꯠꯈ꯭ꯔꯣ ꯍꯥꯏꯅ꯫ ꯑꯗꯨꯅ ꯀꯟꯁꯇꯤꯇ꯭ꯌꯨꯁꯅꯦꯜꯁꯨ ꯑꯣꯏꯗ꯭ꯔꯦ ꯑꯗꯨꯏꯗ꯭ꯔꯕ꯫ ꯆꯞ ꯃꯥꯟꯅ ꯇ꯭ꯔꯤꯠ ꯇꯧꯔ ꯇꯧꯔꯒ ꯅꯠꯇꯕꯤꯗ ꯄꯨꯂꯞ ꯈꯟꯗꯣꯛꯑꯒ, ꯏꯂꯤꯒꯦꯜ ꯃꯥꯏꯒ꯭ꯔꯦꯟ ꯃꯌꯥꯝ ꯈꯟꯗꯣꯛꯑꯒ ꯍꯤꯟꯗꯨꯈꯩꯅ ꯂꯩꯍꯧꯔꯣ, ꯃꯨꯁꯂꯤꯝꯈꯩ ꯆꯠꯈ꯭ꯔꯣ ꯍꯥꯏꯕ ꯃꯑꯣꯡꯅꯤ ꯇꯧꯔꯤꯁꯤ ꯐꯥꯎꯕ꯫ ꯁꯤꯒꯤ ꯄꯣꯠ ꯄꯣꯂꯤꯇꯤꯛꯁꯁꯤ ꯈꯤꯇꯪ ꯍꯦꯟꯅ ꯗꯦꯞꯇꯤ ꯌꯥꯝ ꯆꯥꯎꯅꯗꯤ ꯂꯩꯔꯤꯕ ꯍꯥꯏꯅ ꯈꯜꯂꯤ꯫ ꯈꯤꯇꯪ ꯂꯦꯌꯔ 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 ꯃꯊꯪ ꯃꯊꯪ ꯂꯩꯕ ꯄꯣꯂꯤꯇꯤꯛꯁꯁꯦ꯫ ꯑꯣꯀꯦ, thank you ꯇꯥꯃꯣ꯫ ꯃꯊꯪ ꯔꯥꯎꯟꯗ ꯂꯥꯛꯆꯒꯦ꯫ ꯇꯥꯃꯣ, ꯇꯥꯃꯣ ꯇꯧꯕꯗ ꯂꯥꯛꯆꯕꯁꯦ ꯑꯩ ꯕ꯭ꯔꯦꯛꯀꯤ ꯃꯇꯨꯡ ꯂꯥꯛꯆꯕ ꯇꯥꯏ ꯇꯥꯃꯣ꯫ ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯍꯟꯗꯛꯀꯤ ꯔꯥꯎꯟꯁꯦ ꯇꯥꯃꯣ ꯔꯦꯞꯇ ꯑꯩꯅ ꯂꯥꯛꯆꯕꯁꯦ ꯃꯔꯨꯑꯣꯏꯅ ꯄꯣꯂꯤꯇꯤꯀꯦꯜ ꯗꯤꯚꯥꯏꯠ, ꯑꯗꯨꯒ ꯄꯣꯂꯤꯇꯤꯀꯦꯜ ꯑꯦꯖꯦꯟꯗꯥ, ꯑꯗꯨꯒ ꯃꯔꯨꯑꯣꯏꯅ ꯁ꯭ꯋꯥꯏꯗ ꯑꯩꯈꯣꯏꯒꯤ ꯀꯩ ꯍꯥꯏꯅꯤ, ꯍꯤꯟꯗꯨꯒꯤ ꯀꯔꯤꯒꯤ ꯄꯨꯁ ꯇꯧꯕ ꯈꯣꯠꯄꯒꯤ ꯀꯔꯤ ꯃꯇꯥꯡꯁꯦ ꯂꯣꯏꯅꯃꯛ ꯈꯤꯇꯪ ꯁꯥꯏꯗꯂꯥꯏꯟ ꯇꯧꯔꯝꯃꯒ ꯇꯥꯟꯅ ꯇꯥꯃꯣ, ꯃꯅꯤꯄꯨꯔ context, truly in Manipur context ꯂꯥꯛꯀꯥꯟꯗ ꯑꯣꯜꯔꯦꯗꯤ ꯃꯌꯥꯝ ꯍꯥꯏꯅꯔꯤꯁꯤ ꯇ꯭ꯔꯤꯄꯨꯔꯥꯒꯤ ꯐꯦꯠ, ꯑꯁꯥꯝꯒꯤ, ꯇꯥꯃꯣ ꯍꯥꯏꯁꯨ ꯍꯥꯏꯕ, ꯑꯁꯥꯝꯁꯦ ꯑꯣꯜꯔꯦꯗꯤ ꯁꯣꯛꯑ ꯂꯩꯈ꯭ꯔꯕꯅꯤ ꯁꯝ ꯁꯝꯅ ꯍꯥꯏꯔꯀꯥꯟꯗ꯫ ꯑꯗꯨꯒ ꯃꯔꯨꯑꯣꯏꯅ ꯍꯟꯗꯛꯀꯤ ꯀꯦꯕꯀꯤ ꯑꯩꯈꯣꯏꯒꯤ 2016ꯒꯤ ꯂꯥꯛꯄ ꯀꯥꯟꯗ ꯇꯥꯃꯣ ꯃꯅꯤꯄꯨꯔꯗ ꯃꯔꯨꯑꯣꯏꯅ ꯃꯌꯥꯝ, ꯍꯣꯏ, ꯇꯧꯕꯗꯤ ꯃꯁꯤꯒꯤ ꯀꯩꯅꯣꯁꯤꯗꯤ ꯑꯃꯔꯣꯝꯗ ꯍꯥꯏꯔꯗꯤ ꯀꯦꯕꯅ ꯃꯥꯡꯕ ꯃꯥꯡꯗꯕ, ꯑꯗꯨꯒ ꯀꯗꯥꯏꯐꯥꯎ ꯃꯥꯡꯍꯜꯂꯤ, ꯀꯗꯥꯏꯐꯥꯎ ꯁꯣꯛꯏ ꯂꯩ ꯍꯥꯏꯕꯒꯤ ꯃꯇꯥꯡ ꯂꯥꯛꯑꯀꯥꯟꯗꯤ, it's a matter of long debate, ꯌꯥꯝ ꯀꯨꯞꯅ ꯁꯥꯡꯅ ꯈꯟꯅꯕꯒꯤ ꯃꯇꯧ ꯑꯃꯗꯤ ꯇꯥꯗꯤ ꯇꯥꯅꯤ꯫ ꯑꯗꯨꯒ ꯀꯔꯤꯒꯨꯝꯕ ꯀꯥꯟꯗ ꯃꯤꯒꯤ, ꯑꯩꯈꯣꯏ ꯁ꯭ꯋꯥꯏꯗ ꯐꯥꯎꯅꯔꯦ ꯇꯥꯃꯣ, ꯃꯤꯅ ꯄꯤꯄꯜꯁꯤꯡꯅ ꯐꯥꯎꯔꯤꯕ ꯑꯦꯄ꯭ꯔꯤꯍꯦꯟꯁꯟꯁꯤꯃꯗꯤ, ꯐꯣꯔ ꯑꯦꯛꯖꯥꯝꯄꯜ, ꯁ꯭ꯋꯥꯏꯗ ꯀꯩꯝ ꯂꯩꯇ꯭ꯔꯤꯉꯩꯗ ꯁ꯭ꯋꯥꯏꯒꯤ ꯁꯤꯇꯤꯖꯟꯁꯤꯞ ꯀꯔꯤꯒꯤ ꯑꯦꯃꯦꯟꯃꯦꯟ, ꯁꯤꯇꯤꯖꯟꯁꯤꯞ ꯕꯤꯜ ꯑꯗꯒꯤ ꯑꯦꯃꯦꯟꯃꯦꯟ ꯀꯔꯤꯒꯤ ꯃꯇꯥꯡ ꯁ꯭ꯋꯥꯏ ꯃꯃꯥꯡꯗꯒꯤ ꯍꯧꯅ ꯑꯁꯥꯝ ꯑꯣꯜꯔꯦꯗꯤ ꯁꯣꯛꯈ꯭ꯔꯕ ꯑꯦꯔꯤꯌꯥꯅꯤ, ꯇ꯭ꯔꯤꯄꯨꯔꯥ ꯑꯣꯜꯔꯦꯗꯤ ꯁꯣꯛꯈ꯭ꯔꯕꯅꯤ꯫ ꯁ꯭ꯋꯥꯏꯗ ꯍꯥꯟꯅꯒꯤ ꯂꯩꯖꯔꯝꯕ ꯏꯟꯗꯤꯖꯤꯅꯁ ꯄꯤꯄꯜꯁꯤꯡꯁꯤ ꯃꯁꯤꯡ ꯍꯟꯊꯕꯒꯤ ꯂꯩꯇ꯭ꯔꯤꯉꯩꯗꯒꯤ ꯂꯩꯈ꯭ꯔꯕ, ꯁꯣꯛꯍꯟꯈ꯭ꯔꯕ ꯄꯣꯠ, ꯑꯗꯨꯒ ꯂꯩꯔꯛꯑꯀꯥꯟꯗꯗꯤ ꯁ꯭ꯋꯥꯏꯗ ꯄꯥꯈꯠꯅꯔꯤꯁꯤ ꯇꯥꯃꯣ, ꯂꯩꯇ꯭ꯔꯤꯉꯩꯗꯒꯤ ꯑꯣꯜꯔꯦꯗꯤ ꯑꯁꯥꯝ, ꯇ꯭ꯔꯤꯄꯨꯔꯥ ꯁꯐꯔ ꯇꯧꯈ꯭ꯔꯕꯅꯤ꯫ ꯕꯤꯜꯁꯤ ꯂꯥꯛꯑꯒꯗꯤ ꯁꯐꯔ ꯇꯧꯈꯤꯕꯒꯤ ꯑꯦꯔꯤꯌꯥꯗꯨꯁꯨ ꯄ꯭ꯂꯁ ꯕꯤꯜꯁꯤꯅ ꯀꯩꯒꯨꯝꯕ ꯂꯥꯛꯑꯒꯗꯤ ꯃꯁꯤꯅ ꯍꯦꯟꯅ ꯃꯊꯧ ꯑꯃ ꯍꯥꯞꯆꯤꯟꯕ ꯍꯥꯏꯗꯣ, ꯁꯣꯛꯏꯕ ꯐꯤꯕꯝꯗꯨꯅ ꯍꯦꯟꯅ ꯃꯊꯧ ꯑꯃ ꯍꯥꯞꯆꯤꯟꯕ ꯍꯥꯏꯕꯒꯤ ꯑꯦꯔꯤꯌꯥꯗꯨꯅ ꯇꯥꯃꯣ ꯈꯤꯇꯪ ꯇꯦꯟꯇꯪ ꯊꯝꯕꯤ ꯇꯥꯏ ꯇꯥꯃꯣ, ꯀꯔꯤ ꯑꯣꯄꯤꯅꯤꯌꯟ ꯊꯝꯕꯤꯅꯤꯡꯉꯤ ꯇꯥꯃꯣ? ꯃꯁꯤ ꯗꯤꯕꯦꯇꯦꯕꯜꯗꯤ ꯑꯣꯏꯗ꯭ꯔꯕ ꯍꯥꯏꯅ ꯈꯜꯂꯦ꯫ ꯑꯣꯀꯦ꯫ ꯃꯔꯝꯗꯤ ꯒꯚꯔꯟꯃꯦꯟꯠꯅ ꯑꯣꯜꯔꯦꯗꯤ ꯀꯟꯁꯦꯟꯁꯁꯇ ꯃꯅꯤꯄꯨꯔ ꯄꯤꯄꯜꯁ ꯄ꯭ꯔꯣꯇꯦꯛꯁꯟ ꯕꯤꯜ ꯍꯥꯏꯅ ꯄꯥꯁ ꯇꯧꯈ꯭ꯔꯦꯀꯣ꯫ ꯑꯗꯨ ꯑꯦꯛ ꯑꯣꯟꯅꯕ ꯍꯧꯖꯤꯛ ꯀꯟꯁꯦꯟ ꯄꯤꯅꯕ ꯒꯚꯔꯟꯃꯦꯟꯠ ꯑꯣꯐ ꯏꯟꯗꯤꯌꯥꯗ ꯊꯥꯒꯠꯇꯨꯅ ꯂꯩꯔꯦ꯫ ꯃꯁꯤꯅ ꯍꯥꯏꯔꯤꯁꯤ ꯏꯟꯗꯤꯌꯥ ꯃꯅꯨꯡꯗ ꯑꯩꯈꯣꯏ ꯂꯩꯖꯔꯒꯁꯨ ꯔꯦꯁꯤꯌꯦꯜꯂꯤ ꯗꯤꯐꯔꯦꯟ ꯑꯣꯏꯕ ꯑꯩꯈꯣꯏꯒꯤ ꯁ꯭ꯇꯦꯠꯀꯤ ꯋꯥꯡꯃꯗ ꯂꯩꯕ ꯏꯟꯗꯤꯌꯥ ꯃꯆꯥꯁꯤꯡ ꯍꯥꯏꯕ ꯇꯥꯏ, ꯂꯥꯛꯑꯒ ꯂꯩꯕꯗ ꯔꯤꯒꯨꯂꯦꯠ ꯇꯧꯅꯕ ꯕꯤꯜ ꯑꯃꯅꯤ ꯑꯦꯛ ꯑꯣꯟꯅꯕ ꯇꯧꯔꯤꯁꯦ꯫ ꯑꯗꯨ ꯂꯩꯕ ꯇꯥꯔꯒꯗꯤ ꯑꯣꯜꯔꯦꯗꯤ ꯁꯤꯇꯤꯖꯟ ꯑꯦꯃꯦꯟꯃꯦꯟ ꯕꯤꯜꯁꯤꯁꯨ ꯏꯂꯤꯒꯦꯜ ꯃꯥꯏꯒ꯭ꯔꯦꯟꯗꯤ ꯑꯣꯏꯕ, ꯃꯅꯤꯄꯨꯔꯒꯤ ꯃꯅꯨꯡꯗ ꯈꯔ, ꯑꯌꯥꯝꯕ ꯃꯔꯨ ꯑꯣꯏꯅ ꯑꯁꯥꯝꯒꯤ ꯁꯔꯨꯛ, ꯑꯗꯨꯒ ꯀꯩꯅꯣꯒꯤ ꯀꯁꯥꯔꯒꯤ ꯕꯔꯥꯛ ꯚꯦꯂꯤꯒꯤ ꯁꯔꯨꯛ, ꯑꯇꯣꯞ ꯑꯇꯣꯞꯄ ꯁ꯭ꯇꯦꯠꯇ ꯂꯩꯔꯤꯕ ꯏꯂꯤꯒꯦꯜ ꯃꯥꯏꯒ꯭ꯔꯦꯟ ꯑꯣꯏꯅ, ꯍꯧꯖꯤꯛꯇꯤ ꯔꯤꯐ꯭ꯌꯨꯖꯤꯗꯤ ꯅꯠꯇꯕ, ꯏꯂꯤꯒꯦꯜ ꯃꯥꯏꯒ꯭ꯔꯦꯟ ꯑꯣꯏꯅ ꯂꯩꯕ ꯃꯌꯥꯝꯁꯤ ꯁꯤꯇꯤꯖꯟ ꯑꯦꯃꯦꯟꯃꯦꯟ ꯕꯤꯜꯁꯤ ꯄꯥꯁ ꯇꯧꯗꯨꯅ ꯑꯦꯛ ꯑꯣꯜꯂ ꯃꯇꯨꯡꯗ ꯚꯥꯔꯠꯀꯤ ꯅꯥꯒꯔꯤꯛ ꯑꯣꯏꯔ ꯃꯇꯨꯡꯗꯗꯤ ꯑꯩꯈꯣꯏꯅ ꯃꯅꯤꯄꯨꯔ ꯄꯤꯄꯜꯁ ꯄ꯭ꯔꯣꯇꯦꯛꯁꯟ ꯕꯤꯜꯗꯨꯒꯤ ꯃꯅꯨꯡꯗ ꯇꯥꯕ ꯃꯤ ꯃꯁꯤꯡ ꯍꯦꯟꯒꯠꯍꯟꯗꯣꯔꯤꯕ ꯅꯠꯇꯕ꯭ꯔꯥ ꯍꯥꯏꯕ꯫ ꯍꯥꯏꯕꯗꯤ ꯑꯩꯈꯣꯏꯅ ꯃꯤ ꯔꯤꯒꯨꯂꯦꯠ ꯇꯧꯅꯕ ꯍꯣꯠꯅꯔꯤꯕ ꯑꯗꯨ ꯃꯁꯤꯡ ꯑꯃꯨꯛ ꯍꯦꯟꯅ ꯍꯦꯟꯒꯠꯂꯛꯀꯗꯣꯏꯅꯦꯕ꯫ ꯈ꯭ꯋꯥꯏꯗꯒꯤ ꯂꯨꯕꯗꯤ ꯃꯅꯤꯄꯨꯔ ꯄꯤꯄꯜꯁ ꯄ꯭ꯔꯣꯇꯦꯛꯁꯟ ꯕꯤꯜꯅ ꯎꯔꯤꯕꯗꯤ ꯚꯥꯔꯠꯀꯤ ꯑꯄꯨꯟꯕ ꯄꯣꯄꯨꯂꯦꯁꯟꯁꯤꯡꯁꯤꯅ, ꯑꯩꯈꯣꯏꯒꯤ ꯁꯛ ꯃꯥꯟꯅꯗꯕꯁꯤꯡꯁꯤꯅ ꯆꯪꯉꯛꯑꯒ ꯂꯝ ꯇꯨ ꯂꯩꯕ ꯈꯣꯠꯄ, ꯂꯩꯁꯟꯕ ꯆꯥꯁꯟꯕ, ꯑꯗꯨꯒ ꯊꯕꯛ ꯏꯪꯈꯥꯡ ꯇꯧꯕ ꯃꯌꯥꯝꯗꯨ ꯔꯤꯒꯨꯂꯦꯠ ꯇꯧꯅꯕ ꯇꯧꯔꯤꯅꯦꯕ꯫ ꯑꯗꯨꯒꯤ ꯃꯤ ꯃꯁꯤꯡꯁꯨ ꯍꯦꯟꯒꯠꯂꯛꯀꯗꯣꯏ ꯅꯠꯇ꯭ꯔꯥ ꯍꯥꯏꯕ꯫ ꯗꯦꯐꯤꯅꯦꯠꯂꯤ ꯑꯗꯨꯝ ꯁꯣꯛꯏꯅ꯫ ꯑꯅꯤꯁꯨꯕꯗ, ꯏꯂꯤꯒꯦꯜ ꯃꯥꯏꯒ꯭ꯔꯦꯟꯁꯦ ꯃꯈꯣꯏꯗꯤ ꯄꯦꯔꯥꯁꯥꯏꯇꯤꯛ ꯄꯣꯄꯨꯂꯦꯁꯟꯅꯦꯕ꯫ ꯑꯩꯈꯣꯏꯅ UNꯒꯤ ꯃꯇꯨꯡ ꯏꯟꯅ ꯔꯤꯐ꯭ꯌꯨꯖꯤ ꯑꯣꯏꯅ ꯂꯧꯕ ꯂꯧꯗꯕꯅ ꯑꯃꯅꯤ꯫ ꯔꯤꯐ꯭ꯌꯨꯖꯤ ꯑꯣꯏꯅ ꯂꯧꯔꯒ ꯅꯝꯕꯔ ꯂꯩꯔꯦ, ꯀꯥꯎꯟꯇꯦꯕꯜ ꯑꯣꯏꯔꯦ, ꯑꯗꯨꯒ ꯃꯈꯣꯏ ꯒꯚꯔꯟꯃꯦꯟꯠꯀꯤ ꯀꯁꯇꯗꯤ ꯃꯈꯥꯗ ꯂꯩꯔꯕꯅꯦꯕ꯫ ꯍꯧꯖꯤꯛꯀꯤꯁꯤꯗꯤ ꯃꯐꯝ ꯃꯔꯥꯡ ꯈꯪꯗꯅ ꯂꯩꯗꯧꯔꯤꯅꯦꯕ꯫ ꯃꯗꯨꯅ ꯍꯥꯏꯔꯤꯕ ꯏꯂꯤꯒꯦꯜ ꯃꯥꯏꯒ꯭ꯔꯦꯟꯁꯦ ꯀꯔꯤꯒꯤꯗꯃꯛꯇ ꯃꯄꯨꯡ ꯃꯔꯩ ꯐꯥꯔꯕ ꯂꯩꯕꯥꯛꯁꯤꯡꯅ ꯆꯪꯕꯗ ꯔꯤꯒꯨꯂꯦꯠ ꯇꯧꯕ ꯌꯥꯗ꯭ꯔꯤꯕꯅꯣ ꯍꯥꯏꯕꯗꯨꯗꯤ ꯃꯈꯣꯏꯗꯤ ꯔꯤꯁꯣꯔꯁ ꯑꯝꯇ ꯂꯩꯗꯅ, ꯌꯥꯎꯗꯅ ꯂꯥꯛꯇꯣꯏꯅꯦꯕ꯫ ꯑꯩꯈꯣꯏꯒꯤ ꯏꯀꯣꯅꯣꯃꯤꯗ ꯄꯨꯔꯥ ꯗꯤꯄꯦꯟ ꯇꯧꯗꯣꯏꯅꯦꯕ꯫ ꯂꯩꯕꯥꯛ ꯑꯃꯁꯤꯒꯤ ꯇꯦꯔꯤꯇꯣꯔꯤꯌꯦꯜ ꯏꯟꯇꯤꯒ꯭ꯔꯤꯇꯤ, ꯃꯥꯒꯤ ꯖꯣꯒ꯭ꯔꯥꯐꯤꯀꯦꯜ ꯕꯥꯎꯟꯗꯔꯤ ꯉꯥꯛꯏꯕꯁꯦ ꯂꯩꯕꯥꯛꯇꯨꯒꯤ ꯃꯦꯞꯇꯨ ꯅꯠꯇꯦꯕ꯫ ꯂꯩꯕꯥꯛꯇꯨꯒꯤ ꯃꯅꯨꯡꯗ ꯂꯩꯕ ꯔꯤꯁꯣꯔꯁ ꯃꯌꯥꯝꯗꯨꯗ ꯗꯤꯄꯦꯟ ꯇꯧꯔꯤꯕ ꯄꯣꯄꯨꯂꯦꯁꯟꯁꯤꯡꯗꯨꯅ ꯗꯤꯄꯦꯟ ꯇꯧꯔꯤꯕꯅꯦꯕ꯫ ꯑꯗꯨꯗ ꯍꯤꯡꯉꯤꯕꯅꯦꯕ, ꯑꯗꯨꯒꯤ ꯔꯤꯁꯣꯔꯁꯇꯨꯅ꯫ ꯃꯗꯨ ꯄꯤꯛꯁꯜꯂꯛꯀꯗꯣꯏꯅꯦꯕ꯫ ꯑꯗꯨꯅꯦ ꯑꯩꯈꯣꯏꯗ ꯁꯣꯛꯄ ꯍꯥꯏꯔꯤꯁꯦ꯫ ꯊ꯭ꯔꯦꯠꯁꯦ꯫ ꯊ꯭ꯔꯦꯠꯁꯦ꯫ ꯅꯣꯔꯠ ꯏꯁꯇꯔꯟ ꯔꯤꯖꯟꯗ ꯂꯩꯔꯤꯕ 5, ꯍꯧꯖꯤꯛꯇꯤ 2018ꯒꯤ ꯁꯦꯟꯁꯁꯇ ꯑꯩꯈꯣꯏ ꯑꯦꯁꯇꯤꯃꯦꯠꯇ ꯍꯥꯏꯇꯥꯔꯦ, 5.2 ꯀ꯭ꯔꯣꯔꯃꯨꯛ ꯌꯧꯔꯦ꯫ ꯑꯗꯨꯒꯤ ꯃꯅꯨꯡꯗ ꯑꯩꯈꯣꯏ ꯇꯤꯕꯦꯇꯣ ꯕꯔꯃꯟ, ꯑꯩꯈꯣꯏꯅ ꯉꯥꯡꯅꯔꯤꯕ ꯃꯣꯡꯒꯣꯂꯣꯏꯗ ꯔꯦꯁꯅ ꯉꯥꯡꯅꯔꯤꯕꯁꯦ ꯈꯤꯇꯪꯗꯤ ꯔꯦꯁꯤꯌꯦꯜ ꯑꯣꯏꯔꯦ ꯑꯩꯅ ꯍꯥꯏꯖꯔꯤꯕꯁꯦ, ꯑꯗꯨꯕꯨ ꯍꯥꯏꯗ ꯌꯥꯔꯛꯇꯅ ꯇꯧꯔꯛꯏꯅꯦ꯫ ꯑꯗꯣ ꯁꯤꯗꯤ ꯑꯕꯥꯎꯠ 2 ꯀ꯭ꯔꯣꯔ ꯐꯥꯗ꯭ꯔꯦ꯫ ꯑꯗꯨꯒꯤ ꯃꯅꯨꯡꯗ ꯀꯩꯅꯣꯁꯤ, ꯏꯁꯇꯔꯟ ꯏꯟꯗꯣ ꯑꯥꯔꯤꯌꯥꯟ ꯉꯥꯡꯉꯤꯁꯤ ꯃꯣꯔ ꯗꯦꯟ 2 ꯀ꯭ꯔꯣꯔ ꯍꯦꯟꯅ ꯂꯩꯔꯦ꯫ ꯑꯗꯨꯒ ꯑꯈꯣꯃꯤꯌꯥꯅ ꯉꯥꯡꯉꯤꯕ ꯑꯁꯥꯃꯤꯁꯁꯤꯡꯁꯦ, ꯑꯁꯥꯃꯤ ꯍꯥꯏꯅ ꯁꯤꯁꯨ ꯏꯁꯇꯔꯟ ꯏꯟꯗꯣ ꯑꯥꯔꯤꯌꯥꯟꯅꯤ ꯍꯧꯖꯤꯛ ꯂꯩꯔꯤꯁꯦ, ꯃꯣꯏꯁꯦ ꯁꯪꯁꯀ꯭ꯔꯤꯠꯇ ꯕꯦꯁ ꯇꯧꯕꯅꯤ꯫ ꯑꯗꯨ 1.5, 1.6 ꯀ꯭ꯔꯣꯔ ꯑꯃꯒ ꯍꯥꯞꯆꯤꯜꯂꯣ, 3.5, 3.6 ꯀ꯭ꯔꯣꯔꯗꯤ ꯀꯩꯅꯣ, ꯏꯟꯗꯣ ꯑꯥꯔꯤꯌꯥꯟ ꯂꯦꯡꯒ꯭ꯋꯦꯖ ꯉꯥꯡꯉꯦ ꯍꯥꯏꯔꯤꯕ꯫ ꯇꯤꯕꯦꯇꯣ ꯕꯔꯃꯟ ꯉꯥꯡꯉꯤꯁꯤꯗ ꯔꯦꯁꯤꯌꯦꯜꯂꯤ ꯌꯦꯡꯉꯒ ꯗꯦꯃꯣꯒ꯭ꯔꯥꯐꯤ ꯌꯦꯡꯕ ꯀꯥꯟꯗꯗꯤ ꯅꯣꯔꯠ ꯏꯁꯁꯦ ꯍꯧꯖꯤꯛ ꯏꯟꯗꯣ ꯑꯥꯔꯤꯌꯥꯟ ꯗꯣꯃꯤꯅꯦꯠ ꯔꯤꯖꯟ ꯑꯃ ꯑꯣꯏꯔꯕꯅꯦꯕ꯫ ꯑꯗꯨ ꯃꯅꯤꯄꯨꯔ ꯁꯣꯛꯇꯕ꯭ꯔꯕ? ꯑꯁꯥꯝ ꯁꯣꯛꯑ ꯃꯅꯤꯄꯨꯔ ꯁꯣꯛꯏꯗꯣꯏꯁꯦ ꯀꯩꯅꯣꯕ? ꯇ꯭ꯔꯤꯄꯨꯔꯥ ꯁꯣꯛꯑ ꯃꯅꯤꯄꯨꯔ ꯁꯣꯛꯏꯗꯣꯏꯁꯦ ꯀꯩꯅꯣꯕ? ꯕꯔꯥꯛ ꯚꯦꯂꯤꯗ ꯄꯩꯗꯨꯅ ꯂꯩꯁꯜꯂꯀꯥꯟꯗ ꯃꯅꯤꯄꯨꯔ ꯁꯣꯛꯏꯗꯣꯏꯁꯦ ꯀꯩꯒꯤꯅꯣꯕ? ꯍꯣꯏ, ꯍꯥꯟꯅꯁꯨ ꯌꯥꯎꯔꯦ, ꯅꯣꯡꯆꯨꯞ ꯍꯥꯔꯝ, ꯅꯣꯡꯄꯣꯛ ꯍꯥꯔꯝ ꯍꯥꯏꯅꯁꯨ ꯑꯗꯨꯝ ꯌꯥꯎꯔꯦ, ꯃꯥꯏꯒ꯭ꯔꯦꯁꯟꯒꯤ ꯀꯩꯅꯣꯗ ꯂꯣꯏ ꯈꯪꯅ ꯂꯩꯔꯕ ꯋꯥꯅꯦꯕ꯫ ꯑꯗꯨ ꯁꯤꯕꯨ ꯗꯤꯁꯀ꯭ꯔꯥꯏꯕ ꯇꯧꯅꯤꯡꯉꯥꯏ ꯃꯅꯤꯄꯨꯔ, ꯑꯁꯥꯝ ꯁꯣꯛꯑ ꯃꯅꯤꯄꯨꯔ ꯁꯣꯛꯑꯦ ꯍꯥꯏꯁꯦ ꯀꯩ ꯍꯥꯏꯅꯣ? ꯁꯤꯕꯨ ꯀꯩꯅꯣꯕ? ꯏꯆꯥꯎ ꯂꯥꯛꯄꯗ ꯑꯩꯒꯤ ꯌꯨꯝꯗꯤ ꯋꯥꯡꯅ ꯁꯥꯏ, ꯑꯩꯒꯤꯗꯤ ꯁꯣꯏꯗꯕꯅꯤ ꯍꯥꯏꯕꯁꯨ ꯑꯗꯨꯒꯤ ꯆꯦꯟꯊꯔꯛꯄꯗꯗꯤ ꯌꯧꯕꯗꯨꯅꯤ, ꯈꯨꯗꯛꯇ ꯇꯥꯐꯝ ꯑꯣꯏꯗꯕꯗꯤ ꯌꯥꯏ, ꯈꯨꯗꯛꯇ ꯉꯁꯥꯏꯒꯤ ꯋꯥꯇꯔꯐꯣꯜ ꯑꯣꯏꯗꯕꯗꯤ ꯌꯥꯏ, ꯂꯦꯟꯐꯣꯜ ꯑꯣꯏꯗꯕꯗꯤ ꯌꯥꯏ, ꯑꯗꯨꯕꯨ ꯇꯞ ꯇꯞꯅ ꯌꯧꯔꯛꯀꯗꯧꯔꯕꯅꯤ꯫ ꯁꯝꯅ ꯍꯥꯏꯔꯀꯥꯟꯗ ꯑꯗꯨꯒꯤ ꯑꯦꯔꯤꯌꯥꯅꯤ ꯇꯥꯃꯣ꯫ ꯑꯗꯨꯐꯥꯎ ꯈꯟꯕ ꯉꯝꯗ꯭ꯔꯗꯤ ꯂꯩꯕꯥꯛꯀꯤ ꯂꯨꯆꯤꯡꯕ ꯀꯃꯥꯏ ꯑꯣꯏꯔꯤꯅꯣ? Thank you, ꯇꯥꯃꯣ꯫ ꯂꯩꯕꯥꯛ ꯑꯃ ꯀꯃꯥꯏ ꯇꯥꯃꯣ ꯉꯥꯛꯏꯅꯣ? ꯁꯥꯟꯇ, ꯃꯔꯨ ꯑꯣꯏꯅ ꯉꯁꯥꯏꯒꯤ ꯑꯦꯃꯦꯟꯃꯦꯟ ꯕꯤꯜꯒꯤ ꯀꯦꯕꯀꯤ ꯀꯔꯤꯒꯤ ꯃꯇꯥꯡꯁꯤ ꯂꯩꯇ꯭ꯔꯤꯉꯩꯗ, ꯏꯚꯟ 1955ꯀꯤ ꯁꯤꯇꯤꯖꯟꯁꯤꯞ ꯑꯦꯛꯀꯤ ꯀꯔꯤꯒꯤ ꯋꯥꯐꯝ ꯂꯩꯇ꯭ꯔꯤꯉꯩꯗ, ꯑꯣꯜꯔꯦꯗꯤ ꯑꯗꯨꯒꯤ ꯃꯃꯥꯡꯗ ꯑꯁꯥꯝ, ꯇ꯭ꯔꯤꯄꯨꯔꯥ ꯍꯥꯟꯅ ꯆꯪꯈꯤꯕ ꯏꯂꯤꯒꯦꯜ ꯃꯥꯏꯒ꯭ꯔꯦꯟꯠꯁꯤꯡꯅ ꯂꯣꯏ ꯁꯣꯛꯍꯟ ꯂꯩꯔꯝꯅꯤ꯫ ꯁꯝꯅ ꯍꯥꯏꯔꯀꯥꯟꯗ ꯂꯥꯛꯏ ꯋꯥꯐꯝꯗꯤ ꯍꯧꯖꯤꯛ ꯂꯥꯛꯏꯁꯦ ꯅꯠꯇ ꯀꯦꯕꯁꯤ ꯂꯥꯛꯑꯒꯗꯤ ꯍꯦꯟꯅ ꯁꯣꯛꯅꯅꯕꯒꯤ ꯑꯦꯔꯤꯌꯥ ꯑꯃ ꯄꯤꯕꯒꯤ ꯑꯦꯔꯤꯌꯥꯁꯦ ꯃꯅꯤꯄꯨꯔꯅ ꯎꯔꯤꯗꯤ ꯇ꯭ꯔꯤꯄꯨꯔꯥꯗ ꯁꯣꯛꯈꯤꯕ ꯐꯤꯕꯝ, ꯍꯧꯖꯤꯛ ꯑꯣꯏꯊꯣꯛꯇꯦ ꯀ ꯍꯥꯏꯕꯗꯨꯅ ꯑꯃꯅꯤ, ꯁꯣꯛꯇꯤ ꯁꯣꯛꯈ꯭ꯔꯕꯅꯤ꯫ ꯁꯝꯅ ꯍꯥꯏꯔꯀꯥꯟꯗ ꯑꯁꯥꯝꯁꯦ ꯑꯣꯜꯔꯦꯗꯤ ꯃꯤꯄꯥꯏꯅꯤꯡꯉꯥꯏ ꯑꯣꯏꯕ ꯌꯥꯕ ꯀꯟꯗꯤꯁꯟ ꯂꯩꯊꯣꯛꯈ꯭ꯔꯕꯅꯤ꯫ ꯍꯧꯖꯤꯛꯅ ꯑꯃꯨꯛ ꯀꯦꯕ ꯑꯃꯨꯛ ꯄ꯭ꯂꯁ ꯇꯧꯔꯀꯥꯟꯗ ꯃꯅꯤꯄꯨꯔꯒꯤ ꯑꯦꯄ꯭ꯔꯤꯍꯦꯟꯁꯟ ꯑꯣꯏꯕ ꯌꯥꯝꯅ ꯀꯤꯕ ꯑꯗꯨꯒ ꯌꯥꯝꯅ ꯅꯨꯡꯅꯥꯡꯅꯤꯡꯉꯥꯏ ꯑꯣꯏꯕ ꯐꯤꯕꯝꯁꯦ ꯀꯦꯕꯁꯤꯅꯁꯨ ꯑꯃꯨꯛ ꯍꯟꯅ ꯑꯣꯏꯍꯟꯅꯕꯒꯤ ꯃꯆꯥꯛ ꯑꯃ ꯑꯣꯏꯍꯟꯕ꯭ꯔꯥ ꯁꯤꯅꯤ ꯇꯥꯃꯣ꯫ ꯑꯩꯈꯣꯏꯒꯤ ꯁꯥꯔꯅ ꯍꯥꯏꯔꯤꯁꯤ ꯌꯥꯝ ꯆꯨꯝꯕ ꯋꯥꯐꯝꯅꯤ꯫ ꯑꯩꯈꯣꯏꯒꯤ ꯄꯥꯎꯈꯨꯝꯁꯦ ꯑꯩꯈꯣꯏꯒꯤ ꯌꯥꯝꯅ ꯚꯦꯇꯔꯟ ꯖꯔꯅꯦꯂꯤꯁ ꯑꯣꯏꯕꯤꯔꯤꯕ ꯑꯩꯈꯣꯏꯒꯤ ꯀꯩꯅꯣꯅꯁꯨ ꯍꯥꯏꯕꯤꯈ꯭ꯔꯦ꯫ ꯌꯥꯝꯅ ꯐꯖꯅ ꯑꯩꯈꯣꯏꯅ ꯌꯦꯡꯗꯧꯔꯤꯗꯤ ꯚꯥꯔꯠꯇ CABꯁꯦ ꯃꯁꯤ ꯄꯥꯁ ꯇꯧꯔꯛꯄꯁꯤꯅ ꯍꯦꯟꯅ ꯁꯣꯛꯍꯟꯒꯅꯤꯁꯦ ꯑꯩꯈꯣꯏ ꯈꯜꯂꯦꯕ꯫ ꯃꯔꯝꯗꯤ ꯀꯩꯅꯣ ꯍꯥꯏꯕ ꯃꯇꯝꯗ ꯁꯦ ꯑꯩꯈꯣꯏꯒꯤ ꯃꯅꯤꯄꯨꯔ ꯄꯤꯄꯜꯁ ꯄ꯭ꯔꯣꯇꯦꯛꯁꯟ ꯕꯤꯜ ꯑꯗꯨ ꯑꯗꯥ ꯍꯥꯏꯔꯁꯨ, ꯕꯤꯜꯁꯨ ꯄꯥꯁ ꯇꯧꯔꯁꯨ, ꯚꯥꯔꯠꯇ ꯆꯪꯈ꯭ꯔꯀꯥꯟꯗ, ꯚꯥꯔꯠꯀꯤ ꯁꯤꯇꯤꯖꯦꯟ ꯑꯣꯏꯔꯀꯥꯟꯗ, ꯁꯦ ꯃꯨꯝꯕꯥꯏꯗ ꯑꯣꯏꯔꯣ, ꯑꯗꯩ ꯄꯟꯖꯥꯕꯇ ꯑꯣꯏꯔꯣ, ꯑꯗꯩ ꯒꯨꯖꯔꯥꯠꯇ ꯑꯣꯏꯔꯣ, ꯔꯥꯖꯁꯊꯥꯟꯗ ꯑꯣꯏꯔꯣ, ꯑꯃꯗ ꯑꯣꯏꯔꯣ, ꯂꯣꯏ ꯆꯪꯉꯛꯄ ꯌꯥꯏꯑꯕ꯫ ꯏꯟꯗꯤꯌꯥ ꯁꯤꯇꯤꯖꯦꯟ ꯑꯣꯏꯔꯀꯥꯟꯗꯗꯤ ꯃꯅꯤꯄꯨꯔꯗ ꯑꯩꯈꯣꯏ ꯊꯤꯡꯕ ꯉꯝꯕꯒꯤ ꯍꯛꯁꯦ ꯂꯩꯇ꯭ꯔꯦꯕ꯫ ꯃꯔꯝꯗꯤ ꯑꯥꯔꯇꯤꯀꯜ 19ꯅ ꯃꯗꯨꯒꯤ ꯈꯨꯗꯣꯡꯆꯥꯕ ꯂꯣꯏ ꯄꯤꯔꯤꯑꯕ꯫ ꯑꯦꯅꯤ ꯁꯤꯇꯤꯖꯦꯟ ꯑꯣꯐ ꯏꯟꯗꯤꯌꯥ, ꯃꯈꯣꯏꯅ ꯑꯦꯅꯤ ꯃꯐꯝꯗ ꯔꯤꯁꯥꯏꯠ ꯇꯧꯕ, ꯁꯦꯇꯜ ꯇꯧꯕ ꯑꯃ ꯂꯣꯏ ꯌꯥꯔꯤꯑꯕ꯫ ꯑꯗꯨꯅ ꯑꯩꯈꯣꯏꯅ ꯌꯦꯡꯗꯧꯔꯤꯗꯤ ꯅꯣꯔꯊꯔꯟ ꯔꯤꯖꯟ ꯃꯅꯤꯄꯨꯔ ꯁꯣꯛꯄꯒꯤ ꯃꯍꯨꯠꯇ ꯚꯥꯔꯠ ꯁꯣꯛꯑꯕꯣꯏꯗꯤ ꯅꯣꯔꯊꯔꯟ ꯔꯤꯖꯟ ꯁꯣꯛꯑꯦ, ꯃꯅꯤꯄꯨꯔ ꯁꯣꯛꯑꯦ ꯁꯤꯅꯦꯕ꯫ ꯑꯩꯈꯣꯏꯅ ꯌꯦꯡꯗꯧꯔꯤꯗꯤ ꯉꯁꯥꯏꯒꯤ ꯄꯣꯄꯨꯂꯦꯁꯟ ꯏꯟꯚꯦꯖꯟ ꯍꯥꯏꯔꯤꯁꯦ ꯑꯃ ꯑꯔꯥꯏꯕ ꯂꯣꯟꯗ ꯁꯦ ꯇ꯭ꯔꯤꯄꯨꯔꯥ ꯊꯣꯛꯈꯤꯕ, ꯑꯁꯥꯝ ꯊꯣꯛꯈꯤꯕ, ꯑꯃ ꯊꯣꯛꯈꯤꯕ ꯏꯇꯤꯍꯥꯁꯀꯤ ꯋꯥꯔꯤ ꯑꯃꯅꯦꯕ꯫ ꯁꯦ ꯉꯔꯥꯡꯗ ꯑꯩꯈꯣꯏ BSNLꯒꯤ ꯀꯟꯐꯔꯦꯟꯁ ꯑꯃ ꯇꯧꯏ꯫ ꯃꯁꯤꯗ ꯌꯥꯝ ꯅꯨꯡꯉꯥꯏꯔꯤꯗꯤ ꯁꯠꯇꯤꯁꯒꯔꯗꯒꯤ ꯍꯧꯔꯛꯄ ꯅꯨꯄꯥ ꯃꯆꯥ ꯑꯃ, ꯇ꯭ꯔꯥꯏꯕꯦꯜ ꯑꯃ, ꯃꯥꯁꯦ ꯃꯥꯒꯤ ꯐꯦꯃꯤꯂꯤꯁꯤ ꯀꯃꯥꯏꯅ ꯇꯧꯒꯦꯗ, ꯚꯥꯔꯠꯀ ꯑꯩꯈꯣꯏꯒꯤ ꯑꯄꯨꯟꯕ ꯚꯥꯔꯠ ꯈꯤꯇꯪ ꯋꯥꯔꯤꯗꯨꯝꯗꯤ ꯈꯤꯇꯪ ꯇꯦꯟꯕꯤꯕ ꯇꯥꯏ꯫ ꯑꯩ ꯑꯄꯨꯟꯕ ꯚꯥꯔꯠ ꯑꯣꯏꯔꯤꯉꯩꯁꯤꯗ ꯃꯥꯁꯦ ꯑꯁꯥꯝꯗ ꯂꯩꯕ꯫ ꯑꯁꯥꯝꯁꯦ ꯗꯤꯕꯤꯖꯟ ꯇꯧꯕ ꯃꯇꯝꯗ ꯃꯦꯘꯥꯂꯌꯁꯤ ꯑꯩꯈꯣꯏ ꯑꯁꯥꯝꯒꯤ ꯁꯔꯨꯛ ꯑꯃꯅꯤ, ꯁꯤꯂꯣꯡꯁꯦ꯫ ꯑꯗꯨꯒ ꯃꯍꯥꯛꯀꯤ ꯑꯦꯔꯤꯌꯥꯁꯦ ꯌꯦꯟꯅ ꯃꯇꯝꯗ ꯕꯪꯒ꯭ꯂꯥꯗꯦꯁ ꯇꯥꯔꯕ꯫ ꯃꯥꯗꯤ ꯁꯠꯇꯤꯁꯒꯔ ꯃꯆꯥꯅꯤ꯫ ꯑꯗꯨꯒ ꯃꯥꯁꯦ ꯍꯧꯖꯤꯛ ꯃꯅꯤꯄꯨꯔ ꯁꯦꯔꯧꯗ ꯂꯩꯔꯦꯕ, ꯑꯦꯛꯖꯥꯝꯄꯜꯅꯦꯕ꯫ ꯁꯤꯗꯤ ꯏꯇꯤꯍꯥꯁꯀꯤ ꯀꯩꯅꯣ ꯑꯃꯅꯦꯕ꯫ ꯃꯔꯝꯗꯤ ꯑꯩꯈꯣꯏꯅ ꯌꯦꯡꯉꯣ, ꯇ꯭ꯔꯤꯄꯨꯔꯥꯗꯁꯨ ꯃꯌꯥꯝꯅ ꯍꯥꯏꯅꯔꯤꯕ, ꯇ꯭ꯔꯤꯄꯨꯔꯥꯗ ꯇ꯭ꯔꯤꯄꯨꯔꯤ ꯃꯌꯥꯝ ꯕꯪꯒꯥꯂꯤ ꯇꯧꯈ꯭ꯔꯦꯅ꯫ ꯑꯩꯈꯣꯏꯅ ꯌꯦꯡꯗꯧꯔꯤ ꯇ꯭ꯔꯤꯄꯨꯔꯥꯒꯤ ꯀꯤꯡꯗꯝꯁꯦ, ꯇ꯭ꯔꯤꯄꯨꯔꯤ ꯀꯤꯡꯗꯝ ꯀꯌꯥꯝ ꯆꯥꯎꯔꯝꯒꯦꯁꯦ ꯑꯩꯈꯣꯏ ꯀꯅꯥꯝ ꯅꯩꯅꯗꯦꯕ꯫ ꯍꯧꯖꯤꯛꯀꯤ ꯂꯩꯔꯤꯕ ꯇ꯭ꯔꯤꯄꯨꯔꯥꯒꯤ ꯑꯦꯔꯤꯌꯥꯁꯤ ꯅꯠꯇꯦꯕ ꯇ꯭ꯔꯤꯄꯨꯔꯤ ꯀꯤꯡꯗꯝꯁꯦ꯫ It was a vast country. Like we claim, we Manipuri claim that ꯑꯩꯈꯣꯏꯒꯤ ꯑꯦꯔꯤꯌꯥꯁꯦ ꯁꯤꯕꯁꯥꯒꯔ ꯌꯧꯔꯝꯃꯦ ꯀ꯭ꯂꯦꯝ ꯇꯧꯋꯦꯕ꯫ ꯀꯁꯥꯔ ꯌꯧꯔꯝꯃꯦ꯫ ꯑꯗꯨꯒꯤ ꯃꯅꯤꯄꯨꯔꯤ ꯑꯄꯨꯟꯕ ꯂꯩꯔꯗꯤ ꯑꯩꯈꯣꯏꯁꯦ ꯃꯥꯏꯅꯣꯔꯤꯇꯤ ꯑꯣꯏꯗ꯭ꯔꯣ? ꯑꯩꯈꯣꯏ ꯃꯩꯇꯩꯁꯦ ꯃꯥꯏꯅꯣꯔꯤꯇꯤ ꯑꯣꯏꯗ꯭ꯔꯣ? We were the rulers and Tripuri were the rulers and the Bengalis were subjects of the Tripuri rulers. ꯑꯗꯨꯅ ꯃꯈꯣꯏꯅ ꯍꯤꯟꯗꯨꯁꯇꯥꯟ, ꯄꯥꯀꯤꯁꯇꯥꯟ ꯈꯥꯏꯅ ꯃꯇꯝꯗ ꯃꯈꯣꯏꯒꯤ ꯔꯨꯂꯔꯒꯤ ꯀꯩꯅꯣꯗ ꯍꯥꯏꯔꯤꯕ ꯃꯥꯒꯤ ꯁꯕꯖꯦꯛꯁꯤꯡꯗꯨ ꯂꯥꯛꯆꯕꯅꯦꯕ꯫ ꯃꯔꯝꯗꯤ ꯃꯈꯣꯏꯗꯤ ꯅꯤꯡꯊꯧꯗ ꯂꯣꯏ ꯄꯣꯠ ꯀꯥꯔꯤ, ꯂꯣꯏꯅꯃꯛ ꯃꯈꯣꯏ ꯑꯦꯗꯃꯤꯅꯤꯁꯇ꯭ꯔꯦꯁꯟꯁꯤ ꯌꯧꯕꯅꯦꯕ ꯕꯪꯒꯥꯂꯤ ꯃꯌꯥꯝꯁꯤꯗ꯫ ꯍꯥꯏꯗꯤ ꯇ꯭ꯔꯤꯄꯨꯔꯤ ꯅꯤꯡꯊꯧꯅ ꯁꯥꯁꯟ ꯇꯧꯔꯝꯃꯦꯕ, ꯃꯩꯇꯩꯒꯤꯁꯨ ꯌꯥꯝ ꯆꯥꯎꯅ ꯁꯥꯁꯟ ꯇꯧꯔꯝꯃꯦꯕ꯫ ꯑꯗꯨꯅ ꯏꯇꯤꯍꯥꯁ ꯀꯟꯐ꯭ꯂꯤꯛ ꯑꯩꯈꯣꯏ ꯅꯩꯅꯔꯣꯏꯁꯦꯕ꯫ ꯑꯗꯨꯅ ꯑꯩꯈꯣꯏꯅ ꯌꯦꯡꯗꯧꯔꯤꯗꯤ ꯇ꯭ꯔꯤꯄꯨꯔꯥꯗ ꯑꯗꯨ ꯃꯥꯡꯈ꯭ꯔꯦ, ꯑꯁꯥꯝꯗ ꯊꯥꯏꯅꯗ ꯁꯨꯝ ꯇꯧꯔꯣꯏ꯫ ꯍꯧꯖꯤꯛꯀꯤ ꯃꯇꯝꯁꯤꯗ ꯑꯩꯈꯣꯏꯅ ꯍꯥꯏꯖꯔꯤꯗꯤ ꯑꯥꯔꯇꯤꯀꯜ 19ꯒꯤ ꯃꯇꯨꯡ ꯏꯟꯅ ꯚꯥꯔꯠꯀꯤ ꯑꯦꯅꯤ ꯁꯤꯇꯤꯖꯦꯟ ꯑꯣꯏꯕ ꯃꯇꯝꯗ ꯃꯅꯤꯄꯨꯔꯗ ꯆꯪꯉꯛꯄ ꯌꯥꯏꯑꯕ, ꯅꯦꯁꯅꯦꯂꯤꯖꯝ ꯆꯪꯉꯛꯄ ꯌꯥꯏꯑꯕ꯫ ꯑꯗꯨꯅ ꯑꯩꯈꯣꯏꯅ ꯌꯦꯡꯒꯗꯧꯔꯤ ꯁꯤꯒꯤ ꯑꯩꯈꯣꯏ ꯕꯤꯜ ꯑꯁꯦ, CABꯒꯤ 2000 ꯑꯩꯈꯣꯏꯒꯤ 16 ꯑꯁꯦ, ꯃꯁꯤꯅ ꯃꯅꯤꯄꯨꯔꯒꯨꯝꯕ ꯑꯄꯤꯛꯄ ꯌꯥꯝꯅ ꯑꯩꯈꯣꯏꯒꯤ ꯃꯣꯡꯒꯣꯂꯣꯏꯗ ꯂꯩꯖꯕ, ꯑꯗꯨꯒ ꯌꯥꯝꯅ ꯔꯦꯁꯤꯌꯦꯜ ꯋꯥꯈꯜꯗ ꯀꯩꯅꯣ ꯂꯩꯖꯕ, ꯑꯗꯨꯒ ꯌꯥꯝꯅ ꯏꯊꯅꯤꯛꯀꯤ ꯌꯥꯝ ꯀꯝꯄ꯭ꯂꯦꯛꯁꯤꯇꯤ ꯂꯩꯕ ꯃꯐꯝꯁꯦ ꯑꯃꯨꯛꯀ ꯍꯦꯟꯅ ꯁꯣꯛꯀꯅꯤ ꯁꯤꯅꯦꯕ꯫ ꯕꯪꯒꯥꯂꯤ ꯑꯣꯏꯕ ꯌꯥꯏ, ꯑꯗꯨꯒ ꯅꯟ ꯕꯪꯒꯥꯂꯤ ꯑꯣꯏꯕ ꯌꯥꯏ, ꯃꯨꯁꯜꯃꯥꯟ ꯑꯣꯏꯕ ꯌꯥꯏ, ꯕꯤꯍꯥꯔꯤ ꯑꯣꯏꯕ ꯌꯥꯏ, ꯂꯣꯏꯅꯃꯛꯁꯤ ꯂꯥꯛꯄ ꯃꯇꯝꯗ ꯑꯩꯈꯣꯏꯒꯤ ꯏꯟꯗꯤꯌꯥꯟ ꯑꯣꯏꯕ ꯌꯥꯏ꯫ ꯑꯗꯨ ꯃꯅꯤꯄꯨꯔꯁꯤ ꯂꯥꯛꯄ ꯃꯇꯝꯗ ꯑꯩꯈꯣꯏꯒꯤ ꯌꯥꯝ ꯁꯣꯛꯀꯅꯤ꯫ ꯑꯗꯨꯅꯅꯤ ꯑꯩꯈꯣꯏꯅ CAB, ꯑꯗꯨ ꯏꯟꯗꯤꯌꯥꯟ ꯁꯤꯇꯤꯖꯟ ꯑꯦꯛꯁꯤꯒ ꯉꯁꯥꯏ MPP ꯑꯩꯈꯣꯏꯒꯤ ꯕꯤꯜ 2000 ꯀꯩꯅꯣꯁꯤꯒ 18ꯁꯤꯒ ꯃꯥꯟꯅꯗꯦ ꯍꯥꯏꯔꯤꯁꯦ꯫ ꯑꯅꯤꯗꯣ ꯃꯥꯟꯅꯕ ꯌꯥꯔꯣꯏꯑꯕ꯫ ꯑꯣꯀꯦ, ꯇꯥꯃꯣ ꯑꯝꯇ ꯁꯤꯒꯤ ꯁꯦꯝ ꯀꯩꯅꯣꯁꯤꯅ ꯇꯥꯃꯣ ꯑꯣꯏꯅ ꯃꯁ꯭ꯋꯥꯏꯁꯦ ꯕꯤꯜ ꯅꯨꯡ ꯀꯔꯤꯁꯤꯡ ꯁꯤꯇꯤꯖꯟꯁꯤꯞꯀꯤ ꯑꯦꯛ ꯂꯩꯇ꯭ꯔꯤꯉꯩꯗ ꯑꯣꯜꯔꯦꯗꯤ ꯑꯁꯥꯝ, ꯇ꯭ꯔꯤꯄꯨꯔꯥꯁꯤ ꯍꯥꯟꯅ ꯑꯣꯜꯔꯦꯗꯤ ꯊ꯭ꯔꯦꯠ ꯑꯃ ꯐꯪꯗꯣꯛ ꯂꯩꯈ꯭ꯔꯕꯅꯤ꯫ ꯃꯅꯤꯄꯨꯔꯗ ꯑꯣꯜꯔꯦꯗꯤ ꯍꯥꯟꯅꯗꯒꯤ ꯂꯩꯔꯤꯁꯤꯅ ꯀꯦꯕꯀꯤ ꯀꯔꯤꯒꯤ ꯃꯃꯥꯡꯗ ꯁ꯭ꯋꯥꯏꯗ ꯃꯄꯥꯟꯗꯒꯤ ꯆꯪꯉꯛꯈꯤꯕ ꯀꯔꯤꯁꯤꯡꯗꯨꯒꯤ ꯋꯥꯐꯝ ꯅꯠꯇꯕꯗ ꯏꯟꯗꯤꯌꯥ ꯃꯅꯨꯡꯗ ꯂꯩꯖꯕ ꯑꯆꯧ ꯑꯆꯧꯕ ꯁ꯭ꯇꯦꯠꯇꯒꯤ ꯆꯪꯉꯛꯄꯁꯤꯡꯁꯤꯅ ꯃꯔꯝ ꯑꯣꯏꯔꯀꯥꯟꯗ ꯁ꯭ꯋꯥꯏꯒꯤ ꯏꯚꯟ ꯗꯦꯃꯣꯒ꯭ꯔꯥꯐꯤꯛ ꯏꯝꯕꯦꯂꯦꯟꯁ ꯑꯃ ꯊꯣꯛꯂꯛꯀꯗꯧꯔꯦ ꯁ꯭ꯋꯥꯏꯗ ꯍꯥꯏꯕꯒꯤ ꯑꯦꯔꯤꯌꯥ ꯑꯃꯁꯨ ꯀꯟꯅ ꯆꯤꯡꯅꯗꯕ ꯅꯠꯇꯦ꯫ ꯏꯚꯟ ꯉꯁꯥꯏꯒꯤ ꯄꯣꯄꯨꯂꯦꯁꯟ ꯏꯟꯚꯦꯖꯟꯒꯤ ꯑꯦꯔꯤꯌꯥꯗꯨ ꯃꯅꯨꯡꯗ ꯑꯗꯨꯝ ꯊꯣꯛꯆꯔꯕꯅꯤ꯫ ꯁꯝꯅ ꯍꯥꯏꯔꯀꯥꯟꯗ ꯇꯥꯃꯣ, ꯀꯦꯕꯁꯤꯗ ꯌꯥꯝ ꯑꯦꯄ꯭ꯔꯤꯍꯦꯟꯁꯤꯞ ꯑꯣꯏꯔꯤꯁꯦ ꯍꯥꯟꯅꯒꯤ ꯐꯥꯎꯕ ꯄ꯭ꯔꯣꯕ꯭ꯂꯦꯝ ꯁꯣꯜꯕ ꯇꯧꯕ ꯉꯝꯗ꯭ꯔꯤ, ꯍꯥꯟꯅꯒꯤ ꯐꯥꯎꯗ ꯏꯚꯟ ꯁ꯭ꯋꯥꯏꯁꯤ ꯏꯁ ꯇꯧꯕ ꯉꯝꯗ꯭ꯔꯤ, ꯁꯤꯃ ꯂꯥꯛꯑꯒꯗꯤ ꯑꯗꯨꯝ ꯗꯕꯜ ꯀꯩꯅꯣꯗꯨꯅ ꯏꯝꯄꯦꯛꯇꯨ ꯑꯔꯋꯥꯏ ꯑꯦꯔꯤꯌꯥꯗꯨ ꯑꯣꯏꯒꯗ꯭ꯔꯥ ꯁꯤꯅꯤ ꯌꯥꯝ ꯀꯥ ꯍꯦꯟꯅ ꯑꯦꯄ꯭ꯔꯤꯍꯦꯟꯁꯤꯞ ꯑꯣꯏꯔꯤꯁꯦ ꯇꯥꯃꯣ꯫ ꯑꯦꯄ꯭ꯔꯤꯍꯦꯟꯁꯤꯞ ꯑꯣꯏꯔꯁꯨ ꯉꯁꯥꯏꯒꯤ ꯁ꯭ꯇꯦꯠ ꯃꯌꯥꯝꯒꯤ ꯈꯔ ꯈꯦꯠꯅꯕ ꯂꯩꯔꯦꯀꯣ꯫ ꯑꯁꯥꯝꯗ ꯍꯥꯏꯔꯣ, ꯑꯗꯣ ꯇ꯭ꯔꯤꯄꯨꯔꯥꯒꯤꯁꯨ ꯉꯁꯥꯏ ꯍꯥꯏꯔꯤꯗꯨꯅꯤ ꯋꯥꯔꯤꯗꯣ, ꯇ꯭ꯔꯤꯄꯨꯔꯥꯒꯤ ꯀꯤꯡꯗꯝꯁꯤ ꯃꯣꯏꯒꯤ ꯆꯛꯂꯥ ꯔꯣꯁꯅꯥꯕꯥꯗ ꯍꯥꯏꯅ ꯂꯩꯔꯝꯃꯤ, ꯙꯥꯀꯥ ꯌꯧꯔꯤ ꯂꯩꯔꯝꯃꯤꯅꯦꯕ꯫ ꯑꯗꯣ ꯃꯣꯏꯅ ꯄꯥꯔꯇꯤꯁꯟ ꯂꯩꯀꯥꯟꯗ ꯆꯛꯂꯥ ꯔꯣꯁꯅꯥꯕꯥꯗꯁꯦ ꯑꯁꯣꯝ ꯂꯩꯍꯧꯗ꯭ꯔꯥ, ꯑꯗꯨꯒꯤ ꯄꯣꯄꯨꯂꯦꯁꯟ ꯃꯌꯥꯝꯗꯣ ꯁꯣꯝꯗ ꯈꯔ ꯂꯥꯛꯄꯒꯤ ꯑꯗꯨꯒꯤ ꯄꯣꯠꯇꯨ ꯂꯩꯖꯈ꯭ꯔꯦꯀꯣ꯫ ꯑꯗꯣ ꯃꯥꯏꯒ꯭ꯔꯦꯁꯟꯁꯤꯗ ꯑꯩꯈꯣꯏꯅ ꯀꯩꯅꯣ ꯇꯧꯔꯤꯁꯤ ꯇꯞꯅ ꯇꯞꯅ ꯆꯪꯕ, ꯃꯥꯏꯒ꯭ꯔꯦꯠ ꯇꯧꯕꯁꯤꯗꯤ ꯍꯤꯁꯇ꯭ꯔꯤꯗꯒꯤ, ꯍ꯭ꯌꯨꯃꯟ ꯍꯤꯁꯇ꯭ꯔꯤ ꯍꯧꯗꯨꯅ ꯂꯥꯛꯄ ꯄꯣꯠꯅꯤꯅ꯫ ꯑꯩꯈꯣꯏꯅ ꯀꯤꯅꯤꯡꯉꯥꯏ ꯑꯣꯏꯔꯤꯁꯤꯅ ꯈꯨꯗꯛꯇ ꯍꯦꯛꯇ ꯐ꯭ꯂꯠ ꯒꯦꯠ ꯍꯥꯡꯗꯣꯛꯑ ꯑꯗꯨꯝ ꯄꯨꯂꯞ ꯆꯪꯁꯤꯜꯂꯛꯑꯀꯥꯟꯗ ꯑꯩꯈꯣꯏꯒꯤ ꯍꯥꯟꯅ ꯂꯩꯖꯔꯝꯕ ꯄꯣꯂꯤꯇꯤꯛꯇꯣ ꯃꯈꯥ ꯑꯣꯟꯊꯣꯛꯄ, ꯀꯜꯆꯔꯦꯜ ꯗꯣꯃꯤꯅꯦꯁꯟꯗꯣ ꯄꯨꯔꯥ ꯇꯧꯈꯤꯕ, ꯁꯤꯒꯨꯝꯕꯁꯤꯅꯦ ꯑꯩꯈꯣꯏꯅ ꯀꯤꯗꯣꯏꯁꯤꯅ꯫ ꯅꯠꯇ꯭ꯔꯒꯗꯤ ꯇꯞ ꯇꯞ ꯆꯪꯉꯛꯄꯗꯗꯤ ꯑꯩꯈꯣꯏ ꯃꯅꯤꯄꯨꯔꯁꯨ ꯉꯥꯏꯔꯦ, ꯂꯣꯏꯅꯃꯛ ꯑꯗꯨ ꯉꯥꯛꯇꯅꯦ ꯇꯧꯔꯤꯁꯤ ꯐꯥꯎꯕ꯫ ꯑꯩꯈꯣꯏ ꯍꯧꯖꯤꯛ ꯖꯦꯅꯣꯝ ꯁ꯭ꯇꯗꯤ ꯇꯧꯔꯗꯤ ꯑꯩꯈꯣꯏ ꯑꯝꯇ, ꯑꯩꯈꯣꯏ ꯐꯝꯃꯤꯅꯦ ꯑꯍꯨꯝ, ꯑꯩꯈꯣꯏ ꯃꯔꯤ ꯈꯣꯡ ꯑꯝꯇ ꯃꯥꯟꯅꯔꯝꯃꯣꯏ, ꯑꯃꯅ ꯌꯨꯅꯥꯟꯗꯒꯤ ꯂꯥꯛꯄ, ꯑꯃꯅ ꯂꯣꯏ ꯈꯦꯠꯅꯔꯝꯒꯅꯤ꯫ ꯁꯨꯝ ꯇꯞ ꯇꯞ ꯆꯪꯉꯛꯄꯗꯗꯤ ꯑꯗꯨꯝ ꯑꯦꯗꯖꯁ ꯇꯧꯔꯒ ꯑꯦꯀꯣꯃꯣꯗꯦꯠ ꯇꯧꯅꯈꯤꯁꯤꯅ꯫ ꯑꯗꯨꯃꯥꯏꯅ ꯅꯠꯇꯕꯤꯗ ꯄꯨꯂꯞ ꯄꯨꯂꯞ ꯍꯥꯏꯖꯤꯜꯂꯛꯄꯁꯤꯅ ꯀꯔꯤꯅꯣ ꯍꯥꯏꯗ, ꯁꯤꯅ ꯀꯣꯂꯣꯅꯥꯏꯖꯦꯁꯟꯒꯤ ꯄꯣꯠ ꯑꯃ ꯌꯥꯎꯔꯦꯕ꯫ ꯑꯩ ꯆꯪꯉꯒ ꯑꯩ ꯀꯜꯆꯔ ꯑꯣꯏꯅ ꯏꯝꯄꯣꯁ ꯇꯧꯕꯒꯤ ꯃꯑꯣꯡꯗ꯫ ꯑꯩ ꯆꯪꯉꯒ ꯍꯥꯟꯅ ꯂꯩꯖ ꯀꯜꯆꯔꯗꯨ ꯑꯦꯗꯣꯞ ꯇꯧꯔꯒ ꯑꯗꯩꯗ ꯃꯔꯖ ꯇꯧꯈꯤꯕ ꯅꯠꯇꯕ꯫ ꯑꯩ ꯆꯪꯉꯒ ꯑꯩꯅ ꯍꯦꯟꯅ ꯗꯣꯃꯤꯅꯦꯠ ꯇꯧꯕ꯫ ꯑꯗꯨꯅ ꯑꯁꯥꯝꯗ ꯉꯁꯥꯏ ꯑꯩꯅ ꯑꯍꯥꯟꯕꯗꯁꯨ ꯍꯥꯏꯖꯈꯤꯕ ꯄ꯭ꯔꯣꯕ꯭ꯂꯦꯝ ꯊꯣꯛꯂꯛꯏꯁꯦ꯫ ꯆꯪꯉꯒ ꯗꯣꯃꯤꯅꯦꯠ ꯇꯧꯕ ꯂꯦꯡꯒ꯭ꯋꯦꯖ ꯐꯥꯎꯕ ꯑꯩꯈꯣꯏ ꯑꯣꯐꯤꯁꯤꯌꯦꯜ ꯂꯦꯡꯒ꯭ꯋꯦꯖꯁꯤ ꯃꯅꯤꯄꯨꯔꯁꯨ ꯇꯧꯔꯦ ꯍꯥꯏꯔꯣꯅꯦ꯫ ꯑꯣꯐꯤꯁꯤꯌꯦꯜ ꯂꯦꯡꯒ꯭ꯋꯦꯖ ꯍꯌꯦꯡꯗꯒꯤ ꯀꯩꯅꯣꯁꯦ ꯍꯤꯟꯗꯤꯅ ꯑꯣꯏꯔꯅꯤ, ꯅꯠꯇ꯭ꯔꯒ ꯕꯦꯡꯒꯣꯂꯤꯅ ꯑꯣꯏꯔꯅꯤ꯫ ꯑꯗꯨꯃꯥꯏꯅ ꯍꯥꯏꯔꯀꯥꯟꯗ ꯃꯌꯥꯝꯁꯦ ꯁꯥꯎꯅꯅꯤ, ꯁꯨꯝ ꯄꯦꯟꯗꯕ ꯂꯩꯅꯅꯦꯕ꯫ ꯁꯨꯃꯥꯏꯅ ꯗꯣꯃꯤꯅꯦꯠ ꯇꯧꯕꯁꯤꯅ ꯑꯩꯈꯣꯏꯅ, ꯁꯤꯅ ꯀꯣꯂꯣꯅꯥꯏꯖꯦꯁꯟ ꯄꯣꯠꯅꯤ꯫ ꯁꯤ ꯌꯥꯎꯗꯕꯤꯗ ꯇꯞ ꯇꯞꯅ ꯃꯤ ꯂꯥꯛꯑꯒ ꯂꯣꯀꯦꯜꯗꯨꯒ ꯑꯗꯨꯝ ꯃꯔꯖ ꯇꯧꯈꯤꯕꯁꯤꯗꯤ ꯃꯐꯝ ꯈꯨꯗꯤꯡꯃꯛ ꯊꯣꯛꯏ ꯉꯥꯛꯇꯅꯤ꯫ ꯑꯗꯨꯒ ꯊꯣꯛꯇꯅ ꯁꯨꯝ ꯂꯩꯅꯤ꯫ ꯑꯗꯨꯒ ꯊꯤꯡꯕꯁꯨ ꯌꯥꯔꯣꯏꯗꯧꯕ ꯄꯣꯠꯅꯤ ꯁꯤꯒꯤ ꯄꯣꯠꯁꯤꯗꯤꯕ꯫ ꯁꯤꯒꯤ ꯗꯤꯁꯇꯤꯡꯁꯟ ꯑꯃ ꯊꯝꯍꯧꯕ ꯑꯃ ꯐꯕ꯭ꯔꯥ ꯍꯥꯏꯅ ꯈꯜꯂꯤ꯫ ꯑꯗꯣ ꯉꯁꯥꯏꯒꯤ ꯍꯥꯏꯔꯤꯕ ꯏꯂꯤꯒꯦꯜ ꯃꯥꯏꯒ꯭ꯔꯦꯟꯠ ꯄꯣꯠꯁꯦ, ꯏꯂꯤꯒꯦꯜ ꯃꯥꯏꯒ꯭ꯔꯦꯟꯠ ꯆꯪꯉꯒ ꯂꯩꯔꯦ, ꯃꯐꯝ ꯂꯩꯔꯦ, ꯑꯁꯥꯝꯗ ꯂꯩꯔꯦ, ꯃꯅꯤꯄꯨꯔꯗꯁꯨ ꯂꯩꯔꯦ꯫ ꯂꯩꯀꯥꯟꯁꯤꯗ ꯈꯦꯠꯅꯔꯛꯇꯣꯏꯁꯦ, ꯑꯩꯈꯣꯏ ꯁꯤꯗꯅ ꯀꯣꯟꯅ ꯌꯥꯝ ꯆꯥꯎꯅ ꯊꯣꯛꯂꯛꯀꯅꯤ ꯍꯥꯏꯅ ꯀꯤꯕꯅꯤ꯫ ꯑꯁꯥꯝꯗꯗꯤ ꯍꯧꯖꯤꯛ ꯃꯣꯏꯅ ꯌꯥꯝ ꯍꯦꯟꯅ ꯌꯥꯝ ꯀꯤꯔꯤꯁꯤ ꯀꯩꯅꯣ ꯍꯥꯏꯗ, ꯏꯂꯤꯒꯦꯜ ꯃꯥꯏꯒ꯭ꯔꯦꯟꯠ ꯃꯌꯥꯝ ꯂꯩꯔꯦꯁꯦ ꯈꯪꯉꯦꯗꯅ꯫ ꯈꯪ ꯀꯥꯟꯁꯤꯗ ꯃꯣꯏꯁꯤ ꯁꯤꯇꯤꯖꯟ ꯑꯣꯜꯂꯀꯥꯟꯗ ꯚꯣꯠ ꯊꯥꯗ ꯌꯥꯗꯣꯏꯅꯦꯕ꯫ ꯚꯣꯠ ꯊꯥꯗꯔꯒꯗꯤ ꯄꯥꯋꯔ ꯃꯣꯏ ꯄꯥꯏꯊꯣꯛꯈꯤꯗꯣꯏꯅꯤ꯫ ꯄꯥꯋꯔ ꯄꯥꯏꯔꯀꯥꯟꯗ ꯃꯣꯏ ꯇꯧꯅꯤꯡꯕ ꯇꯧꯔꯛꯑꯅꯤ꯫ ꯑꯗꯩ ꯃꯊꯪ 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 ꯂꯥꯛꯈꯤꯗꯣꯏꯅꯦꯕ꯫ ꯁꯤꯒꯤ ꯄꯣꯠꯁꯤ ꯂꯥꯛꯀꯥꯟꯁꯤꯗꯗꯤ ꯀꯟ ꯉꯝꯃꯔꯣꯏ ꯍꯥꯏꯕ ꯄꯣꯠꯁꯤꯅꯦ꯫ ꯑꯩꯈꯣꯏꯅ ꯑꯦꯁ ꯄꯨꯛ ꯐꯅꯔꯤꯅꯤ ꯀꯥꯏꯅ ꯇꯧꯔꯒ ꯑꯁ ꯂꯣꯏꯅ ꯀꯩꯅꯣ ꯇꯧꯁꯤ, ꯁꯤꯇꯤꯖꯟ ꯑꯣꯏꯃꯤꯟꯅꯔꯁꯤ, ꯏꯟꯗꯤꯌꯥꯟ ꯉꯥꯛꯇꯅꯤ ꯀꯥꯏꯅ ꯇꯧꯔꯒ ꯚꯣꯠ ꯊꯥꯗꯕ ꯄꯣꯠ ꯂꯥꯛꯀꯥꯟꯁꯤꯗꯗꯤ ꯚꯣꯠꯇꯨ ꯀꯥꯕꯗꯤ ꯑꯇꯩ ꯀꯥꯈꯤꯗꯣꯏꯅꯦꯕ꯫ ꯚꯣꯠ ꯀꯥꯔꯀꯥꯟꯗꯗꯤ ꯚꯣꯠ ꯑꯀꯥꯕꯗꯨꯅ ꯑꯗꯨꯝ ꯂꯣꯏ ꯄꯥꯏꯗꯅ꯫ ꯁꯤꯁꯨ ꯑꯩꯈꯣꯏ BJP minority government, BJP ꯑꯗꯨꯝ ꯂꯤꯡ ꯂꯩꯔꯤꯁꯤꯅ꯫ ꯑꯗ ꯀꯣꯡꯒ꯭ꯔꯦꯁ ꯃꯥꯏꯅꯣꯔꯤꯇꯤ ꯑꯣꯏꯔꯁꯨ ꯃꯣꯏꯅ ꯄꯥꯋꯔ ꯄꯥꯏꯈ꯭ꯔꯗꯤ ꯃꯣꯏ ꯍꯦꯛꯇ ꯂꯤꯡꯗꯣꯏꯅꯦꯕ꯫ ꯁꯤ ꯄꯣꯠ ꯂꯥꯛꯅꯕꯅꯤꯅ ꯉꯁꯥꯏꯒꯤ ꯀꯥꯡꯕꯨ ꯑꯃ ꯃꯥꯏꯒ꯭ꯔꯦꯟ ꯑꯣꯏꯅ ꯆꯪꯉꯛꯑꯦ꯫ ꯃꯣꯏꯁꯤ ꯂꯤꯒꯦꯜ ꯍꯦꯛ ꯑꯣꯏꯊꯣꯛꯀꯥꯟꯗ ꯚꯣꯠ ꯃꯣꯏꯅ ꯀꯥꯈꯠꯂꯛꯑꯅꯤ, ꯃꯣꯏꯅ ꯊꯥꯗꯕꯗꯨꯅ ꯚꯣꯠ ꯀꯥꯔꯛꯑꯅꯤ꯫ ꯃꯣꯏ ꯃꯁꯥꯃꯛ ꯀꯥꯗ꯭ꯔꯒꯁꯨ ꯃꯣꯏꯅ ꯊꯥꯗꯕ ꯃꯤꯗꯨꯅ ꯀꯥꯗꯣꯏꯅꯤ꯫ ꯀꯥꯔꯤ ꯃꯤꯗꯨꯅ ꯃꯥ ꯃꯣꯏꯒꯤ ꯏꯟꯇꯔꯦꯁ ꯌꯦꯡꯗ ꯌꯥꯔꯣꯏ꯫ ꯇꯞ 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 ꯇꯧꯔ ꯂꯧꯁꯟꯕꯒꯤ ꯄꯣꯠꯁꯨ ꯂꯥꯛꯀꯅꯦꯕ꯫ ꯁꯤꯒꯤ ꯑꯀꯤꯕꯁꯤꯅ ꯇꯧꯔꯤꯁꯦ꯫ ꯍꯧꯖꯤꯛ ꯃꯦꯘꯥꯂꯌꯁꯨ ꯆꯞ ꯆꯥꯅ ꯀꯤꯔꯤ꯫ ꯑꯗꯣ ꯀꯩꯝꯇ ꯂꯩꯖꯗꯕ ꯍꯧꯖꯤꯛ ꯄ꯭ꯔꯣꯇꯦꯛꯁꯟ, ꯃꯅꯤꯄꯨꯔ ꯄ꯭ꯔꯣꯇꯦꯛꯁꯟ ꯕꯤꯜꯒ ꯍꯥꯏꯁꯤ ꯅꯥꯒꯥꯂꯦꯟꯗ ꯂꯩ, ꯃꯤꯖꯣꯔꯥꯝꯗ ꯂꯩ, ꯂꯣꯏꯅ ꯃꯣꯏ ꯍꯥꯟꯅꯒꯤ ILP ꯂꯩ, ꯇ꯭ꯔꯥꯏꯕꯦꯜ ꯑꯦꯔꯤꯌꯥꯅꯤ, ꯑꯇꯩ ꯁꯦꯇꯜ ꯇꯧ ꯌꯥꯗꯦ꯫ ꯑꯗꯨꯃꯛꯇꯗ ꯃꯣꯏꯁꯦ ꯌꯥꯝ ꯆꯥꯎꯅ ꯍꯧꯔꯤꯁꯦ ꯀꯩꯗꯧꯕꯩꯅꯣ ꯍꯥꯏꯗꯤ ꯀꯤꯔꯤꯅꯦꯕ꯫ ꯉꯁꯥꯏꯒꯤ ꯇꯁꯦꯡꯅ꯫ ꯀꯦꯕꯁꯤꯅ ꯇꯥꯃꯣ, ꯏꯟ ꯀꯦꯁ ꯕꯤꯜꯁꯤ ꯍꯧꯖꯤꯛ ꯂꯩꯔꯤ ꯑꯦꯛ ꯑꯣꯟꯈ꯭ꯔꯀꯥꯟꯗꯤ ꯐ꯭ꯂꯠ ꯒꯦꯠ ꯑꯃ ꯍꯥꯡꯉꯛꯄꯗꯨꯅꯤ꯫ ꯃꯗꯨꯋꯥꯏꯗꯨꯅ ꯍꯥꯡꯉꯛꯄ ꯀꯥꯟꯗ ꯄꯥꯊꯣꯔꯛꯀꯗꯧꯔꯤꯕꯗꯨ ꯀꯔꯤ ꯑꯣꯏꯍꯜꯂꯛꯄ ꯌꯥꯏ? ꯏꯁꯝ ꯁꯝꯅ ꯍꯦꯛꯇ ꯍꯥꯏꯕ ꯂꯨꯕ ꯄꯣꯠꯅꯤ꯫ ꯏꯁꯝ ꯁꯝꯅ ꯀꯔꯤꯝ ꯇꯧꯔꯣꯏ ꯅꯠꯇ꯭ꯔꯒ ꯀꯔꯤꯝ ꯇꯧꯅꯤ, ꯏꯚꯟ ꯀꯔꯤꯝ ꯇꯧꯔꯣꯏ ꯀꯥꯏꯁꯤꯕꯨ ꯇꯥꯃꯣ ꯌꯥꯝ ꯂꯨꯕ ꯋꯥꯐꯝꯗꯨꯅꯤ꯫ ꯏꯁꯝ ꯁꯝꯅ ꯍꯥꯏꯔꯀꯥꯟꯗ ꯀꯦꯕ ꯏꯠꯁꯦꯜꯐꯁꯦ ꯀꯔꯤꯒꯨꯝꯕ ꯑꯦꯛ ꯑꯣꯟꯈ꯭ꯔꯒꯗꯤ ꯐ꯭ꯂꯠ ꯒꯦꯠꯇꯨꯅꯤ ꯃꯌꯥꯝ ꯀꯤꯅꯔꯤꯁꯦ꯫ ꯑꯗꯨꯒ ꯄꯪꯄꯥ ꯄꯥꯈꯠꯄꯤꯅꯨꯒ ꯍꯥꯏꯕ ꯅꯠꯇ꯭ꯔꯒ ꯀꯩꯝꯇ ꯇꯧꯔꯣꯏ, ꯀꯩꯝꯇ ꯁꯣꯛꯑꯣꯏꯒ ꯍꯥꯏꯕꯁꯤꯁꯨ ꯈꯤꯇꯪ ꯉꯟꯃꯟꯕ, ꯄ꯭ꯔꯤꯃꯦꯆꯣꯔ ꯑꯗꯨꯋꯥꯏꯗꯨ ꯑꯣꯏꯅꯤ꯫ ꯏꯁꯤꯡ ꯀꯥꯏꯒꯨꯝꯕꯅꯤ, ꯏꯁꯤꯡ ꯀꯥꯏ ꯀꯥꯟꯗ ꯀꯔꯤ ꯁꯣꯛꯄ ꯁꯣꯛꯇꯕ ꯍꯥꯏꯁꯦ ꯑꯃꯔꯣꯝꯗ ꯍꯥꯏꯔꯗꯤ ꯁ꯭ꯋꯥꯏꯁꯤ ꯌꯥꯝ ꯂꯨꯕ ꯋꯥꯐꯝꯗꯨꯅꯤ꯫ ꯇꯥꯃꯣ ꯗꯦꯕ꯭ꯔꯇ, ꯃꯊꯪ ꯔꯥꯎꯟꯁꯦ, ꯍꯟꯗꯛꯀꯤ ꯂꯣꯏꯁꯤꯜꯂꯛꯄꯒꯤ ꯔꯥꯎꯟꯁꯦ ꯇꯥꯃꯣ, ꯃꯔꯨ ꯑꯣꯏꯅ ꯏꯟ ꯀꯦꯁ ꯍꯧꯖꯤꯛ ꯂꯥꯛꯏ ꯋꯥꯐꯝꯁꯦ, ꯉꯔꯥꯡ ꯁꯦꯇꯔꯗꯦ ꯑꯁꯤ ꯃꯦꯘꯥꯂꯌꯗ, ꯁꯤꯂꯣꯡ, ꯃꯦꯘꯥꯂꯌꯒꯤ ꯀꯦꯄꯤꯇꯦꯜ ꯁꯤꯂꯣꯡꯗ NPPꯒꯤ, ꯅꯦꯁꯅꯦꯜ ꯄꯤꯄꯜ ꯄꯥꯔꯇꯤꯒꯤ ꯃꯣꯏꯒꯤ ꯖꯦꯅꯔꯦꯜ ꯕꯣꯗꯤ ꯑꯃ ꯄꯥꯡꯊꯣꯛꯄꯅꯤ, ꯚꯣꯠ ꯊꯥꯗꯕꯅꯤ꯫ ꯀꯣꯟꯔꯥꯗ ꯁꯪꯃꯥ ꯑꯃꯨꯛ ꯃꯊꯪꯒꯤꯁꯨ ꯑꯃꯨꯛ, ꯍꯥꯟꯅ ꯃꯃꯥꯡꯒꯤ ꯇꯥꯔꯝꯁꯨ ꯃꯥ ꯄ꯭ꯔꯁꯤꯗꯦꯟꯠꯅꯤ, ꯍꯧꯖꯤꯛ ꯑꯃꯨꯛ ꯃꯥ NPPꯒꯤ ꯄ꯭ꯔꯁꯤꯗꯦꯟꯠ ꯑꯃꯨꯛ ꯅꯧꯅ ꯈꯟꯈ꯭ꯔꯦ꯫ ꯂꯥꯛꯏꯕ ꯋꯥꯐꯝꯗꯤ ꯉꯔꯥꯡ ꯔꯤꯑꯦꯐꯥꯔꯝ ꯇꯧꯔꯤꯁꯤ, ꯀꯔꯤꯒꯨꯝꯕ ꯔꯥꯖ꯭ꯌ ꯁꯚꯥꯗ ꯀꯦꯕꯁꯤ ꯄꯥꯁ ꯇꯧꯔꯛꯑꯒꯗꯤ NDAꯒꯤ ꯄꯥꯔꯠꯅꯔ ꯑꯣꯏꯕꯁꯤ ꯊꯥꯗꯣꯛꯀꯅꯤ ꯍꯥꯏꯕꯅꯤ ꯇꯥꯃꯣ꯫ ꯊꯥꯗꯣꯛꯀꯅꯤ ꯃꯤꯟꯁ ꯃꯗꯨꯒꯤ ꯄꯤꯛꯆꯔꯁꯦ ꯂꯣꯏ ꯎ ꯐꯪꯗꯣꯏꯅꯤ꯫ ꯃꯅꯤꯄꯨꯔ, ꯅꯥꯒꯥꯂꯦꯟ, ꯑꯔꯨꯅꯥꯆꯜ ꯄ꯭ꯔꯗꯦꯁ, ꯃꯦꯘꯥꯂꯌ, ꯃꯣꯏ ꯂꯣꯏꯅꯃꯛ ꯄꯥꯔꯠꯅꯔ ꯂꯩꯖꯔꯤ ꯇꯥꯃꯣ꯫ ꯁ꯭ꯋꯥꯏ ꯑꯦꯔꯤꯌꯥꯗ ꯇꯥꯃꯣ NPPꯁꯤ ꯀꯔꯤꯒꯨꯝꯕ ꯇꯉꯥꯏ ꯐꯗꯅ ꯊꯥꯗꯣꯔꯛꯑꯕ, NDAꯒꯤ ꯄꯥꯔꯠꯅꯔ ꯊꯥꯗꯣꯔꯛꯄ ꯍꯥꯏꯁꯤ, ꯑꯣꯏꯔꯛꯇꯕ ꯍꯥꯏꯁꯤ ꯃꯅꯤꯄꯨꯔ ꯁꯔꯀꯥꯔ ꯁꯦꯝꯕ ꯌꯥꯎꯔꯣꯏꯗꯣꯏꯅꯤ ꯇꯥꯃꯣ꯫ ꯁ꯭ꯋꯥꯏꯗ ꯍꯧꯖꯤꯛ ꯂꯩꯔꯤꯕ ꯄ꯭ꯔꯖꯦꯟꯠ ꯒꯣꯔꯃꯦꯟꯗ ꯀꯗꯥꯏ ꯐꯥꯎꯕ ꯊ꯭ꯔꯦꯠ ꯂꯩꯒꯗꯒꯦ ꯍꯥꯏꯁꯤꯅ ꯇꯥꯃꯣ ꯑꯩꯅ ꯂꯥꯛꯏꯕ ꯋꯥꯐꯝꯗꯤ ꯇꯥꯃꯣ꯫ ꯀꯔꯤꯒꯨꯝꯕ ꯄꯥꯁ ꯇꯧꯔꯕ, ꯑꯗꯨꯒ ꯋꯥꯈꯟꯗꯗꯤ ꯇꯥꯃꯣ ꯑꯩꯅ ꯇꯧꯔꯤꯁꯤ ꯋꯥꯈꯟꯗꯗꯤ ꯄꯥꯁꯇꯤ ꯇꯧꯗꯕ ꯑꯣꯏꯁꯅꯨ, ꯃꯤꯌꯥꯝ ꯌꯥꯝ ꯄꯥꯈꯠꯅꯔꯤ ꯑꯃꯔꯣꯝꯗ ꯍꯥꯏꯔꯗꯤ꯫ ꯑꯗꯨꯒ ꯀꯔꯤꯒꯨꯝꯕ ꯂꯥꯏꯕꯛ ꯊꯤꯗꯅ ꯄꯥꯁ ꯇꯧꯈ꯭ꯔꯦꯅ ꯈꯜꯂꯕ, ꯑꯣꯏꯔꯛꯄ ꯌꯥꯕ ꯄꯣꯂꯤꯇꯤꯀꯦꯜ ꯁꯤꯅꯦꯔꯤꯑꯣ ꯍꯥꯏꯇꯥꯔꯦ ꯃꯅꯤꯄꯨꯔ꯫ ꯑꯗꯨꯗꯗꯤ NPFꯁꯨ ꯑꯗꯨꯒ NPPꯁꯨ ꯑꯗꯨꯝ ꯊꯣꯛꯂꯛꯑꯅꯦꯅ ꯈꯜꯂꯤ꯫ ꯑꯗꯨꯒ ꯏꯟꯗꯤꯕꯤꯖꯨꯋꯦꯜ ꯑꯣꯏꯅ ꯇꯥꯎ ꯂꯩꯕ ꯑꯃ ꯑꯅꯤꯗꯨꯁꯨ ꯃꯤꯡ ꯑꯣꯏꯅ ꯄꯟꯗ꯭ꯔꯒꯁꯨ ꯑꯗꯨꯁꯨ ꯑꯗꯨꯝ ꯊꯣꯛꯐꯝ ꯊꯣꯛꯑꯦꯅ ꯈꯜꯂꯦꯕ꯫ ꯑꯗꯨꯗꯤ 10 ꯊꯣꯛꯂꯛꯑꯗꯤ ꯒꯚꯔꯟꯃꯦꯟꯠꯗꯤ ꯑꯗꯨꯝ ꯁꯦꯀꯤ ꯑꯣꯏꯔꯦ꯫ ꯁꯦꯀꯤ ꯑꯣꯏꯔꯦ꯫ Then ꯀꯣꯡꯒ꯭ꯔꯦꯁꯇꯒꯤ ꯆꯠꯈꯤꯕ ꯅꯤꯄꯥꯟꯗꯨꯗꯤ ꯑꯗꯨꯒꯤ ꯗꯤꯁꯀ꯭ꯋꯥꯂꯤꯐꯤꯀꯦꯁꯟꯒꯤ ꯃꯨꯚꯇꯨ ꯀꯣꯡꯒ꯭ꯔꯦꯁꯅ ꯈꯔ ꯀꯟꯅ ꯑꯗꯨꯝ ꯇꯧꯕ ꯌꯥꯕ ꯃꯇꯝ ꯂꯥꯛꯑꯒꯗꯤ, ꯇꯧꯔꯒꯗꯤ ꯑꯗꯨꯝ ꯒꯚꯔꯟꯃꯦꯟꯠꯗꯤ ꯑꯗꯨꯝ ꯀꯥꯏꯒꯅꯦꯕ꯫ ꯑꯗꯨꯒ 2019ꯒꯤ ꯏꯂꯦꯛꯁꯟꯁꯤꯗ BJP ꯍꯜꯂꯛꯄꯒꯤꯁꯤꯗꯤ ꯍꯣꯏ, ꯃꯣꯏ 200 ꯄ꯭ꯂꯁꯁꯨ ꯄꯥꯅꯔꯤ, 230 ꯐꯥꯎ ꯌꯥꯎꯅꯔꯤ ꯃꯣꯏꯒꯤ ꯑꯦꯁꯇꯤꯃꯦꯠ ꯇꯧꯕ ꯁꯦꯐꯣꯂꯣꯖꯤꯁꯁꯤꯡꯅꯀꯣ꯫ ꯑꯗꯨ ꯑꯣꯏꯔꯒꯁꯨ ꯃꯗꯨꯃꯛꯇꯤ ꯑꯗꯨꯗꯒꯤꯗꯤ ꯁꯣꯛꯊꯔꯦ꯫ ꯃꯔꯝꯗꯤ ꯔꯥꯐꯦꯜꯒꯤ ꯀꯦꯁꯁꯤ ꯍꯤꯟꯗꯨꯅ ꯉꯔꯥꯡ ꯅꯨꯃꯤꯠ ꯅꯤꯅꯤ ꯃꯃꯥꯡꯗ ꯐꯣꯡꯕ ꯃꯣꯏꯒꯤ ꯀꯩꯅꯣꯗ, ꯅ꯭ꯌꯨꯁꯄꯦꯄꯔꯗ ꯑꯥꯏꯇꯦꯝ ꯅ꯭ꯌꯨꯁ ꯔꯤꯄꯣꯔꯇꯤꯡꯗ ꯇꯧꯔꯤꯗꯨꯅꯤ꯫ ꯔꯥꯐꯦꯜ ꯁ꯭ꯀꯦꯝꯗ PMOꯅ ꯃꯤꯅꯤꯁꯇ꯭ꯔꯤ ꯑꯣꯐ ꯗꯤꯐꯦꯟꯁꯁꯦ ꯅꯥꯊꯩꯗꯅ ꯄꯨꯕ, ꯗꯕꯜ ꯗꯤꯂꯤꯡ ꯇꯧꯕ ꯈꯣꯠꯄ ꯃꯌꯥꯝ ꯑꯃ PMO involve ꯇꯧꯕꯒꯤ ꯁ꯭ꯀꯦꯝꯁꯤꯗ ꯏꯚꯤꯗꯦꯟꯁ ꯂꯩꯔꯦ꯫ ꯅꯔꯦꯟꯗ꯭ꯔ ꯃꯣꯗꯤ ꯑꯗꯩꯗ ꯀꯔꯤꯝꯁꯨ ꯍꯥꯏꯕ ꯉꯝꯗꯦ꯫ ꯑꯗꯨꯒ ꯗꯤꯃꯣꯅꯦꯇꯥꯏꯖꯦꯁꯟꯁꯨ ꯋꯥꯔꯜ ꯋꯥꯏꯗꯂꯤ ꯃꯁꯤ ꯗꯤꯁꯀ꯭ꯔꯦꯗꯤꯠ ꯇꯧꯔꯦ꯫ ꯂꯣꯏꯅ ꯂꯣꯏꯅꯅ ꯑꯃꯨꯛ ꯀꯩꯅꯣꯁꯨ, ꯑꯩꯈꯣꯏꯒꯤ GSTꯁꯨ ꯃꯗꯨꯅ ꯃꯔꯝ ꯑꯣꯏꯅ ꯏꯟꯐꯣꯔꯃꯦꯜ ꯏꯀꯣꯅꯣꯃꯤ ꯂꯣꯏꯅ ꯁꯤꯈ꯭ꯔꯦ ꯍꯥꯏꯕꯅꯆꯤꯡꯕ, ꯔꯨꯔꯦꯜ ꯏꯀꯣꯅꯣꯃꯤ ꯗꯦꯚꯥꯁꯇꯦꯠ ꯇꯧꯕ ꯈꯣꯠꯄ ꯄꯨꯝꯅꯃꯛ ꯃꯣꯏꯅ ꯍꯦꯛ ꯆꯠꯊꯔꯤꯕ ꯄꯣꯠ ꯈꯨꯗꯤꯡꯃꯛꯇꯤ ꯂꯣꯏꯅ ꯍꯧꯖꯤꯛ ꯃꯊꯪ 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 ꯀꯤꯟꯊꯔꯛꯑꯦꯕ꯫ ꯑꯗꯨꯅ ꯍꯧꯖꯤꯛ ꯅꯣꯔꯠ ꯏꯁꯇꯔꯟꯗ ꯍꯤꯟꯗꯨ ꯅꯦꯁꯟ ꯑꯃ ꯉꯥꯛꯄꯒꯤ, ꯍꯤꯟꯗꯨ ꯅꯦꯁꯟ ꯑꯃ ꯄ꯭ꯔꯣꯃꯣꯠ ꯇꯧꯕꯒꯤ ꯑꯦꯖꯦꯟꯗꯥ ꯑꯃ ꯄꯤꯔꯒ ꯌꯦꯡꯉꯨ, ꯅꯣꯔꯠ ꯏꯁꯇ ꯀꯣꯡꯒ꯭ꯔꯦꯁꯅ ꯆꯍꯤ ꯑꯁꯨꯛ ꯀꯨꯏꯕꯁꯦ ꯑꯁꯥꯝ ꯑꯦꯀꯣꯔꯗ ꯔꯤꯖꯅꯦꯜ ꯐꯣꯔꯁꯦꯁꯇ, ꯔꯤꯖꯅꯦꯂꯤꯖꯝꯒꯤ ꯐꯣꯔꯁꯦꯁꯇ ꯏꯟꯀ꯭ꯂꯥꯏꯟ ꯇꯧꯔꯒ ꯑꯁꯥꯝ ꯑꯦꯀꯣꯔꯗ ꯇꯧꯕ, NRC ꯇꯧꯔꯨꯕ ꯄꯨꯝꯅꯃꯛꯁꯤꯅ ꯃꯁꯤ ꯃꯥꯡꯒꯦ ꯇꯧꯔꯝꯕꯁꯦ ꯑꯩꯈꯣꯏꯅ ꯀꯜꯂꯕꯅꯤ, ꯍꯤꯟꯗꯨ ꯅꯦꯁꯟ ꯑꯃ ꯏꯁꯇꯔꯟ ꯕ꯭ꯂꯣꯛꯇ ꯂꯩꯕꯁꯦ ꯃꯥꯡꯒꯦ ꯇꯧꯔꯝꯕꯁꯦ ꯑꯩꯈꯣꯏꯅ ꯀꯜꯂꯦ ꯍꯥꯏꯕꯅꯆꯤꯡꯕ ꯑꯦꯖꯦꯟꯗꯥ ꯃꯌꯥꯝ ꯑꯃ, ꯀꯣꯡꯒ꯭ꯔꯦꯁ ꯗꯤꯁꯀ꯭ꯔꯦꯗꯤꯠ ꯇꯧꯕ, ꯑꯗꯨꯒ ꯔꯤꯖꯅꯦꯂꯤꯖꯝ ꯃꯨꯊꯠꯄ ꯑꯁꯤꯅꯆꯤꯡꯕ ꯄꯨꯝꯅꯃꯛꯁꯦ ꯄꯨꯟꯁꯤꯜꯂꯒ ꯃꯈꯣꯏꯅ ꯆꯪꯁꯤꯜꯂꯛꯏꯕꯅꯦꯕ꯫ ꯑꯗꯨꯅ ꯑꯩꯈꯣꯏꯅ ꯊꯝꯅꯤꯡꯉꯤꯕꯗꯤ, ꯑꯩꯈꯣꯏꯅ ꯍꯧꯖꯤꯛ ꯂꯥꯎꯔꯤꯕ ꯚꯣꯏꯁꯁꯦ, ꯔꯤꯖꯅꯦꯜ ꯚꯣꯏꯁ ꯑꯃ, ꯑꯩꯈꯣꯏꯒꯤ ꯔꯦꯁꯀꯤ, ꯑꯩꯈꯣꯏꯒꯤ ꯑꯥꯏꯗꯦꯟꯇꯤꯇꯤꯒꯤ, ꯀꯜꯆꯔꯒꯤ, ꯍꯤꯁꯇ꯭ꯔꯤꯒꯤ ꯉꯥꯛꯅꯕ ꯍꯣꯠꯅꯔꯤꯁꯦ ꯀꯤꯐꯝ ꯁꯨꯡꯊꯣꯛ ꯊꯣꯛꯇꯦ꯫ ꯃꯤꯗꯤꯌꯥ ꯈꯔꯗ ꯍꯥꯏꯔꯤ, ꯑꯩꯈꯣꯏ ꯌꯥꯝꯅ ꯀꯝꯃꯨꯅꯦꯜ ꯑꯣꯏꯅ, ꯔꯦꯁꯤꯌꯦꯜ ꯑꯣꯏꯅ ꯍꯥꯏꯕꯁꯦ ꯃꯁꯤ ꯐꯠꯇꯦ ꯀꯥꯏꯅ꯫ ꯒ꯭ꯔꯦꯠ ꯕ꯭ꯔꯤꯇꯦꯟꯗ ꯌꯦꯡꯕꯤꯌꯨ, ꯏꯔꯤꯁꯁꯤꯡ ꯃꯣꯏ ꯃꯁꯥꯒꯤ ꯗꯤꯁꯇꯤꯡ, ꯋꯦꯜꯁꯁꯤꯡ ꯃꯣꯏ ꯃꯁꯥꯒꯤ ꯗꯤꯁꯇꯤꯡ ꯑꯥꯏꯗꯦꯟꯇꯤꯇꯤ ꯂꯩꯅꯕ, ꯀꯜꯆꯔ ꯉꯥꯛꯅꯕ ꯑꯗꯨꯝ ꯍꯣꯠꯅꯔꯤꯅ, ꯁ꯭ꯀꯣꯇꯤꯁ ꯃꯌꯥꯝ ꯂꯣꯏꯅ ꯍꯣꯠꯅꯔꯤꯅ꯫ ꯑꯗꯨ ꯌꯥꯝ ꯆꯥꯎꯈꯠꯄ, ꯃꯈꯣꯏꯗꯒꯤ ꯊꯣꯔꯛꯏꯕ ꯀꯩꯅꯣꯁꯦ, ꯗꯦꯃꯣꯀ꯭ꯔꯦꯁꯤꯒꯤ ꯆꯠꯅ ꯂꯣꯟꯆꯠ, ꯄꯥꯔꯂꯥꯃꯦꯟꯇꯔꯤ ꯗꯦꯃꯣꯀ꯭ꯔꯦꯁꯤꯒꯤ ꯀꯃꯟ ꯂꯣ ꯁꯤꯁꯇꯦꯝꯒ ꯊꯣꯔꯛꯏꯕ ꯃꯌꯥꯝꯁꯦ ꯑꯩꯈꯣꯏ ꯃꯌꯥꯝ ꯂꯣꯏ ꯄꯨꯔꯤꯕꯅꯦꯕ꯫ ꯑꯗꯨ ꯂꯧꯔꯤꯕ ꯃꯐꯝꯗꯨꯗ ꯐꯥꯎꯗ ꯑꯗꯨꯒꯤ ꯁ꯭ꯇꯦꯇꯁ ꯀꯣ ꯃꯦꯟꯇꯦꯟ ꯇꯧꯔꯒ ꯑꯩꯈꯣꯏꯅ ꯉꯁꯤ ꯔꯦꯁ ꯃꯥꯟꯅꯗꯦꯅ ꯂꯥꯎꯕꯗ ꯀꯩꯗꯧꯕꯒꯤ ꯑꯩꯈꯣꯏꯅ ꯀꯤꯗꯣꯏꯅꯣꯕ? ꯂꯥꯎꯒꯗꯕꯅꯤ꯫ ꯑꯩꯈꯣꯏ ꯂꯥꯎꯐꯝ ꯊꯣꯛꯑꯦꯕ꯫ ꯑꯩꯈꯣꯏꯒꯤ ꯗꯦꯃꯣꯒ꯭ꯔꯥꯐꯤ ꯉꯥꯛꯀꯗꯕꯅꯤ, ꯑꯩꯈꯣꯏꯒꯤ ꯆꯥꯔꯣꯟ ꯁꯨꯔꯣꯟ ꯐ꯭ꯌꯨꯆꯔ ꯐꯖꯅ ꯁꯦꯝꯅꯕ ꯑꯩꯈꯣꯏ ꯐꯥꯏꯠ ꯇꯧꯒꯗꯕꯅꯤ꯫ ꯌꯦꯁ, ꯉꯁꯥꯏ ꯑꯩ ꯊꯝꯕꯗꯨꯗ ꯀꯣꯡꯒ꯭ꯔꯦꯁꯀꯤꯗꯤ ꯍꯪꯕꯤꯔꯛꯇ꯭ꯔꯦ, ꯑꯩ ꯑꯗꯨꯝ ꯈꯨꯝꯖꯒꯦ꯫ ꯀꯔꯤꯒꯨꯝꯕ ꯃꯣꯏꯅ ꯄꯥꯁ ꯇꯧꯕ ꯇꯧꯔꯦ, ꯇꯧꯕ ꯉꯝꯗꯕ ꯁꯤꯆꯨꯋꯦꯁꯟ ꯂꯥꯛꯑꯦꯅ ꯈꯜꯂꯒꯗꯤ ꯑꯩꯈꯣꯏ 13 ꯄꯦꯅꯦꯜ ꯀꯩꯅꯣ ꯑꯃ, 13 ꯃꯦꯝꯕꯔ ꯄꯦꯅꯦꯜ ꯑꯃ ꯁꯨꯄ꯭ꯔꯤꯝ ꯀꯣꯔꯠ ꯆꯠꯅꯕ ꯔꯦꯗꯤ ꯇꯧꯏ꯫ ꯁꯨꯄ꯭ꯔꯤꯝ ꯀꯣꯔꯠꯅ ꯍꯥꯏꯔꯤꯁꯤꯁꯨ ꯇꯥꯃꯣ, ꯇꯁꯦꯡꯕꯗꯤ ꯄ꯭ꯂꯤꯗꯨ ꯀꯔꯤꯒꯨꯝꯕ ꯔꯥꯖ꯭ꯌ ꯁꯚꯥ ꯍꯧꯖꯤꯛ ꯄ꯭ꯂꯤꯗꯨꯕꯨꯗꯤ ꯔꯥꯖ꯭ꯌ ꯁꯚꯥꯗ ꯑꯗꯨꯅ ꯑꯗꯨꯒꯤ ꯐꯤꯕꯝꯗꯨꯗ ꯃꯣꯏ ꯑꯗꯨ ꯂꯧꯅꯤ ꯍꯥꯏꯕꯅꯤ꯫ ꯔꯥꯖ꯭ꯌ ꯁꯚꯥ ꯉꯥꯏꯔꯤ ꯍꯥꯏꯕꯒꯤ ꯋꯥꯐꯝ꯫ ꯄ꯭ꯔꯁꯥꯟꯠ ꯚꯨꯁꯟꯒꯤ ꯄ꯭ꯂꯤꯅꯤ, ꯀꯣꯡꯒ꯭ꯔꯦꯁꯀꯤꯗꯤ ꯇꯧꯗ꯭ꯔꯤ꯫ ꯄꯥꯁ ꯇꯧꯔꯀꯥꯟꯗ ꯑꯩꯈꯣꯏꯒꯤ ꯕꯠ ꯑꯣꯜꯔꯦꯗꯤ ꯄ꯭ꯂꯤ ꯑꯃꯗꯤ ꯂꯩꯖꯔꯦ ꯍꯥꯏꯔꯤꯁꯤ꯫ ꯔꯥꯖ꯭ꯌ ꯁꯚꯥꯒꯤ ꯁ꯭ꯇꯦꯇꯁꯁꯨ ꯌꯦꯡꯉꯀꯥꯟꯗ ꯃꯗꯨꯒꯤ ꯄ꯭ꯂꯤꯗꯨ ꯑꯦꯗꯃꯤꯠ ꯇꯧꯕ ꯇꯧꯗꯕ ꯑꯗꯨꯝ ꯗꯤꯄꯦꯟ ꯇꯧꯅꯤ ꯍꯥꯏꯕꯒꯤ ꯋꯥꯔꯤꯅꯤ ꯇꯥꯃꯣ꯫ Thank you ꯇꯥꯃꯣ꯫ Thank you ꯇꯥꯃꯣ꯫ ꯇꯥꯃꯣ ꯄ꯭ꯔꯗꯤꯞ, ꯇꯥꯃꯣ ꯑꯗꯨꯝ ꯂꯥꯛꯆꯔꯝꯒꯦ ꯇꯥꯃꯣ꯫ ꯃꯔꯨ ꯑꯣꯏꯅ ꯂꯥꯁ ꯔꯥꯎꯟꯅꯤ ꯇꯥꯃꯣ꯫ ꯃꯔꯨ ꯑꯣꯏꯅ ꯍꯧꯖꯤꯛ ꯂꯥꯛꯏꯁꯤ ꯉꯁꯥꯏꯒꯤ ꯃꯅꯤꯄꯨꯔꯒꯤ ꯀꯟꯇꯦꯛꯁ ꯄꯣꯂꯤꯇꯤꯀꯦꯜ ꯀꯩꯅꯣꯁꯤꯅꯤ ꯇꯥꯃꯣ꯫ ꯆꯦꯟꯖꯦꯁ ꯈꯔ ꯂꯥꯛꯄ, NPP support, NPPꯒꯤ MLA ꯃꯔꯤ ꯂꯩꯅꯤ, NPPꯒꯤ ꯃꯤꯅꯤꯁꯇꯔ, MLA ꯃꯔꯤꯃꯛꯇꯨ ꯃꯤꯅꯤꯁꯇꯔ ꯑꯣꯏꯔꯝꯅꯤ ꯇꯥꯃꯣ꯫ ꯏꯁꯝ ꯁꯝꯅ ꯍꯥꯏꯔꯀꯥꯟꯗ ꯍꯧꯖꯤꯛ NPFꯀꯤ ꯁ꯭ꯇꯦꯟ ꯑꯃ ꯀ꯭ꯂꯤꯌꯥꯔ ꯑꯣꯏꯗ꯭ꯔꯤ꯫ NPPꯒꯤꯗꯤ ꯀ꯭ꯂꯤꯌꯥꯔ ꯑꯣꯏꯔꯦ, ꯃꯗꯨꯗꯤ ꯀꯔꯤꯒꯨꯝꯕ ꯔꯥꯖ꯭ꯌ ꯁꯚꯥꯗ ꯄꯥꯁ ꯇꯧꯔꯒꯗꯤ ꯑꯩꯈꯣꯏ NDAꯒ ꯆꯠꯃꯤꯟꯅꯕ ꯂꯦꯞꯀꯅꯤ ꯍꯥꯏꯕꯅꯤ꯫ ꯃꯅꯤꯄꯨꯔ ꯂꯥꯛꯄꯁꯤ ꯏꯚꯟ ꯋꯤꯗ꯭ꯔꯣ ꯇꯧꯔꯒꯗꯤ ꯁꯔꯀꯥꯔ ꯁꯦꯝꯃꯤꯟꯅꯔꯁꯤ ꯌꯥꯎꯔꯛꯇꯕꯒꯤ ꯐꯤꯕꯝꯗꯨꯅꯤ ꯇꯥꯃꯣ꯫ NPFꯀꯤꯗꯤ ꯇꯁꯦꯡꯕꯗꯤ ꯀꯟꯅ ꯃꯨꯟꯅ ꯌꯦꯡꯉꯤ ꯃꯣꯏ꯫ ꯏꯚꯟ ꯍꯧꯖꯤꯛꯁꯤ ꯁꯤꯇꯤꯖꯟꯁꯤꯞ ꯀꯦꯕꯀꯤ ꯑꯦꯒꯦꯟꯁꯇꯗꯤ ꯌꯥꯝ ꯐꯖꯅ ꯂꯦꯞꯄꯦ, ꯌꯥꯝ ꯁ꯭ꯇ꯭ꯔꯣꯡꯂꯤ ꯂꯦꯞꯄꯦ꯫ ꯇꯧꯕꯇꯕꯨ ꯀꯨꯞꯅ ꯃꯣꯅꯤꯇꯔ ꯇꯧꯔꯤ ꯍꯥꯏꯕꯗꯨꯅꯤ꯫ ꯃꯗꯨꯗꯤ ꯔꯥꯖ꯭ꯌ ꯁꯚꯥꯗ ꯀꯔꯤꯒꯨꯝꯕ ꯄꯥꯁ ꯇꯧꯔꯒꯗꯤ NPPꯒꯤꯁꯨ ꯁ꯭ꯇꯦꯟ ꯑꯃ ꯂꯥꯛꯄ ꯇꯥꯔꯦ꯫ ꯋꯥꯔꯁ ꯁꯤꯅꯦꯔꯤꯑꯣꯗ ꯇꯥꯃꯣ, NPP ꯔꯥꯖ꯭ꯌ ꯁꯚꯥꯗ ꯄꯥꯁ ꯇꯧꯔꯕ, NPP, NPFꯁꯨ ꯇꯉꯥꯏ ꯐꯗꯅ ꯁꯄꯣꯔꯠ ꯋꯤꯗ꯭ꯔꯣ ꯇꯧꯔꯛꯑꯕ, ꯑꯗꯨ ꯑꯣꯏꯔꯗꯤ ꯃꯅꯤꯄꯨꯔꯒꯤ ꯇꯥꯃꯣ ꯄꯣꯂꯤꯇꯤꯀꯦꯜ ꯂꯩꯔꯤꯕ ꯍꯧꯖꯤꯛ ꯒꯣꯔꯃꯦꯟꯒꯤ ꯊ꯭ꯔꯦꯠ ꯄꯔꯁꯦꯞꯁꯟꯁꯦ ꯀꯌꯥꯐꯥꯎ ꯀꯥꯏꯕ ꯅꯠꯇ꯭ꯔꯒ ꯀꯥꯏꯗꯕꯒꯤ ꯄꯔꯁꯦꯞꯁꯟ ꯀꯌꯥꯝ ꯋꯥꯡꯉꯤ ꯇꯥꯃꯣ? ꯃꯔꯝꯗꯤ ꯀꯣꯡꯒ꯭ꯔꯦꯁ ꯍꯥꯏꯁꯤ ꯑꯣꯜꯔꯦꯗꯤ ꯍꯥꯟꯅ ꯅꯤꯄꯥꯟ ꯑꯃꯗ, ꯅꯤꯄꯥꯟꯅꯤꯀꯣ ꯇꯥꯃꯣ, ꯅꯤꯄꯥꯟ ꯑꯃꯗꯤ ꯑꯣꯜꯔꯦꯗꯤ ꯆꯪꯉ ꯂꯩꯔꯝꯅꯤ꯫ ꯏꯁꯝ ꯁꯝꯅ ꯍꯥꯏꯔꯀꯥꯟꯗ ꯀꯃꯥꯏꯅ ꯎꯕꯤꯒꯦ ꯁꯤꯅꯤ ꯇꯥꯃꯣ? ꯁꯤꯁꯦ ꯑꯗꯨꯅ ꯉꯁꯥꯏꯒꯤ ꯃꯔꯤ ꯆꯠꯈ꯭ꯔꯒꯗꯤ ꯃꯦꯖꯣꯔꯤꯇꯤ ꯑꯣꯏꯍꯧꯒꯗ꯭ꯔꯥ ꯍꯥꯏꯕ ꯄꯣꯠ ꯑꯃ ꯂꯥꯛꯀꯅꯤ꯫ ꯇꯁꯦꯡꯅ ꯀꯩꯅꯣꯗ ꯀꯣꯡꯒ꯭ꯔꯦꯁꯇ ꯆꯪꯈꯤ ꯅꯤꯄꯥꯟꯗꯣ ꯍꯧꯖꯤꯛ ꯍꯧꯖꯤꯛ BJP ꯃꯔꯖ ꯇꯧ ꯌꯥꯗꯦꯅ꯫ ꯃꯔꯖ ꯇꯧꯔꯤ ꯅꯍꯥꯟꯅ ꯗꯤꯁꯀ꯭ꯋꯥꯂꯤꯐꯥꯏ ꯇꯧꯔꯝꯃꯒ ꯏꯂꯦꯛꯁꯟ ꯑꯃꯨꯛ ꯇꯧꯔꯒ BJP ꯂꯦꯞꯆꯔ ꯀꯥꯔꯝꯃꯒꯗꯤ ꯃꯣꯏ ꯀꯩꯁꯨ ꯁꯦꯐ ꯑꯣꯏꯔꯝꯒꯗꯧꯕ꯫ ꯍꯧꯖꯤꯛꯇꯤ ꯃꯣꯏ ꯀꯣꯡꯒ꯭ꯔꯦꯁ ꯑꯣꯏꯅ ꯂꯩꯔꯕꯅꯤꯅ ꯀ꯭ꯔꯣꯁ ꯚꯣꯇꯤꯡ ꯇꯧ ꯀꯥꯟꯁꯤꯗ ꯑꯩꯈꯣꯏꯁꯨ ꯅꯝꯐꯨ ꯇꯧꯔꯒꯗꯤ ꯈꯪꯗ꯭ꯔꯦ꯫ ꯅꯝꯐꯨ ꯇꯧ ꯀꯥꯟꯁꯤꯗꯁꯨ ꯍꯧꯖꯤꯛꯇꯤ ꯀꯩꯅꯣ ꯂꯩꯔꯕꯅꯤꯅ ꯃꯊꯪ ꯏꯂꯦꯛꯁꯟꯁꯤꯗ, 2019 ꯏꯂꯦꯛꯁꯟꯁꯤꯗ ꯀꯅꯥ ꯂꯥꯛꯇꯣꯏꯅꯣ ꯈꯪꯗꯦ꯫ ꯃꯅꯤꯄꯨꯔꯒꯤꯗꯤ ꯈꯤꯇꯪ ꯍꯥꯏꯁꯤꯅꯦ, ꯉꯁꯥꯏꯒꯤ ꯁꯦꯟꯇꯔꯗ ꯑꯇꯣꯞꯄ ꯄꯥꯔꯇꯤ ꯑꯃ ꯂꯥꯛꯑꯦ ꯍꯥꯏꯔꯣꯅꯦ, ꯅꯠꯇ꯭ꯔꯒ BJP ꯅꯤꯛ ꯅꯤꯛ ꯂꯥꯎꯅ ꯂꯥꯛꯑꯦ ꯍꯥꯏꯔꯣꯅꯦ꯫ ꯑꯗꯨꯏꯁꯦ ꯁꯣꯝꯗꯁꯨ ꯌꯥꯝ ꯀꯟꯅ ꯂꯤꯡꯅꯁꯨ ꯉꯥꯡꯉꯦ ꯍꯥꯏꯔꯣꯏ꯫ ꯍꯧꯖꯤꯛꯇꯤ ꯗꯤꯐꯦꯛꯇꯔ ꯂꯩꯔ ꯐꯥꯎꯕ ꯑꯗꯨ ꯗꯤꯐꯦꯛꯇꯔ ꯗꯤꯁꯀ꯭ꯋꯥꯂꯤꯐꯥꯏ ꯇꯧꯗꯅ ꯆꯍꯤ 2ꯃꯨꯛ ꯆꯪꯁꯤꯜꯂꯛꯏꯁꯤꯅ꯫ ꯑꯁꯤꯒꯤ ꯄꯣꯠꯁꯤ ꯍꯌꯦꯡ ꯍꯥꯎꯁꯇ ꯀꯟꯐꯤꯗꯦꯟꯁ ꯃꯣꯁꯟ ꯂꯥꯛꯀꯥꯟꯁꯤꯗ ꯀꯣꯟꯐꯔꯦꯟꯁꯀꯤ ꯍꯧꯖꯤꯛꯀꯤ ꯄꯥꯔꯇꯤ ꯍꯨꯏꯞꯀꯤ ꯑꯒꯦꯟꯁꯇ ꯚꯣꯠ ꯇꯧꯒꯗ꯭ꯔꯥ ꯍꯥꯏꯕ ꯄꯣꯠ ꯑꯃ ꯂꯥꯛꯀꯗꯕꯅꯤꯅ ꯂꯨꯗꯤ ꯂꯨꯅꯤ꯫ ꯃꯅꯤꯄꯨꯔ ꯁꯔꯀꯥꯔꯒꯤ ꯑꯣꯏꯅ ꯃꯦꯖꯣꯔꯤꯇꯤ ꯐꯪꯈꯤꯗ꯭ꯔꯥ, ꯃꯤ ꯃꯔꯤ ꯆꯠꯈꯤ ꯀꯥꯟꯁꯤꯗ ꯃꯦꯖꯣꯔꯤꯇꯤ ꯂꯩꯍꯧꯒꯗ꯭ꯔꯥ, ꯑꯗꯣ NPFꯀꯤ ꯃꯔꯤꯗꯨꯁꯨ ꯇꯣꯛꯈꯤꯗ꯭ꯔꯥ ꯍꯥꯏꯕꯒꯤ ꯀꯩꯅꯣ꯫ ꯅꯥꯒꯥꯂꯦꯟꯗꯁꯨ ꯌꯥꯝ ꯀꯟꯅ ꯍꯧꯖꯤꯛ ꯏꯍꯧ ꯍꯧꯔꯤꯕꯅꯤꯅ ꯂꯩꯕ ꯉꯝꯃꯣꯏ꯫ ꯑꯁꯣꯝꯗꯁꯨ ꯚꯣꯠ ꯀꯥꯔꯣꯏꯗꯣꯏꯅꯤ꯫ ꯑꯁꯣꯝꯒꯤ NPFꯅꯁꯨ ꯄ꯭ꯔꯦꯁꯔ ꯂꯥꯛꯄ ꯌꯥꯏ꯫ ꯑꯗꯨ ꯃꯤ ꯅꯤꯄꯥꯟ ꯆꯠꯈ꯭ꯔꯒꯗꯤ ꯁꯣꯝꯗ ꯃꯦꯖꯣꯔꯤꯇꯤ ꯂꯩꯍꯧꯈꯤꯗ꯭ꯔꯥ ꯍꯥꯏꯁꯦ꯫ ꯃꯤ ꯅꯤꯄꯥꯟ ꯆꯠꯈ꯭ꯔꯅꯤ, ꯃꯤ ꯅꯤꯄꯥꯟ ꯑꯃꯒꯤ ꯁ꯭ꯇꯦꯇꯁꯅ ꯍꯧꯖꯤꯛ ꯐꯥꯎꯕ ꯁꯦꯇꯜ ꯇꯧꯗ꯭ꯔꯤ꯫ ꯁꯦꯇꯜ ꯇꯧꯖꯔꯝꯃꯦ ꯍꯥꯏꯕꯅꯤ BJP꯫ ꯇꯁꯦꯡꯅ ꯍꯥꯟꯅ ꯈꯤꯇꯪ ꯀꯣꯟꯐꯤꯗꯦꯟ ꯑꯣꯏꯅ ꯊꯛ ꯂꯥꯎꯅ ꯕꯥꯏ ꯏꯂꯦꯛꯁꯟ ꯇꯧꯔꯒ ꯅꯤꯄꯥꯟꯁꯤ ꯚꯣꯠ ꯂꯦꯞꯆꯔꯣ, ꯑꯩꯈꯣꯏ ꯄꯥꯔꯇꯤ ꯌꯥꯎꯔꯣ ꯍꯥꯏꯔꯒꯗꯤ ꯃꯣꯏ ꯄꯥꯔꯇꯤ ꯑꯣꯏꯅ ꯂꯩꯖ ꯌꯥꯒꯗꯧꯕ꯫ ꯍꯧꯖꯤꯛꯇꯤ ꯃꯣꯏ ꯄꯥꯔꯇꯤ ꯅꯠꯇꯅ ꯑꯇꯣꯞꯄ ꯄꯥꯔꯇꯤ ꯂꯩꯔꯒ ꯁꯞꯄꯣꯔꯠ ꯇꯧꯕꯅꯤ, ꯇꯧꯐꯝ ꯊꯣꯛꯇꯅ ꯁꯞꯄꯣꯔꯠ ꯇꯧꯔꯤꯅꯤ꯫ ꯑꯗꯨꯅ ꯍꯧꯖꯤꯛ ꯀꯣꯡꯒ꯭ꯔꯦꯁ ꯍꯨꯏꯞ ꯑꯃ ꯄꯥꯁ ꯇꯧꯍꯜꯂꯀꯥꯟꯗ ꯀ꯭ꯔꯣꯁ ꯚꯣꯇꯤꯡ ꯇꯧꯔ ꯀꯥꯟꯁꯤꯗ ꯗꯤꯁꯀ꯭ꯋꯥꯂꯤꯐꯥꯏ ꯇꯧꯔꯣꯏ ꯍꯥꯏꯕ ꯉꯝꯒꯗ꯭ꯔꯥ ꯍꯥꯏꯕꯗꯨ ꯌꯦꯡ ꯇꯥꯔꯦ ꯑꯗꯨꯃꯗꯤ꯫ ꯑꯣꯀꯦ, ꯇꯥꯃꯣ, ꯄꯣꯂꯤꯇꯤꯀꯦꯜ ꯇꯥꯃꯣ ꯀꯨꯏ ꯂꯩꯔꯦ, ꯇꯥꯃꯣ ꯁꯥꯟꯇꯁꯨ ꯇꯥꯃꯣ ꯄꯣꯂꯤꯇꯤꯀꯦꯜꯒꯤ ꯀꯩꯅꯣꯁꯦ ꯃꯔꯨ ꯑꯣꯏꯅ ꯈꯤꯇꯪ ꯑꯦꯅꯥꯂꯥꯏꯁ ꯇꯧꯕꯤꯔꯀꯥꯟꯗ ꯃꯔꯨ ꯑꯣꯏꯅ ꯍꯧꯖꯤꯛ ꯂꯥꯛꯏꯁꯤ NPP ꯃꯣꯏꯗꯤ ꯌꯥꯝ ꯀ꯭ꯂꯤꯌꯥꯔ ꯁ꯭ꯇꯦꯟꯅꯤ, ꯃꯔꯝꯗꯤ ꯔꯥꯖ꯭ꯌ ꯁꯚꯥꯗ ꯄꯥꯁ ꯇꯧꯔꯗꯤ ꯑꯩꯈꯣꯏ ꯁꯞꯄꯣꯔꯠ ꯍꯟꯗꯣꯛꯀꯅꯤ ꯍꯥꯏꯕꯒꯤ ꯋꯥꯔꯤꯅꯤ꯫ NPF ꯀꯟꯅ ꯈꯟꯅꯔꯤ, ꯇꯧꯕꯇꯕꯨ ꯁꯞꯄꯣꯔꯠ ꯍꯟꯗꯣꯛꯄ ꯔꯣꯝꯗ ꯍꯦꯟꯅ ꯍꯦꯟꯅ ꯂꯨꯝꯕꯒꯤ ꯑꯦꯔꯤꯌꯥꯗꯨꯅꯤ ꯇꯥꯃꯣ꯫ ꯅꯤꯄꯥꯟ ꯈꯥꯏꯗꯣꯛꯈ꯭ꯔꯕ, ꯅꯤꯄꯥꯟ ꯀꯔꯤꯒꯨꯝꯕ ꯇꯉꯥꯏ ꯐꯗꯅ ꯀꯔꯤꯒꯨꯝꯕ ꯁ꯭ꯇꯦꯇꯁ ꯈꯔꯗꯒꯤ ꯁꯤꯆꯨꯋꯦꯁꯟ ꯈꯔꯗꯒꯤ ꯌꯥꯗꯗꯅ ꯍꯟꯗꯣꯔꯛꯑꯕ ꯇꯥꯃꯣ, ꯁꯞꯄꯣꯔꯠ ꯇꯧꯕꯁꯦ ꯆꯠꯃꯤꯟꯅꯔꯤꯁꯦ ꯍꯟꯗꯣꯔꯛ ꯇꯥꯕꯅꯤ ꯇꯥꯃꯣ꯫ ꯑꯃꯔꯣꯝꯗ ꯍꯥꯏꯔꯗꯤ ꯀꯣꯡꯒ꯭ꯔꯦꯁ ꯍꯥꯏꯕꯨꯗꯤ ꯅꯤꯄꯥꯟ ꯑꯃ ꯆꯣꯡꯁꯤꯜꯂꯒꯗꯤ ꯂꯩꯕ, ꯑꯗꯨꯕꯨ ꯂꯨꯔꯤꯗꯤ ꯉꯁꯥꯏꯒꯤ ꯁ꯭ꯇꯦꯇꯁ ꯀꯣꯒꯤ ꯃꯇꯥꯡ ꯂꯥꯛꯀꯥꯟꯗ ꯀꯣꯡꯒ꯭ꯔꯦꯁꯁꯦ ꯑꯦꯖ ꯑꯦ BJP ꯑꯣꯏꯅ ꯀꯥꯎꯟ ꯇꯧꯕ ꯌꯥꯗꯣꯔꯤꯕ꯭ꯔꯥ? ꯑꯣꯜꯔꯦꯗꯤ ꯁꯣꯝꯗꯗꯤ ꯆꯣꯡꯊꯣꯛꯈ꯭ꯔꯕꯅꯤꯅ ꯗꯤꯁꯀ꯭ꯋꯥꯂꯤꯐꯥꯏ ꯍꯥꯏꯕ ꯃꯥꯌꯣꯛꯅꯔꯀꯥꯟꯗ ꯕꯥꯏ ꯏꯂꯦꯛꯁꯟꯒꯤ ꯄꯣꯠꯇꯨꯃꯒꯤ ꯄ꯭ꯔꯣꯁꯦꯁ ꯑꯃꯗꯤ ꯍꯧꯖꯤꯛ ꯑꯗꯨꯝ ꯄꯦꯟꯗꯤꯡ ꯇꯧꯔ ꯂꯩꯍꯧꯔꯤ꯫ ꯀꯃꯥꯏꯅ ꯎꯕꯤꯒꯦ ꯁꯤ? ꯑꯩꯗꯤ ꯅꯝꯕꯔ ꯒꯦꯝꯗꯨꯗꯩ ꯂꯥꯛꯆꯔꯔꯣꯏ꯫ ꯅꯝꯕꯔꯁꯤꯗꯩꯗꯤ ꯀꯩꯁꯨ ꯈꯟꯗ꯭ꯔꯦ꯫ ꯀꯪꯒ꯭ꯔꯦꯁꯅ ꯍꯦꯟꯕ, BJPꯅ ꯍꯦꯟꯕ, ꯑꯗꯨꯅ ꯍꯦꯟꯕ, ꯁꯤꯗꯤ ꯏꯝꯃꯦꯇꯔꯤꯌꯦꯜ ꯍꯧꯖꯤꯛ ꯃꯇꯝꯁꯤꯗ꯫ ꯂꯨꯔꯤꯗꯤ ꯂꯩꯕꯥꯛꯁꯦ ꯗꯤꯁ꯭ꯇꯦꯕꯤꯂꯥꯏꯁ ꯇꯧꯅꯤ, ꯅꯣꯔꯊꯔꯟ ꯔꯤꯖꯟꯁꯦ ꯗꯤꯁ꯭ꯇꯦꯕꯤꯂꯥꯏꯁ ꯇꯧꯅꯤ, ꯃꯅꯤꯄꯨꯔꯁꯦ ꯁꯥꯊꯤꯅ ꯗꯤꯁ꯭ꯇꯦꯕꯤꯂꯥꯏꯁ ꯇꯧꯅꯤ꯫ ꯑꯗꯨꯅ ꯉꯁꯥꯏꯒꯤ ꯑꯩꯈꯣꯏꯒꯤ ꯁꯤꯚꯤꯜ ꯋꯥꯔꯒꯤ ꯃꯑꯣꯡꯗ ꯂꯥꯛꯀꯅꯦꯕ꯫ ꯑꯗꯨꯅ ꯁꯤꯗꯒꯤꯅꯦꯕ ꯑꯩꯈꯣꯏꯅ ꯀꯟꯕ ꯄꯥꯝꯃꯤꯁꯦ꯫ ꯅꯣꯠ ꯁꯔꯀꯥꯔ ꯐꯣꯜ ꯇꯧꯕ, ꯐꯣꯜ ꯇꯧꯗꯕ ꯍꯥꯏꯕꯗꯨ ꯑꯅꯗꯔ ꯀꯣꯏꯁꯟꯅꯦꯕ꯫ ꯍꯧꯖꯤꯛꯇꯤ ꯉꯁꯤꯃꯨꯛ ꯂꯩꯅꯩꯁꯦ, ꯁꯦ ꯅꯟ ꯃꯅꯤꯄꯨꯔꯤꯒꯤ ꯋꯥꯈꯜꯗ, ꯃꯅꯤꯄꯨꯔꯤꯁꯤꯡꯒꯤ ꯋꯥꯈꯜꯗ, ꯏꯃꯥ ꯏꯕꯦꯜꯁꯤꯡꯅ ꯑꯍꯤꯡ ꯌꯥꯔꯦꯛꯇꯅ ꯑꯍꯤꯡ ꯑꯅꯤ ꯁꯨꯒꯠꯂꯛꯏꯕ ꯍꯧꯖꯤꯛ ꯊꯨꯒꯥꯏꯗꯅ ꯈꯣꯠ ꯇꯧꯅꯔꯤꯕꯁꯦ, ꯁꯤꯅꯀꯣ ꯗꯤꯁ꯭ꯇꯦꯕꯤꯂꯥꯏꯁ ꯇꯧꯔꯛꯄꯁꯤꯅꯦꯕ꯫ ꯑꯩꯈꯣꯏ ꯁꯔꯀꯥꯔ ꯐꯣꯜ ꯇꯧꯕ ꯇꯧꯗꯕ ꯑꯩꯁꯦ ꯑꯗꯨ ꯀꯣꯏꯁꯟ ꯅꯠꯇꯦꯕ꯫ ꯌꯦꯡꯗꯧꯔꯤꯗꯤ ꯍꯣꯜ ꯑꯩꯈꯣꯏꯒꯤ ꯅꯣꯔꯊꯔꯟ ꯔꯤꯖꯟꯁꯦ ꯌꯥꯝꯅ ꯐꯔꯛ ꯇꯥꯕ, ꯌꯥꯝ ꯂꯣ ꯑꯦꯟ ꯑꯣꯔꯗꯔꯁꯦ ꯂꯩꯇꯕ ꯑꯗꯨꯒꯨꯝꯕ ꯔꯥꯖ꯭ꯌ ꯑꯃ ꯑꯣꯏꯔꯛꯀꯅꯦꯕ꯫ ꯑꯗꯨꯅ ꯃꯗꯨꯗ ꯇꯣꯡꯖꯗꯣꯏ, ꯃꯗꯨꯗꯁꯨ BJPꯅꯦ ꯇꯣꯡꯖꯗꯣꯏꯁꯦ꯫ ꯃꯣꯏ PR ꯊꯝꯃꯛꯄ ꯌꯥꯏ, ꯃꯣꯏ ꯒꯚꯔꯅꯔ ꯂꯥꯛꯀꯅꯤ, ꯑꯥꯔꯃꯤ ꯅꯝꯅ ꯁꯤꯖꯤꯟꯅꯔꯒ꯫ ꯑꯗꯨꯅ ꯔꯤꯖꯟꯁꯦ ꯌꯥꯝꯅ ꯁꯥꯡꯅ ꯗꯤꯁ꯭ꯇꯦꯕꯤꯂꯥꯏꯁ ꯇꯧꯅꯦꯕ꯫ ꯃꯁꯤꯅ ꯚꯥꯔꯠꯀꯤ ꯃꯔꯥꯏꯕꯛ ꯑꯁꯦ ꯑꯁꯨꯛꯀꯤ ꯃꯇꯤꯛ ꯊꯤꯍꯟꯕ ꯑꯣꯏꯍꯟꯒꯅꯦꯕ꯫ ꯑꯗꯨꯅ ꯑꯩꯈꯣꯏꯅ ꯄꯥꯝꯕꯗꯗꯤ BJPꯅꯁꯨ ꯍꯧꯖꯤꯛ ꯌꯦꯡꯉꯤ, ꯀꯤꯔꯤ ꯃꯣꯏꯁꯨ ꯄ꯭ꯔꯖꯥꯒꯤ ꯁꯦꯟꯇꯤꯃꯦꯟ, ꯑꯗꯨꯒ BJP ꯆꯠꯃꯤꯟꯅꯔꯤꯕ ꯃꯌꯥꯝꯁꯤ ꯌꯦꯡꯉꯒ ꯃꯁꯤ ꯄꯨꯊꯣꯛꯑꯣꯏꯁꯤꯔꯥ? ꯑꯗꯨ ꯃꯈꯣꯏꯒꯤ ꯒꯦꯝ ꯄ꯭ꯂꯥꯟꯗꯤ ꯑꯩꯅ ꯉꯁꯥꯏ ꯍꯥꯏꯈꯤꯕ ꯂꯣꯏꯈ꯭ꯔꯦ꯫ ꯃꯔꯝꯗꯤ ꯁꯤꯗꯤ ꯄꯣꯂꯤꯇꯤꯀꯦꯜ ꯃꯦꯅꯤꯐꯦꯁꯇꯣꯅꯤ꯫ ꯔꯥꯖ꯭ꯌ ꯁꯚꯥꯗ ꯄꯥꯁ ꯇꯧꯕ ꯇꯧꯗꯕ ꯍꯥꯏꯁꯦ ꯏꯝꯃꯦꯇꯔꯤꯌꯦꯜ ꯑꯣꯏꯔꯦꯕ꯫ ꯍꯧꯖꯤꯛꯇꯤ ꯑꯩꯈꯣꯏꯅ ꯍꯥꯏꯈ꯭ꯔꯦ, ꯑꯩꯈꯣꯏ ꯄꯥꯁ ꯇꯧꯕ ꯉꯝꯗ꯭ꯔꯦ, ꯃꯊꯪꯗ ꯑꯩꯈꯣꯏ ꯌꯥꯝꯅ ꯁꯥꯊꯤꯕ ꯃꯦꯖꯣꯔꯤꯇꯤ ꯑꯃ ꯄꯤꯌꯨ, ꯑꯗꯨꯒ ꯁ꯭ꯇꯦꯠ ꯒꯣꯔꯃꯦꯟꯁꯤꯡꯅ ꯄꯤꯌꯨ, ꯑꯗꯨꯒ ꯔꯥꯖ꯭ꯌ ꯁꯚꯥꯁꯨ ꯂꯣꯛ ꯁꯚꯥꯁꯨ ꯑꯩꯈꯣꯏꯅ ꯃꯦꯖꯣꯔꯤꯇꯤ ꯑꯣꯏꯕ, ꯑꯗꯨꯅꯦꯕ꯫ ꯑꯗꯨꯅ ꯂꯨꯔꯤꯗꯤ ꯑꯁꯥꯡꯕ ꯑꯩꯈꯣꯏ ꯗꯤꯁ꯭ꯇꯦꯕꯤꯂꯥꯏꯁ ꯂꯥꯛꯄ ꯃꯇꯝꯗ ꯑꯩꯈꯣꯏꯒꯤ ꯃꯌꯥꯝꯁꯦ, ꯚꯥꯔꯠꯁꯦ ꯑꯩꯈꯣꯏꯒꯤ ꯀꯩꯅꯣꯗ, ꯃꯤꯗꯜ ꯏꯁꯇ ꯇꯧꯔꯤꯕ ꯈꯣꯠꯂꯤꯕ ꯑꯗꯨꯃꯥꯏꯅ ꯑꯗꯨꯒꯤ ꯀꯟꯗꯤꯁꯟ ꯑꯃ ꯂꯥꯛꯀꯗ꯭ꯔꯥ ꯍꯥꯏꯕꯗꯣ, ꯑꯗꯨꯅꯦ ꯑꯩꯉꯣꯟꯗ ꯈꯨꯗꯣꯡ ꯊꯤꯕ ꯐꯥꯎꯖꯔꯤꯗꯤ꯫ ꯑꯣꯀꯦ, ꯇꯥꯃꯣ, ꯂꯥꯁ ꯔꯥꯎꯟꯁꯦ ꯇꯥꯃꯣ ꯅ꯭ꯌꯨꯇ꯭ꯔꯦꯜ ꯀꯃꯦꯟ ꯑꯃ ꯑꯣꯏꯅ ꯇꯥꯕ ꯄꯥꯝꯕꯅꯤꯅ ꯇꯥꯃꯣ ꯄ꯭ꯔꯗꯤꯞꯇ ꯂꯥꯛꯆꯔꯤꯁꯦ꯫ ꯃꯔꯝ ꯏꯟ ꯀꯦꯁ ꯀꯔꯤꯒꯨꯝꯕ BJPꯅ ꯔꯥꯖ꯭ꯌ ꯁꯚꯥꯗ ꯕꯤꯜꯁꯦ ꯇꯦꯕꯜ ꯇꯧꯔꯛꯇ꯭ꯔꯕ, ꯃꯁ꯭ꯋꯥꯏꯁꯦ ꯇꯥꯃꯣ ꯄꯤꯄꯜꯒꯤ ꯁꯦꯟꯇꯤꯃꯦꯟ, ꯃꯔꯨꯑꯣꯏꯅ ꯅꯣꯔꯠ ꯏꯁꯀꯤ, ꯏꯟ ꯄꯥꯔꯇꯤꯀꯨꯂꯔ ꯇꯥꯃꯣ ꯃꯅꯤꯄꯨꯔꯒꯤ ꯏꯔꯥꯡ ꯌꯥꯝ ꯂꯩꯔꯦ, ꯁꯦꯟꯇꯤꯃꯦꯟ ꯈꯪꯕꯅ ꯃꯔꯝ ꯑꯣꯏꯔꯒ ꯄꯨꯊꯣꯛꯇꯕꯅꯦꯅ ꯂꯧꯕ ꯌꯥꯗꯣꯔꯤꯕ꯭ꯔꯥ? ꯅꯠꯇ꯭ꯔꯒꯅ ꯄꯨꯊꯣꯔꯛꯇ꯭ꯔꯒꯅ ꯃꯣꯏꯗꯤ ꯉꯁꯥꯏ ꯇꯥꯃꯣ ꯁꯥꯟꯇꯅ ꯍꯥꯏꯕꯤꯔꯤꯕ ꯏꯇꯣꯡꯗ ꯇꯣꯡꯉꯦ, ꯑꯩꯈꯣꯏꯗꯤ ꯏꯟꯒꯦꯅ ꯇꯧꯔꯝꯕꯅꯤ, ꯃꯌꯥꯝ ꯁꯞꯄꯣꯔꯠ ꯐꯪꯗꯕꯗꯒꯤ ꯏꯟꯗꯕꯅꯤ ꯍꯥꯏꯕ ꯑꯃ ꯅꯝꯕꯔꯗꯤ ꯀꯟꯅ ꯌꯦꯡꯉꯤ꯫ ꯇꯁꯦꯡ ꯇꯁꯦꯡꯅ ꯄꯨꯊꯣꯛꯑꯔꯣꯏ ꯍꯥꯏꯔꯒꯗꯤ ꯇꯥꯃꯣ ꯀ꯭ꯂꯤꯌꯥꯔ ꯁ꯭ꯇꯦꯟ ꯑꯃ ꯑꯗꯨꯝ ꯍꯥꯟꯅꯁꯨ ꯄꯤꯊꯣꯛꯑꯁꯨ ꯌꯥꯕ꯭ꯔꯥ? ꯅꯣꯌꯤꯡ ꯄꯤꯄꯜ ꯁꯦꯟꯇꯤꯃꯦꯟꯗꯣ ꯈꯪꯉꯒꯗꯤ, "ꯑꯦ, ꯑꯩꯈꯣꯏ ꯄꯨꯊꯣꯛꯑꯔꯣꯏ, ꯂꯩꯔꯤꯕ ꯏꯔꯥꯡ ꯃꯔꯛꯁꯤꯗ" ꯀꯥꯏꯅ ꯍꯥꯏꯔꯁꯨ ꯌꯥꯕ꯭ꯔꯥ? ꯇꯥꯃꯣ ꯀꯃꯥꯏꯅ ꯎꯕꯤꯒꯦ ꯁꯤꯅꯤ ꯇꯥꯃꯣ? ꯄꯨꯊꯣꯔꯛꯇ꯭ꯔꯒꯁꯨ ꯉꯁꯥꯏ ꯍꯥꯏꯗꯣꯏꯅꯦ, ꯉꯁꯥꯏ ꯏꯂꯦꯛꯁꯟꯒꯤ ꯒꯦꯝꯕꯤꯠ ꯑꯃ ꯑꯣꯏꯅꯕ ꯉꯁꯥꯏ ꯍꯥꯏꯗꯣ, ꯑꯩꯈꯣꯏꯅ ꯄꯨꯊꯣꯛꯇ꯭ꯔꯤꯁꯤꯁꯨ ꯑꯗꯨꯕꯨꯗꯤ ꯈꯤꯇꯪ ꯗꯤꯐꯤꯇꯤꯁ ꯀꯩꯅꯣ ꯆꯪꯉꯅꯤ ꯄꯨꯊꯣꯛꯇ꯭ꯔꯒꯗꯤ꯫ ꯑꯗꯨꯒ ꯍꯧꯖꯤꯛꯀꯤ ꯄꯨꯊꯣꯛꯇ꯭ꯔꯦ ꯍꯥꯏꯔꯣꯅꯦ, ꯂꯣꯛ ꯁꯚꯥꯗ ꯄꯥꯁ ꯇꯧꯈ꯭ꯔꯕꯅꯤ, ꯔꯥꯖ꯭ꯌ ꯁꯚꯥꯗꯁꯨ ꯄꯦꯟꯗꯤꯡ ꯑꯣꯏꯅ ꯂꯩꯕ ꯑꯣꯏꯅ ꯂꯧꯗꯣꯏꯅꯦꯕ꯫ ꯄꯦꯟꯗꯤꯡ ꯂꯧꯁꯤ ꯊꯥ 6 ꯁꯨꯔꯀꯥꯟꯗꯗꯤ ꯑꯃꯨꯛ ꯅꯁꯤꯅ ꯃꯀꯣꯛꯇꯩ ꯑꯃꯨꯛ ꯍꯧꯗꯣꯏꯅꯦ꯫ ꯑꯃ ꯅꯠꯇꯦ, ꯄ꯭ꯔꯁꯤꯗꯦꯟꯠꯅ ꯖꯣꯏꯟꯠ ꯁꯤꯇꯤꯡ ꯀꯧꯔꯛꯀꯅꯦꯕ꯫ ꯖꯣꯏꯟꯠ ꯁꯤꯇꯤꯡ ꯀꯧꯔꯀꯥꯟꯁꯤꯗ ꯑꯅꯤꯁꯤꯗ ꯚꯣꯠ ꯇꯧꯍꯜꯂꯀꯥꯟꯁꯤꯗ ꯑꯅꯤ ꯉꯝꯃꯁꯨ ꯉꯝꯗ꯭ꯔꯁꯨ ꯍꯥꯎꯁ ꯑꯅꯤꯅ ꯌꯥꯔꯦ ꯅꯠꯇ꯭ꯔꯒ ꯌꯥꯗꯦ ꯍꯥꯏꯅ ꯂꯧꯗꯣꯏꯅꯦꯕ꯫ ꯑꯗꯨ ꯊꯥ 6ꯇꯤ ꯉꯥꯏꯅꯔꯅꯤ꯫ ꯑꯗꯨꯑꯣꯏꯗꯤ ꯑꯗꯨ ꯀꯩꯒꯨꯝꯕ ꯍꯟꯗꯛꯇ ꯄꯨꯊꯣꯛ ꯉꯝꯍꯧꯗ꯭ꯔꯦ ꯍꯥꯏꯔꯣꯅꯦ, ꯊꯥ 6 ꯐꯥꯎ ꯅꯝꯁꯤꯟ ꯊꯝ ꯌꯥꯏꯕ꯫ ꯅꯝꯁꯤꯟ ꯊꯝꯀꯥꯟꯗ ꯊꯥ 6 ꯃꯇꯨꯡꯗꯗꯤ ꯂꯣꯛ ꯁꯚꯥꯗ ꯄꯥꯁ ꯇꯧꯈ꯭ꯔ ꯄꯣꯠꯅꯤꯅ ꯔꯥꯖ꯭ꯌ ꯁꯚꯥꯁꯨ ꯃꯦꯟꯗꯦꯇꯔꯤ ꯑꯣꯏꯔꯛꯀꯅꯤ꯫ ꯁꯣꯝꯗ ꯄꯥꯁ ꯇꯧ, ꯀꯩꯅꯣꯝꯃ ꯃꯥꯒꯤ ꯗꯤꯁꯤꯖꯟ ꯑꯃ ꯂꯧꯕ, ꯂꯧ ꯀꯥꯟꯁꯤꯗ ꯉꯝꯗ꯭ꯔꯦ ꯍꯥꯏꯔꯒꯗꯤ ꯄ꯭ꯔꯁꯤꯗꯦꯟꯠꯅ ꯑꯗꯒꯤ ꯖꯣꯏꯟꯠ ꯁꯤꯇꯤꯡ ꯑꯃ ꯀꯧꯔꯒ ꯚꯣꯠ ꯇꯧꯔꯛꯀꯅꯦꯕ꯫ ꯑꯗꯨ ꯊꯥ 6 ꯁꯨꯔꯕꯅꯤꯅ ꯏꯂꯦꯛꯁꯟ ꯇꯧꯈ꯭ꯔꯅꯤ꯫ ꯏꯂꯦꯛꯁꯟ ꯇꯧꯔꯀꯥꯟꯁꯤꯗ ꯅꯝꯕꯔꯗꯣ ꯑꯃꯨꯛ ꯑꯣꯜꯂꯛꯑꯅꯤꯅ, ꯐꯒꯠꯂꯛꯄꯅꯤ ꯈꯪꯗꯦ, ꯐꯠꯇꯔꯛꯄꯅꯤ ꯈꯪꯗꯦ, ꯔꯨꯂꯤꯡ ꯄꯥꯔꯇꯤꯁꯤꯒꯤ꯫ ꯑꯗꯨꯅ ꯍꯧꯖꯤꯛ ꯀꯥꯜꯀꯨꯂꯦꯠ ꯇꯧꯔꯝꯗꯣꯏꯁꯦ ꯈꯨꯗꯛꯇ ꯍꯣꯡ ꯐꯅꯤ꯫ ꯖꯣꯏꯟꯠ ꯁꯤꯇꯤꯡ ꯇꯧꯔꯒꯁꯨ, ꯔꯥꯖ꯭ꯌ ꯁꯚꯥ ꯔꯤꯖꯦꯛ ꯇꯧꯔꯒꯁꯨ ꯑꯃꯨꯛ ꯄ꯭ꯔꯁꯤꯗꯦꯟꯠꯇ ꯖꯣꯏꯟꯠ ꯁꯤꯇꯤꯡ ꯀꯧꯍꯜꯂꯒ ꯑꯃꯨꯛ ꯖꯣꯏꯟꯠ ꯚꯣꯇꯤꯡ ꯇꯧꯍꯧꯕꯅ ꯐꯅꯤ ꯀꯥꯏꯅ ꯈꯜꯂꯝꯒꯅꯦꯕ꯫ ꯑꯗꯨꯅ ꯀꯩꯒꯨꯝꯕꯗ ꯇꯦꯕꯜ ꯇꯧꯗꯅ ꯊꯝꯈ꯭ꯔꯒꯗꯤ ꯇꯧꯗꯕꯗꯤ ꯌꯥꯔꯣꯏꯕ꯫ ꯀꯩꯅꯣ, ꯂꯣꯛ ꯁꯚꯥꯒꯤꯁꯤꯅ ꯍꯦꯟꯅ ꯄꯥꯋꯔꯐꯨꯜ ꯕꯣꯗꯤ ꯑꯣꯏꯕꯅꯤꯅ ꯂꯣꯛ ꯁꯚꯥꯗ ꯄꯥꯁ ꯇꯧꯈꯤꯕ ꯄꯣꯠ ꯑꯃ ꯔꯥꯖ꯭ꯌ ꯁꯚꯥꯅ ꯄꯨꯂꯞ ꯊꯤꯡꯗꯤ ꯌꯥꯔꯣꯏꯕ꯫ ꯊꯤꯡꯉꯀꯥꯟꯁꯤꯗꯗꯤ ꯊꯥ 6 ꯃꯇꯨꯡꯗꯗꯤ ꯑꯃꯨꯛ ꯍꯟꯅ ꯖꯣꯏꯟ ꯁꯤꯇꯤꯡ ꯂꯥꯛꯑꯅꯤ꯫ ꯇꯦꯕꯜ ꯇꯧꯅꯦꯅ ꯈꯜꯂꯦ ꯍꯧꯖꯤꯛ ꯄ꯭ꯔꯗꯤꯞꯅ ꯍꯥꯏꯕꯤꯔꯤꯕꯗꯣ꯫ ꯑꯗꯨ ꯄꯦꯟꯗꯤꯡꯗ ꯂꯩꯔꯤꯕ ꯄꯣꯠ ꯑꯗꯣ ꯄꯥꯁ ꯇꯧꯅ ꯍꯣꯠꯅꯕꯗ ꯍꯤꯟꯗꯨ ꯍꯥꯔꯠꯂꯦꯟꯗꯒꯤ ꯚꯣꯠ ꯄꯤꯌꯨ, ꯑꯩꯈꯣꯏꯗ ꯚꯣꯠ ꯄꯤꯌꯨ, ꯃꯁꯤ ꯉꯝꯅꯕ ꯍꯥꯏꯅ ꯇꯧꯕꯗ ꯑꯗꯨꯁꯨ ꯑꯦꯖꯦꯟꯗꯥ ꯑꯃ ꯑꯣꯏꯕ꯫ That is another agenda. ꯑꯅꯤꯃꯛꯇꯣ ꯑꯩꯅ ꯍꯥꯏꯗꯣ ꯉꯁꯥꯏ ꯑꯩꯒꯤ ꯃꯌꯥ ꯑꯅꯤ ꯄꯥꯟꯕ ꯊꯥꯡꯅꯦꯕ꯫ ꯃꯥꯅꯦ, ꯃꯥꯅꯦ꯫ Thank you, thank you ꯇꯥꯃꯣ꯫ ꯇꯥꯃꯣ ꯄ꯭ꯔꯗꯤꯞꯇ, ꯑꯗꯨꯒ ꯇꯥꯃꯣ ꯄ꯭ꯔꯗꯤꯞ, ꯇꯥꯃꯣ ꯁꯥꯟꯇ, ꯉꯁꯤ ꯏꯝꯄꯦꯛ ꯅ꯭ꯌꯨꯁ ꯁꯣꯗ ꯂꯥꯛꯄꯤꯕ, ꯑꯗꯨꯒ ꯉꯁꯤꯒꯤ ꯑꯦꯖꯦꯟꯗꯥ ꯃꯅꯤꯄꯨꯔꯁꯦ ꯃꯄꯨꯡ ꯐꯥꯍꯟꯕꯒꯤꯗꯃꯛꯇ ꯂꯣꯏꯁꯤꯜꯂꯛꯄꯗ ꯏꯀꯥꯏ ꯈꯨꯝꯅꯖꯔꯤꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁ ꯑꯦꯖꯦꯟꯗꯥ ꯃꯅꯤꯄꯨꯔ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫